قائل قد أضعت حياتي. بسم الله الرحمن الرحيم. الحمد لله رب العالمين، والعاقبة للمتقين، والصلاة والسلام على سيد الأنبياء والمرسلين، محمد وعلى آله وصحبه أجمعين، أما بعد. فأعوذ بالله من الشيطان الرجيم. بسم الله الرحمن الرحيم. إن الصلاة تنهى عن الفحشاء والمنكر. صدق الله العظيم. ꯃꯨꯍꯇꯔꯝ ꯗꯣꯁꯇꯣ, ꯑꯜꯂꯥꯍꯒꯤ ꯑꯆꯧꯕ ꯑꯦꯍꯁꯥꯟꯅꯤ, ꯀꯔꯝꯅꯤ꯫ ꯑꯜꯂꯥꯍ ꯇꯥꯂꯥꯅ ꯑꯩꯈꯣꯏ ꯄꯨꯝꯅꯃꯛꯄꯨ ꯃꯍꯧꯁꯥꯒꯨꯝꯅ ꯖꯨꯃꯥꯒꯤ ꯅꯃꯥꯖ ꯔꯦꯀꯥꯠ ꯑꯅꯤ ꯑꯗꯥ ꯇꯧꯅꯉꯥꯏꯒꯤꯗꯃꯛꯇ ꯄꯨꯜꯍꯟꯕꯤꯔꯦ꯫ ꯃꯁꯤꯕꯨ ꯑꯜꯂꯥꯍꯅ ꯑꯋꯥꯡꯕ ꯊꯥꯛꯇ ꯀꯕꯨꯜ ꯇꯧꯕꯤꯕ ꯑꯣꯏꯁꯅꯨ꯫ ꯂꯦꯝꯍꯧꯔꯤꯕ ꯄꯨꯟꯁꯤ ꯃꯇꯦꯛ ꯈꯔꯁꯤꯗꯁꯨ ꯑꯜꯂꯥꯍ ꯃꯄꯨ ꯃꯍꯥꯛꯅ ꯑꯩꯈꯣꯏ ꯄꯨꯝꯅꯃꯛꯄꯨ ꯅꯃꯥꯖ ꯃꯇꯝ ꯃꯉꯥ ꯖꯃꯥꯠꯀꯤ ꯁꯥꯠꯇ ꯑꯃꯁꯨꯡ ꯃꯍꯥꯛꯀꯤ ꯑꯍꯀꯥꯝ ꯑꯁꯤ ꯄꯨꯔꯥ ꯄꯨꯔꯥ ꯄꯥꯡꯊꯣꯛꯄ ꯉꯝꯕꯒꯤ ꯇꯧꯐꯤꯛ ꯄꯤꯅꯕꯤꯕ ꯑꯣꯏꯁꯅꯨ꯫ ꯃꯨꯍꯇꯔꯝ ꯗꯣꯁꯇꯣ, ꯑꯜꯂꯥꯍꯅ ꯗꯨꯅꯤꯌꯥꯁꯤꯗ ꯏꯟꯁꯥꯟ ꯃꯤꯑꯣꯏꯕꯁꯤ "وما خلقت الجن والإنس إلا ليعبدون", ꯃꯍꯥꯛꯀꯤ ꯑꯃꯜ ꯏꯕꯥꯗꯠ ꯇꯧꯅꯉꯥꯏꯒꯤꯗꯃꯛꯇꯅꯦꯕ ꯁꯦꯝꯂꯤꯕꯁꯤ꯫ ꯑꯜꯂꯥꯍꯅ ꯄꯥꯝꯂꯤꯕꯁꯤ, ꯃꯨꯍꯇꯔꯝ ꯗꯣꯁꯇꯣ, ꯃꯍꯥꯛꯀꯤ ꯑꯃꯜ ꯏꯕꯥꯗꯠ ꯇꯧꯕ, ꯑꯗꯨꯒ ꯏꯟꯁꯥꯟꯒꯤ ꯑꯇꯣꯞꯄꯗ ꯂꯩꯔꯤꯕ ꯃꯈꯂꯨꯛ ꯃꯌꯥꯝꯁꯤꯡꯁꯦ ꯏꯟꯁꯥꯟ ꯃꯤꯑꯣꯏꯕꯒꯤ ꯇꯥꯕꯦ ꯇꯧꯕ꯫ ꯖꯤꯁ ꯏꯟꯁꯥꯟꯅ ꯑꯜꯂꯥꯍꯒꯤ ꯇꯥꯕꯦ ꯇꯧꯔꯕ, ꯑꯗꯨ ꯑꯣꯏꯇꯥꯔꯒꯗꯤ ꯃꯈꯂꯨꯛ ꯂꯣꯏꯅꯃꯛꯁꯦ ꯑꯗꯨꯒꯤ ꯏꯟꯁꯥꯟꯗꯨꯒꯤ ꯇꯥꯕꯦ ꯑꯣꯏꯒꯅꯦꯕ꯫ ꯏꯟꯁꯥꯟꯗꯨꯅ ꯍꯥꯏꯕ ꯇꯧꯕ ꯑꯄꯥꯝꯕ ꯈꯨꯗꯤꯡꯃꯛ ꯃꯥꯒꯤ ꯇꯥꯕꯦ ꯑꯣꯏꯔꯗꯕꯅꯦꯕ꯫ ꯁꯤ ꯗꯨꯅꯤꯌꯥꯗ ꯂꯩꯔꯤꯉꯩꯗ ꯑꯜꯂꯥꯍꯅ ꯏꯟꯁꯥꯟ ꯃꯤꯑꯣꯏꯕꯒꯤ ꯀꯥꯟꯅꯕꯁꯨꯅꯦꯕ ꯄꯤꯔꯤꯁꯦ꯫ ꯑꯗꯨꯒ ꯑꯥꯈꯤꯔꯠꯇꯁꯨ ꯖꯤꯁ ꯕꯟꯗꯥꯅ, ꯖꯤꯁ ꯏꯟꯁꯥꯟꯅ ꯗꯨꯅꯤꯌꯥꯗ ꯂꯩꯔꯤꯉꯩꯗ ꯑꯜꯂꯥꯍꯒꯤ ꯇꯥꯕꯦꯗꯥꯔꯤꯗ ꯄꯨꯟꯁꯤ ꯂꯦꯜꯂꯕ, ꯑꯗꯨ ꯑꯣꯏꯇꯥꯔꯒꯗꯤ ꯗꯨꯅꯤꯌꯥꯗꯁꯨ ꯃꯍꯥꯛꯀꯤ ꯏꯖꯠ ꯑꯃꯁꯨꯡ ꯃꯔꯇꯕꯥꯁꯦ ꯋꯥꯡꯍꯟꯒꯅꯤ, ꯑꯗꯨꯒ ꯑꯥꯈꯤꯔꯠꯇꯁꯨ ꯃꯍꯥꯛꯀꯤ ꯏꯖꯠ ꯑꯃꯁꯨꯡ ꯃꯔꯇꯕꯥ, ꯃꯍꯥꯛꯀꯤ ꯃꯀꯥꯝ, ꯃꯍꯥꯛꯀꯤ ꯏꯀ꯭ꯔꯥꯝ ꯈ꯭ꯋꯥꯏꯗꯒꯤ ꯋꯥꯡꯍꯟꯒꯅꯤ ꯍꯥꯏꯕꯅꯦꯕ꯫ ꯑꯗꯨꯅ ꯃꯨꯍꯇꯔꯝ ꯕꯨꯖꯨꯔꯒ ꯗꯣꯁꯇꯣ, ꯑꯜꯂꯥꯍꯅ ꯖꯃꯤꯟꯗ ꯊꯥꯔꯛꯂꯤꯕ ꯑꯃꯜ ꯏꯕꯥꯗꯠ ꯃꯌꯥꯝꯁꯤꯡꯁꯤꯗ ꯈ꯭ꯋꯥꯏꯗꯒꯤ ꯐꯕ ꯑꯃꯜ, ꯈ꯭ꯋꯥꯏꯗꯒꯤ ꯐꯕ ꯏꯕꯥꯗꯠ, ꯖꯣ ꯑꯜꯂꯥꯍꯒꯤ ꯔꯁꯨꯜꯅ ꯑꯩꯈꯣꯏꯗ ꯂꯥꯛꯑꯒ ꯇꯥꯛꯑꯝꯕ, ꯚꯥꯏ, ꯑꯍꯥꯟꯕ ꯅꯝꯕꯔ 1ꯗ ꯀꯔꯝꯕꯅꯣ ꯂꯥꯛꯏꯕꯁꯤ? ꯅꯃꯥꯖꯀꯤ ꯅꯝꯕꯔꯅꯦ꯫ ꯖꯤꯁ ꯋꯛꯇ ꯑꯜꯂꯥꯍꯒꯤ ꯔꯁꯨꯜꯅ ꯗꯨꯅꯤꯌꯥꯗ ꯂꯥꯛꯑꯕ ꯃꯇꯨꯡꯗꯁꯨ, ꯑꯗꯨꯒꯨꯝꯂꯕ ꯃꯍꯥꯛꯀꯤ ꯍꯖꯔꯠ ꯑꯃꯤꯅꯥꯒꯤ ꯁꯤꯀꯝ ꯃꯨꯕꯥꯔꯛꯇꯒꯤ ꯊꯣꯛꯂꯛꯑꯕ ꯃꯇꯨꯡꯗꯁꯨ, ꯃꯨꯍꯇꯔꯝ ꯗꯣꯁꯇꯣ, ꯅꯃꯥꯖꯀꯤ ꯄꯩꯒꯥꯝꯅꯦꯕ ꯑꯜꯂꯥꯍꯒꯤ ꯔꯁꯨꯜꯅ ꯄꯨꯔꯤ ꯗꯨꯅꯤꯌꯥꯁꯤꯗ ꯄꯤꯈ꯭ꯔꯤꯕꯁꯤ꯫ ꯑꯗꯨꯒ ꯗꯨꯅꯤꯌꯥꯗꯒꯤ ꯔꯨꯈꯁꯠ ꯑꯣꯏꯔꯝꯗꯥꯏ ꯃꯇꯝꯁꯤ, ꯁꯤꯗꯁꯨ ꯑꯜꯂꯥꯍꯒꯤ ꯔꯁꯨꯜꯅ ꯍꯥꯏꯔꯤꯕꯁꯤ, "ꯖꯨꯏꯂꯠ ꯀꯨꯔꯔꯇꯨ ꯑꯩꯅꯤ ꯐꯤꯁ ꯁꯂꯥ"꯫ ꯅꯃꯥꯖ ꯃꯍꯥꯛꯀꯤ ꯃꯄꯨꯟꯁꯤꯗ ꯊꯥꯗꯣꯛꯇꯅꯉꯥꯏꯒꯤ ꯑꯜꯂꯥꯍꯒꯤ ꯔꯁꯨꯜꯅ ꯍꯔ ꯎꯝꯃꯠ ꯈꯨꯗꯤꯡꯃꯛꯇ ꯁꯤꯟꯅꯔꯕꯅꯦꯕ꯫ ꯍꯗꯤꯁ ꯑꯃꯗ ꯂꯥꯛꯏꯕꯁꯤ, ꯍꯌꯦꯡ ꯀꯌꯥꯃꯠꯀꯤ ꯅꯨꯃꯤꯠꯇ ꯖꯤꯁ ꯕꯟꯗꯦꯒꯤ ꯅꯃꯥꯖꯁꯤ ꯍꯤꯁꯥꯕ ꯀꯤꯇꯥꯕ ꯂꯧꯕ ꯃꯇꯝꯗ ꯖꯤꯁ ꯕꯟꯗꯦꯒꯤ ꯅꯃꯥꯖꯁꯤ ꯆꯨꯝꯅ ꯂꯥꯛꯈ꯭ꯔꯕ, ꯑꯗꯨ ꯑꯣꯏꯇꯥꯔꯒꯗꯤ ꯑꯜꯂꯥꯍ ꯇꯥꯂꯥꯅ ꯑꯣꯇꯣꯃꯦꯇꯤꯀꯂꯤ ꯑꯇꯣꯞꯄ ꯂꯩꯔꯤꯕ ꯑꯃꯥꯜ ꯃꯌꯥꯝꯁꯤꯡꯁꯦ ꯁꯤ ꯂꯣꯏꯅꯃꯛ ꯆꯨꯝꯍꯟꯒꯅꯤ ꯍꯥꯏꯔꯤꯃꯦꯕ꯫ ꯑꯗꯨꯒ ꯖꯤꯁ ꯕꯟꯗꯦꯒꯤ ꯀꯅꯥꯒꯨꯝꯕ ꯃꯤꯁꯛ ꯑꯃꯒꯤ ꯃꯍꯥꯛꯀꯤ ꯅꯃꯥꯖꯁꯤ ꯆꯨꯝꯗ꯭ꯔꯕ, ꯑꯗꯨ ꯑꯣꯏꯇꯥꯔꯒꯗꯤ ꯃꯍꯥꯛꯀꯤ ꯑꯃꯥꯜ ꯑꯃ ꯐꯥꯎꯕ ꯆꯨꯝꯍꯜꯂꯣꯏꯅ ꯍꯥꯏꯔꯤ꯫ ꯃꯨꯍꯇꯔꯝ ꯗꯣꯁꯇꯣ, ꯌꯥꯝꯅ ꯆꯥꯎꯕ ꯄꯣꯠꯁꯛ ꯑꯃꯅꯦꯕ ꯅꯃꯥꯖ ꯍꯥꯏꯔꯤꯕ ꯄꯣꯠꯁꯛꯁꯦ꯫ ꯑꯗꯨꯒ ꯁꯤꯒꯤ ꯅꯃꯥꯖꯁꯤꯒꯤ ꯃꯌꯥꯝꯅ ꯃꯇꯤꯛ ꯃꯒꯨꯟ ꯆꯥꯎꯋꯦ ꯍꯥꯏꯕꯁꯤ ꯁꯤꯗꯁꯨ ꯑꯩꯈꯣꯏꯅ ꯈꯪꯕ ꯌꯥꯔꯦ, ꯃꯨꯍꯇꯔꯝ ꯕꯨꯖꯨꯔꯒ ꯗꯣꯁꯇꯣ꯫ ꯄꯦꯍꯂꯤ ꯕꯥꯠ, ꯁꯤꯒꯤ ꯖꯃꯥꯅꯥꯒꯤ ꯃꯃꯥꯡꯒꯤ ꯖꯃꯥꯅꯥꯗ ꯅꯃꯥꯖ ꯃꯇꯝ ꯃꯉꯥ ꯂꯩꯔꯝꯕ ꯅꯠꯇꯦ꯫ ꯑꯗꯨꯒ ꯃꯈꯣꯏꯒꯤ ꯖꯃꯥꯅꯥꯁꯤꯗ ꯅꯃꯥꯖ ꯁꯣꯟꯒꯦꯅ ꯈꯜꯂꯒꯗꯤ ꯅꯃꯥꯖꯇ ꯀꯤꯔꯥꯠ ꯂꯩꯇꯦꯕ, ꯇꯁꯕꯤꯍ ꯈꯛꯇꯅꯦꯕ ꯂꯩꯔꯤꯕꯁꯤ꯫ ꯑꯗꯨꯒ ꯃꯈꯣꯏꯒꯤ ꯖꯃꯥꯅꯥꯗꯗꯤ ꯅꯃꯥꯖ ꯁꯣꯟꯐꯝ, ꯈꯥꯁ ꯑꯣꯏꯕ ꯑꯃꯜ ꯏꯕꯥꯗꯠ ꯇꯧꯐꯝ, ꯃꯁꯖꯤꯗ, ꯅꯃꯥꯖ ꯃꯨꯁꯜꯂꯥ ꯂꯩꯔꯤꯕ ꯃꯐꯝꯗꯣ ꯑꯗꯨ ꯈꯛꯇꯗ ꯅꯃꯥꯖ ꯑꯣꯏ, ꯑꯇꯣꯞꯄ ꯃꯐꯝ ꯑꯃ ꯐꯥꯎꯕ ꯑꯣꯏꯗꯦꯕ꯫ ꯃꯣꯏꯒꯤ ꯖꯃꯥꯅꯥꯗ ꯑꯖꯥꯟ ꯀꯔꯤꯅꯣ ꯃꯁꯛ ꯈꯪꯉꯝꯕ ꯅꯠꯇꯦꯕ꯫ ꯁꯤꯒꯤ ꯖꯃꯥꯅꯥꯁꯤꯗ ꯑꯜꯂꯥꯍꯅ ꯍꯨꯖꯨꯔꯒꯤ ꯕꯔꯀꯠꯇꯒꯤ ꯅꯃꯥꯖ ꯃꯇꯝ ꯃꯉꯥ ꯁꯤꯟꯅꯔꯦ꯫ ꯑꯗꯨꯒ ꯍꯥꯏꯔꯤꯕꯁꯤ ꯏꯟꯁꯥꯟ ꯃꯤꯑꯣꯏꯕꯒꯤ ꯗꯔꯀꯥꯔ ꯑꯣꯏꯕ ꯄꯣꯠꯁꯛ ꯈꯨꯗꯤꯡꯃꯛ ꯁꯤꯒꯤ ꯅꯃꯥꯖꯀꯤ ꯖꯔꯤꯌꯥꯗꯒꯤ ꯂꯧꯔꯣ꯫ ꯏꯟꯁꯥꯟ ꯃꯤꯑꯣꯏꯕꯗ ꯑꯋꯥꯕ ꯂꯥꯛꯄ ꯈꯨꯗꯤꯡꯃꯛ ꯑꯋꯥꯕ ꯀꯣꯛꯍꯟꯅꯉꯥꯏꯒꯤꯗꯃꯛꯇ ꯁꯤ ꯅꯃꯥꯖꯁꯤ ꯅꯈꯣꯏꯗ ꯁꯤꯟꯅꯔꯕꯅꯤ꯫ ꯅꯪꯒꯤ ꯗꯔꯀꯥꯔ ꯑꯣꯏꯕ ꯄꯣꯠꯁꯛ ꯈꯨꯗꯤꯡꯃꯛ ꯁꯤꯒꯤ ꯅꯃꯥꯖꯁꯤꯗ ꯁꯤꯟꯅꯔꯕꯅꯤ ꯍꯥꯏꯕꯁꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯩꯈꯣꯏꯗ ꯐꯣꯡꯅ ꯁꯤꯟꯅꯔꯕꯅꯦꯕ, ꯃꯨꯍꯇꯔꯝ ꯕꯨꯖꯨꯔꯒ ꯗꯣꯁꯇꯣ꯫ ꯑꯗꯨꯒ ꯌꯦꯡꯉꯣꯕ, ꯅꯃꯥꯖ ꯁꯤꯒꯤ ꯖꯃꯥꯅꯥꯁꯤꯗ ꯅꯍꯥꯛꯅ ꯃꯐꯝ, ꯑꯦꯅꯤ ꯃꯐꯝ ꯑꯃꯗ ꯆꯠꯂꯣ, ꯖꯍꯥ ꯃꯐꯝ ꯐꯝꯕ ꯃꯐꯝꯗꯨꯗ ꯅꯃꯥꯖ ꯁꯣꯟꯕ ꯃꯇꯝꯗ ꯅꯍꯥꯛꯀꯤ ꯅꯃꯥꯖ ꯃꯀꯕꯨꯜ, ꯅꯍꯥꯛꯀꯤ ꯅꯃꯥꯖꯇꯣ ꯑꯗꯥ ꯑꯣꯏꯔꯤꯕꯅꯤ, ꯀꯕꯨꯜ ꯑꯣꯏꯔꯤꯕꯅꯤ꯫ ꯃꯃꯥꯡꯒꯤ ꯖꯃꯥꯅꯥꯗ ꯁꯤꯒꯤ ꯁꯤꯁꯇꯦꯝꯁꯤ ꯂꯩꯔꯝꯕ ꯅꯠꯇꯦ, ꯃꯨꯍꯇꯔꯝ ꯕꯨꯖꯨꯔꯒꯣ ꯗꯣꯁꯇꯣ꯫ ꯑꯗꯨꯒ ꯑꯖꯥꯟ ꯁꯤꯒꯤ ꯖꯃꯥꯅꯥꯁꯤꯗ ꯃꯇꯝ ꯃꯉꯥ ꯑꯖꯥꯟ ꯂꯥꯎꯕꯒꯤ ꯚꯥꯏ ꯄꯣꯠꯁꯛ ꯑꯃ ꯑꯩꯈꯣꯏꯗ ꯐꯪꯍꯜꯂꯤꯃꯦ꯫ ꯁꯤꯒꯤ ꯄꯣꯠꯁꯛꯁꯤ ꯀꯗꯥꯏꯗꯒꯤꯅꯣꯕ ꯂꯥꯛꯏꯕꯁꯤ? ꯑꯗꯨꯒ ꯅꯃꯥꯖꯀꯤ ꯃꯇꯤꯛ ꯃꯒꯨꯟꯁꯦ ꯑꯩꯈꯣꯏꯅ ꯁꯤꯗꯁꯨ ꯈꯪꯒꯅꯦꯕ꯫ ꯑꯜꯂꯥꯍꯅ ꯖꯣ ꯚꯤ ꯑꯍꯀꯥꯝ ꯅꯥꯖꯤꯜ ꯇꯧꯅꯤꯡꯕ ꯃꯇꯝꯁꯤ, ꯃꯨꯍꯇꯔꯝ ꯗꯣꯁꯇꯣ, ꯑꯍꯀꯥꯝꯁꯤ ꯅꯥꯖꯤꯜ ꯇꯧꯅꯤꯡꯕ ꯃꯇꯝꯁꯤꯗ, ꯀꯨꯔꯥꯟ ꯅꯥꯖꯤꯜ ꯇꯧꯒꯦ ꯈꯟꯕ ꯃꯇꯝ, ꯅꯠꯇ꯭ꯔꯒꯅ ꯋꯥꯍꯤ ꯑꯃ ꯅꯥꯖꯤꯜ ꯇꯧꯒꯦ ꯈꯟꯕ ꯃꯇꯝꯗ, ꯍꯖꯔꯠ ꯖꯤꯕ꯭ꯔꯥꯏꯜꯗ ꯍꯥꯏꯔꯤꯕꯁꯤ, "ꯑꯦ ꯖꯤꯕ꯭ꯔꯥꯏꯜ, ꯆꯠꯂꯣ, ꯑꯗꯨꯒ ꯁꯤꯒꯤ ꯑꯍꯀꯥꯝꯁꯦ ꯅꯥꯖꯤꯜ ꯇꯧꯔꯝꯃꯨꯆꯧ, ꯁꯤꯒꯤ ꯑꯌꯥꯠꯁꯦ ꯅꯥꯖꯤꯜ ꯇꯧꯔꯝꯃꯨꯆꯧ, ꯁꯤꯒꯤ ꯋꯥꯍꯤꯁꯦ ꯅꯥꯖꯤꯜ ꯇꯧꯔꯝꯃꯨꯆꯧ꯫" ꯑꯜꯂꯥꯍꯒꯤ ꯔꯁꯨꯜꯒꯤ ꯃꯅꯥꯛꯇ ꯂꯥꯛꯑꯒ, "ꯑꯦ ꯑꯜꯂꯥꯍꯒꯤ ꯔꯁꯨꯜ, ꯑꯜꯂꯥꯍꯅ ꯅꯍꯥꯛꯀꯤ ꯃꯊꯛꯇ ꯖꯀꯥꯠ ꯐꯔꯖ ꯑꯣꯏꯔꯦ, ꯑꯗꯣ ꯎꯝꯃꯠꯁꯤꯡꯁꯤꯗ ꯖꯀꯥꯠ ꯐꯔꯖ ꯑꯣꯏꯕꯒꯤ ꯋꯥ ꯍꯥꯏꯕꯤꯔꯣ꯫ ꯔꯝꯖꯥꯟꯒꯤ ꯔꯣꯖꯥ ꯐꯔꯖ ꯑꯣꯏꯔꯦ, ꯑꯦ ꯑꯜꯂꯥꯍꯒꯤ ꯔꯁꯨꯜ, ꯑꯜꯂꯥꯍꯅ ꯅꯍꯥꯛꯀꯤ ꯎꯝꯃꯠꯀꯤ ꯃꯊꯛꯇ ꯔꯣꯖꯥ ꯐꯔꯖ ꯑꯣꯏꯔꯦ, ꯑꯗꯨꯅ ꯍꯥꯏꯕꯤꯔꯣ꯫" ꯍꯖ ꯐꯔꯖ ꯇꯧꯕ ꯃꯇꯝꯗ ꯍꯖꯔꯠ ꯖꯤꯕ꯭ꯔꯥꯏꯜꯅ ꯑꯁꯃꯥꯟꯗꯒꯤ ꯂꯥꯛꯑꯒ ꯑꯜꯂꯥꯍꯒꯤ ꯔꯁꯨꯜꯗ ꯍꯥꯏꯔꯤꯕꯅꯦꯕ, "ꯑꯦ ꯑꯜꯂꯥꯍꯒꯤ ꯔꯁꯨꯜ, ꯅꯍꯥꯛꯀꯤ ꯎꯝꯃꯠꯀꯤ ꯃꯊꯛꯇ ꯍꯖ ꯐꯔꯖ ꯑꯣꯏꯔꯦ, ꯑꯗꯨꯅ ꯅꯍꯥꯛꯀꯤ ꯎꯝꯃꯠꯁꯤꯡꯁꯤꯗ ꯍꯥꯏꯕꯤꯔꯣꯅ꯫" ꯑꯗꯨꯒ ꯖꯤꯁ ꯋꯛꯇ ꯅꯃꯥꯖꯀꯤ ꯃꯇꯝꯁꯤ ꯌꯧꯔꯛꯄ ꯃꯇꯝ, ꯅꯃꯥꯖꯀꯤ ꯑꯍꯀꯥꯝꯁꯦ ꯊꯥꯊꯔꯛꯀꯦ, ꯅꯥꯖꯤꯜ ꯇꯧꯔꯛꯀꯦ ꯍꯥꯏꯔꯛꯄꯒꯤ ꯃꯇꯝꯁꯤꯗꯅꯦ, ꯍꯖꯔꯠ ꯖꯤꯕ꯭ꯔꯥꯏꯜꯗ ꯑꯜꯂꯥꯍꯅ ꯍꯥꯏꯔꯤꯕꯁꯤ, "ꯑꯦ ꯖꯤꯕ꯭ꯔꯥꯏꯜ, ꯁꯤꯒꯤ ꯅꯃꯥꯖꯀꯤ ꯇꯣꯐꯥꯁꯤꯗꯤ ꯑꯗꯨꯛꯀꯤ ꯃꯇꯤꯛ ꯃꯇꯤꯛ ꯃꯒꯨꯟ ꯌꯥꯝꯅ ꯋꯥꯡꯕ ꯄꯣꯠꯁꯛꯅꯤ, ꯑꯗꯨꯅ ꯁꯤꯒꯤ ꯄꯣꯠꯁꯛꯁꯦ ꯅꯪꯒꯤ ꯅꯈꯨꯠꯇ ꯑꯩ ꯄꯤꯔꯒ ꯅꯕꯤꯒꯤ ꯃꯅꯥꯛꯇ ꯆꯠꯍꯜꯂꯣꯏ, ꯁꯤꯒꯤ ꯄꯣꯠꯁꯛꯁꯦ ꯄꯤꯔꯒ ꯖꯃꯤꯟꯗ ꯊꯥꯍꯜꯂꯣꯏ꯫ ꯑꯗꯨꯅ ꯑꯦ ꯖꯤꯕ꯭ꯔꯥꯏꯜ, ꯅꯍꯥꯛ ꯆꯠꯂꯣ ꯖꯃꯤꯟꯗ, ꯑꯗꯨꯒ ꯑꯜꯂꯥꯍꯒꯤ ꯔꯁꯨꯜꯗ ꯍꯥꯏꯔꯝꯃꯣ, ꯑꯦ ꯑꯜꯂꯥꯍꯒꯤ ꯔꯁꯨꯜ, ꯅꯃꯥꯖ ꯍꯥꯏꯔꯤꯕ ꯄꯣꯠꯁꯛ ꯑꯜꯂꯥꯍꯅ ꯈ꯭ꯋꯥꯏꯗꯒꯤ ꯃꯇꯤꯛ ꯃꯒꯨꯟ ꯂꯩꯕ, ꯈ꯭ꯋꯥꯏꯗꯒꯤ ꯐꯕ ꯄꯣꯠꯁꯛ ꯑꯃ ꯅꯍꯥꯛꯉꯣꯟꯗ ꯁꯤꯟꯅꯗꯧꯔꯦ꯫ ꯑꯗꯨꯅ ꯅꯍꯥꯛꯁꯦ ꯖꯃꯤꯟꯗ ꯂꯩꯔꯒ ꯄꯤꯕꯁꯤ ꯐꯥꯎꯕ ꯃꯨꯅꯥꯁꯤꯕ ꯑꯣꯏꯗ꯭ꯔꯦ꯫ ꯑꯗꯨꯅ ꯑꯦ ꯑꯜꯂꯥꯍꯒꯤ ꯔꯁꯨꯜ, ꯆꯠꯂꯣ ꯅꯍꯥꯛ, ꯑꯗꯨꯒ ꯃꯦꯔꯥꯖꯀꯤ ꯁꯐꯔꯗꯨ ꯇꯦ ꯇꯧꯔꯣ, ꯑꯗꯨꯒ ꯍꯨꯕꯍꯨ ꯑꯜꯂꯥꯍꯒ ꯐꯝꯃꯤꯟꯅꯔꯕ ꯃꯇꯨꯡꯗꯨꯗ ꯁꯤꯒꯤ ꯇꯣꯐꯥꯁꯤꯅꯦꯕ ꯁꯤꯟꯅꯔꯛꯏꯕꯁꯤ ꯑꯜꯂꯥꯍꯅ, ꯃꯨꯍꯇꯔꯝ ꯕꯨꯖꯨꯔꯒꯣ ꯗꯣꯁꯇꯣ꯫ ꯍꯔ ꯑꯍꯀꯥꯝ ꯖꯃꯤꯟꯗꯅꯦꯕ ꯑꯜꯂꯥꯍꯅ ꯊꯥꯔꯛꯂꯤꯕꯁꯤ꯫ ꯅꯃꯥꯖꯀꯤ ꯃꯇꯝꯁꯤ ꯍꯦꯛ ꯌꯧꯔꯛꯄ ꯃꯇꯝꯗ ꯑꯜꯂꯥꯍꯒꯤ ꯔꯁꯨꯜꯁꯦ ꯀꯧꯈꯠꯂꯒ ꯍꯨꯕꯍꯨ, ꯔꯨꯕꯔꯨ, ꯐꯦꯁ ꯇꯨ ꯐꯦꯁ ꯐꯝꯃꯤꯟꯅꯔꯕ ꯃꯇꯨꯡꯗ ꯁꯤꯒꯤ ꯇꯣꯐꯥꯁꯤ ꯁꯤꯟꯅꯔꯛꯄꯅꯦꯕ, ꯃꯨꯍꯇꯔꯝ ꯕꯨꯖꯨꯔꯒ ꯗꯣꯁꯇꯣ꯫ ꯑꯗꯨꯒ ꯍꯥꯏꯔꯛꯄꯅꯦꯕ, "ꯑꯦ ꯅꯕꯤꯖꯤ, ꯁꯤ ꯇꯣꯐꯥꯁꯤ ꯄꯨꯔꯒ ꯆꯠꯂꯣ, ꯑꯗꯨꯒ ꯅꯍꯥꯛꯀꯤ ꯎꯝꯃꯠꯇ ꯁꯤꯟꯅꯔꯣ, ꯑꯗꯨꯒ ꯅꯍꯥꯛꯀꯤ ꯎꯝꯃꯠꯀꯤ ꯗꯔꯀꯥꯔ ꯑꯣꯏꯕ ꯄꯣꯠꯁꯛ ꯈꯨꯗꯤꯡꯃꯛ ꯑꯁꯦ ꯁꯤꯒꯤ ꯅꯃꯥꯖꯀꯤ ꯖꯔꯤꯌꯥꯗꯒꯤ ꯂꯣꯏꯅꯃꯛ ꯍꯜ ꯇꯧꯍꯜꯂꯨ ꯆꯧꯅ" ꯊꯥꯔꯛꯈꯤꯕ ꯅꯃꯥꯖꯅꯦꯕ, ꯃꯨꯍꯇꯔꯝ ꯕꯨꯖꯨꯔꯒ ꯗꯣꯁꯇꯣ꯫ ꯀꯔꯥꯏ ꯆꯠꯈ꯭ꯔꯃꯣ? ꯁꯤꯇ ꯅꯠꯇꯅ, ꯃꯨꯍꯇꯔꯝ ꯕꯨꯖꯨꯔꯒ ꯗꯣꯁꯇꯣ, ꯅꯃꯥꯖꯀꯤ ꯑꯍꯀꯥꯝꯒꯤ ꯃꯇꯥꯡꯁꯦ ꯉꯥꯏꯍꯥꯛꯇꯪ ꯈꯟꯊꯁꯦꯕ꯫ ꯗꯨꯅꯤꯌꯥꯗ ꯂꯩꯔꯤꯕ ꯑꯍꯀꯥꯝ ꯃꯌꯥꯝꯁꯤꯡꯁꯦ, ꯁꯤ ꯌꯦꯡꯉꯣꯕ, ꯅꯃꯥꯖꯀꯤ ꯃꯇꯤꯛ ꯃꯒꯨꯟꯁꯦ ꯀꯌꯥꯝ ꯆꯥꯎꯕꯅꯣ ꯍꯥꯏꯕꯗꯨ꯫ ꯗꯨꯅꯤꯌꯥꯗ ꯂꯩꯔꯤꯕ ꯑꯍꯀꯥꯝ ꯊꯥꯔꯛꯏꯕ ꯑꯆꯧ ꯑꯆꯧꯕ ꯑꯍꯀꯥꯝꯅꯦꯅ ꯍꯥꯏꯔꯤꯕ, ꯖꯤꯍꯥꯗ ꯆꯠꯄꯒꯤ ꯃꯇꯥꯡꯗ, ꯍꯖ ꯆꯠꯄꯒꯤ ꯃꯇꯥꯡꯗ, ꯚꯥꯏ, ꯔꯣꯖꯥ ꯍꯦꯟꯕꯒꯤ ꯃꯇꯥꯡ, ꯑꯆꯧ ꯑꯆꯧꯕꯁꯤꯡꯁꯦ, ꯁꯤꯒꯤ ꯃꯇꯥꯡꯗ, ꯚꯥꯏ, ꯑꯜꯂꯥꯍꯒꯤ ꯃꯥꯏꯀꯩꯗꯒꯤ ꯇꯦ ꯇꯧꯔꯒ ꯊꯝꯕ ꯍꯥꯏꯕꯗꯤ, ꯚꯥꯏ, ꯍꯖ ꯃꯇꯝ ꯑꯣꯏꯔꯛꯀꯗꯧꯔꯦ, ꯑꯗꯨꯅ ꯑꯦꯂꯥꯟ ꯇꯧꯍꯜꯂꯣ, ꯃꯥꯏꯛ ꯄꯥꯏꯔꯒ ꯑꯦꯂꯥꯟ ꯇꯧꯍꯜꯂꯣ, ꯃꯐꯝ ꯃꯐꯝ ꯈꯨꯗꯤꯡꯃꯛꯇ ꯆꯠꯂꯒ ꯍꯥꯏꯔꯨꯆꯧ ꯍꯥꯏꯕꯒꯤ ꯑꯦꯂꯥꯟꯒꯤ ꯑꯜꯂꯥꯍꯒꯤ ꯃꯥꯏꯀꯩꯗꯒꯤ ꯀꯣꯏ ꯏꯖꯥꯖꯠ ꯑꯃ ꯐꯥꯎꯕ ꯂꯩꯇꯦꯕ꯫ ꯔꯣꯖꯥꯒꯤ ꯃꯇꯝꯗꯁꯨ ꯑꯇꯣꯞꯄ ꯑꯍꯀꯥꯝ ꯑꯃ ꯐꯥꯎꯒꯤ ꯂꯩꯕ ꯅꯠꯇꯦꯕ꯫ ꯑꯗꯨꯕꯨ ꯌꯦꯡꯉꯣꯕ, ꯑꯜꯂꯥꯍꯅ ꯅꯃꯥꯖꯁꯤꯒꯤ ꯃꯇꯤꯛ ꯃꯒꯨꯟꯁꯤ ꯈꯪꯅꯉꯥꯏꯒꯤꯗꯃꯛꯇ ꯍꯥꯏꯔꯤꯕꯁꯦ, "ꯑꯦ ꯖꯤꯕ꯭ꯔꯥꯏꯜ, ꯁꯤꯒꯤ ꯅꯃꯥꯖꯁꯦ ꯃꯇꯝ ꯌꯧꯔꯛꯄ ꯀꯥꯟꯗ ꯅꯃꯥꯖ ꯁꯣꯟꯕꯗꯨ ꯑꯗꯨ ꯈꯛꯇꯅ ꯀꯥꯐꯤ ꯅꯠꯇꯦ, ꯕꯜꯀꯦ ꯑꯩꯒꯤ ꯃꯥꯏꯀꯩꯗꯒꯤ ꯑꯗꯨꯒꯨꯝꯂꯕ ꯃꯣꯖꯤꯟ ꯑꯃ ꯇꯦ ꯇꯧꯔꯒ ꯊꯝꯃꯨ, ꯑꯗꯨꯒ ꯕꯥꯀꯥꯏꯗ ꯅꯃꯥꯖ ꯃꯇꯝꯁꯦ ꯍꯦꯛ ꯌꯧꯔꯛꯄ ꯃꯇꯝꯗ ꯑꯖꯥꯟ ꯂꯥꯎꯕ ꯐꯔꯁ ꯑꯣꯏꯍꯜꯂꯣ, ꯋꯥꯖꯤꯕ ꯑꯣꯏꯍꯜꯂꯣ, ꯖꯔꯨꯔꯤ ꯑꯣꯏꯍꯜꯂꯣ, ꯑꯗꯨꯒ ꯅꯃꯥꯖ ꯃꯇꯝ ꯃꯉꯥ ꯈꯨꯗꯤꯡꯒꯤ ꯃꯈꯣꯏꯗ ꯈꯪꯍꯜꯂꯣ, ꯑꯦꯂꯥꯟ ꯇꯧꯍꯜꯂꯣ꯫ ꯀꯔꯤ ꯅꯃꯥꯖ ꯍꯥꯏꯔꯤꯕ ꯄꯣꯠꯁꯛꯁꯦ ꯃꯇꯤꯛ ꯃꯒꯨꯟ ꯂꯩ ꯍꯥꯏꯕꯁꯦ, ꯁꯤꯒꯤꯁꯤ ꯂꯣꯏꯅꯃꯛꯇ ꯈꯪꯍꯜꯂꯣꯅ" ꯍꯥꯏꯔꯒ, ꯚꯥꯏ, ꯍꯌꯥ ꯑꯂ ꯁꯂꯥ, ꯍꯌꯥ ꯑꯂꯜ ꯐꯂꯥꯅꯦꯕ ꯍꯥꯏꯍꯜꯂꯤꯁꯦ, ꯃꯨꯍꯇꯔꯝ ꯕꯨꯖꯨꯔꯒ ꯗꯣꯁꯇꯣ꯫ ꯍꯌꯥ ꯑꯂꯜ ꯐꯂꯥ ꯑꯃꯁꯨꯡ ꯍꯌꯥ ꯑꯂ ꯁꯂꯥꯁꯤ ꯍꯥꯏꯗ꯭ꯔꯤꯉꯩ ꯃꯃꯥꯡꯗ ꯑꯃꯨꯛꯀ ꯄꯣꯠꯁꯛ ꯑꯃꯁꯨ ꯍꯥꯏꯍꯜꯂꯤꯃꯦꯕ, "ꯑꯜꯂꯥꯍꯨ ꯑꯛꯕꯔ, ꯑꯜꯂꯥꯍꯗꯒꯤ ꯍꯦꯟꯅ ꯆꯥꯎꯕ ꯄꯣꯠꯁꯛ ꯑꯃ ꯐꯥꯎꯕ ꯂꯩꯇꯦ, ꯑꯜꯂꯥꯍ ꯈ꯭ꯋꯥꯏꯗꯒꯤ ꯍꯦꯟꯅ ꯆꯥꯎꯋꯦ꯫ ꯑꯁꯍꯗꯨ ꯑꯜꯂꯥ ꯏꯂꯥꯍ ꯏꯜꯂꯜꯂꯥꯍ, ꯒꯋꯥꯍꯤ ꯄꯤꯔꯤꯃꯦꯕ, ꯑꯜꯂꯥꯍ ꯑꯃꯈꯛꯇꯅꯤ, ꯂꯥꯠꯄ ꯌꯥꯕ ꯃꯄꯨ ꯀꯅꯥ ꯑꯃ ꯐꯥꯎꯕ ꯂꯩꯇꯦ" ꯍꯥꯏꯕꯁꯤ ꯍꯥꯏꯍꯜꯂꯕ ꯃꯇꯨꯡꯗꯨꯗ, ꯍꯌꯥ ꯑꯂ ꯁꯂꯥ, ꯅꯃꯥꯖꯀꯤ ꯃꯥꯏꯀꯩꯗꯒꯤ ꯂꯥꯛꯑꯣ, ꯍꯌꯥ ꯑꯂꯜ ꯐꯂꯥ, ꯀꯥꯃꯌꯥꯕꯤꯒꯤ ꯃꯥꯏꯀꯩꯗ, ꯑꯗꯨꯒꯨꯝꯂꯕ ꯃꯥꯏ ꯄꯥꯛꯀꯗꯕ ꯃꯐꯝꯗꯣ ꯑꯗꯨꯒꯤ ꯃꯥꯏꯀꯩꯗ ꯆꯪꯁꯤꯜꯂꯣ ꯍꯥꯏꯕꯁꯦ ꯃꯇꯝ ꯃꯉꯥꯁꯦ ꯂꯦꯞꯇꯕꯤ ꯑꯖꯥꯟ ꯂꯥꯎꯍꯜꯂꯤꯃꯦꯕ, ꯃꯨꯍꯇꯔꯝꯁꯨ ꯑꯦꯂꯥꯟ ꯇꯧꯍꯜꯂꯤꯃꯦꯕ ꯕꯥꯀꯥꯏꯗ꯫ ꯁꯤ ꯑꯇꯣꯞꯄ ꯑꯍꯀꯥꯝꯗ ꯑꯜꯂꯥꯍꯅ ꯇꯧꯍꯟꯗꯦꯕ꯫ ꯀꯔꯝꯕ ꯃꯨꯐꯇꯤ, ꯀꯔꯝꯕ ꯕꯨꯖꯨꯔꯒꯅ ꯉꯁꯤ ꯐꯥꯎꯕꯗ, "ꯚꯥꯏ, ꯑꯖꯥꯟ ꯂꯧꯔꯛꯏꯁꯤ ꯃꯇꯝ 5 ꯐꯥꯔꯦ, ꯑꯩꯈꯣꯏꯅ ꯕꯥꯞ ꯗꯥꯗꯥꯒꯤ ꯃꯇꯝꯗꯒꯤꯁꯨ ꯁꯤꯒꯤ ꯑꯖꯥꯟꯁꯦ ꯑꯗꯨꯝ ꯇꯥꯔꯒ ꯂꯥꯛꯑꯕꯅꯤ, ꯑꯩꯒꯤ ꯄꯨꯟꯁꯤꯗꯁꯨ ꯁꯤꯒꯤ ꯑꯖꯥꯟꯁꯦ ꯑꯗꯨꯝ ꯇꯥꯔ ꯂꯥꯛꯑꯕꯅꯤ, ꯑꯩꯈꯣꯏ ꯈꯪꯉꯦ, ꯑꯗꯨꯅ ꯅꯃꯥꯖ ꯃꯇꯝ 5 ꯌꯧꯔꯛꯄ ꯃꯇꯝꯗ ꯑꯩꯈꯣꯏ ꯏꯁꯥꯅ ꯑꯂꯥꯔꯝ ꯊꯝꯖꯔꯒꯦ, ꯂꯥꯛꯆꯔꯒꯦ, ꯃꯣꯖꯤꯟ ꯅꯪ ꯑꯖꯥꯟ ꯂꯥꯎꯕ ꯇꯣꯛꯑꯣ" ꯀꯥꯏꯅ ꯍꯥꯏꯔꯛꯈꯤꯕ ꯑꯃꯁꯨꯡ ꯑꯖꯥꯟ ꯂꯥꯎꯗ꯭ꯔꯁꯨ ꯌꯥꯔꯦ, ꯂꯣꯏ ꯈꯪꯅꯔꯕꯁꯤꯅꯦꯅ ꯐꯠꯋꯥ ꯄꯤꯈꯤꯕ ꯀꯔꯝꯕ ꯃꯇꯝꯗ ꯌꯥꯎꯏ? ꯁꯤ ꯃꯇꯤꯛ ꯃꯒꯨꯟ ꯂꯩꯕꯩꯅꯤ, ꯃꯣꯍꯇꯔꯝ ꯕꯨꯖꯨꯔꯒ ꯗꯣꯁꯇꯣ꯫ ꯅꯃꯥꯖ ꯃꯇꯝꯒꯤ ꯃꯇꯤꯛ ꯃꯒꯨꯟ ꯂꯩꯕꯒꯤꯅꯦꯕ꯫ ꯁꯤ ꯑꯩꯈꯣꯏꯒꯤꯗꯤ ꯑꯖꯥꯟꯒꯤ ꯈꯣꯟꯖꯦꯜꯁꯤ ꯇꯥꯕ ꯃꯇꯝꯗ ꯇꯥꯃꯟꯗꯅ ꯁꯨꯟ ꯑꯣꯏꯈ꯭ꯔꯦꯕ ꯑꯩꯒꯤ ꯅꯥꯀꯣꯡꯁꯦ꯫ ꯑꯖꯥꯟ ꯂꯥꯎꯔꯤ ꯍꯥꯏꯕ ꯃꯁꯛ ꯈꯪꯗ꯭ꯔꯦꯕ, ꯃꯣꯍꯇꯔꯝ ꯕꯨꯖꯨꯔꯒ ꯗꯣꯁꯇꯣ꯫ ꯑꯜꯂꯥꯍꯅ ꯁꯤꯒꯤ ꯑꯍꯃꯤꯌꯠ ꯊꯥꯔꯛꯂꯤꯕꯁꯦ, ꯑꯩꯒꯤ ꯏꯃꯥꯟ, ꯅꯍꯥꯛꯉꯣꯟꯗ ꯏꯃꯥꯟ ꯌꯥꯎꯔꯦ, ꯀꯂꯤꯃꯥ ꯁꯣꯜꯂꯦ꯫ ꯑꯗꯨ ꯑꯣꯏꯇꯥꯔꯒ ꯁꯤꯒꯤ ꯏꯃꯥꯟꯁꯦ ꯃꯄꯨꯡ ꯐꯥꯅꯉꯥꯏꯒꯤꯗꯃꯛꯇ, ꯁꯤꯒꯤ ꯏꯃꯥꯟꯁꯦ ꯇꯛꯋꯤꯌꯠ ꯑꯣꯏꯔꯛꯅꯉꯥꯏꯒꯤꯗꯃꯛꯇ, ꯃꯣꯍꯇꯔꯝ ꯕꯨꯖꯨꯔꯒ ꯗꯣꯁꯇꯣ, ꯑꯜꯂꯥꯍꯅ ꯍꯥꯏꯔꯤꯃꯦꯕ, "ꯚꯥꯏ, ꯅꯃꯥꯖ ꯁꯣꯜꯂꯣ꯫ ꯅꯪꯅ ꯅꯃꯥꯖ ꯁꯣꯟꯕ ꯆꯪꯉꯛꯄ ꯃꯇꯝꯗ ꯑꯜꯂꯥꯍꯒ ꯋꯥꯔꯤ ꯁꯥꯟꯅꯕꯒ ꯆꯞ ꯃꯥꯟꯅꯔꯦ" ꯍꯥꯏꯔꯤꯃꯦꯕ꯫ ꯑꯗꯨꯒ ꯌꯦꯡꯉꯣ, ꯑꯜꯂꯥꯍꯒꯤ ꯅꯖꯗꯤꯛꯇ ꯑꯖꯥꯟ ꯂꯥꯎꯕ ꯍꯥꯏꯕꯁꯤ ꯖꯃꯥꯅꯥ, ꯃꯃꯥꯡꯒꯤ ꯖꯃꯥꯅꯥꯗ ꯂꯩꯕ ꯅꯠꯇꯦ, ꯁꯤꯒꯤ ꯖꯃꯥꯅꯥꯁꯤꯗ ꯑꯜꯂꯥꯍꯅ ꯄꯤꯔꯤꯃꯦ꯫ ꯑꯗꯨꯒ ꯑꯜꯂꯥꯍꯒꯤ ꯅꯖꯗꯤꯛꯇ ꯃꯣꯖꯤꯟꯒꯤ ꯑꯖꯥꯟ ꯂꯥꯎꯔꯤꯕ ꯃꯤꯁꯛꯁꯤꯡꯁꯤ ꯁꯤꯒꯤ ꯌꯥꯝꯅ ꯃꯇꯤꯛ ꯃꯒꯨꯟ ꯂꯩ꯫ ꯍꯌꯦꯡ ꯀꯌꯥꯃꯠꯀꯤ ꯅꯨꯃꯤꯠꯇ ꯈ꯭ꯋꯥꯏꯗꯒꯤ ꯋꯥꯡꯒꯗꯕ ꯃꯤꯁꯛ ꯃꯣꯖꯤꯟꯁꯤꯡꯁꯤꯅꯦ ꯍꯥꯏꯔꯤꯃꯦ꯫ ꯈ꯭ꯋꯥꯏꯗꯒꯤ ꯋꯥꯡꯒꯗꯕ ꯃꯤꯁꯛ ꯃꯣꯖꯤꯟꯁꯤꯡꯁꯤꯅꯦ꯫ ꯍꯖꯔꯠ ꯕꯤꯂꯥꯜꯒꯤ ꯃꯇꯥꯡꯗ ꯂꯥꯛꯏꯃꯦꯕ, ꯑꯜꯂꯥꯍꯒꯤ ꯔꯁꯨꯜꯒ ꯖꯟꯅꯠ ꯆꯪꯃꯤꯟꯅꯕꯗ ꯖꯟꯅꯠ ꯑꯜꯂꯥꯍꯒꯤ ꯔꯁꯨꯜꯒꯤ ꯁꯋꯥꯔꯤꯒꯤ ꯂꯒꯥꯝ ꯄꯥꯏꯒꯗꯧꯔꯤꯁꯦ ꯍꯖꯔꯠ ꯕꯤꯂꯥꯜ ꯃꯍꯥꯛꯀꯅꯦꯕ ꯄꯨꯂꯞꯅ ꯆꯠꯀꯗꯧꯔꯤꯕꯁꯤ꯫ ꯁꯤꯒꯤꯁꯨ ꯑꯉꯛꯄ ꯃꯟꯖꯔꯅꯦꯕ꯫ ꯁꯤ ꯀꯔꯤ? ꯑꯖꯥꯟꯒꯤ ꯕꯗꯣꯂꯠꯇꯒꯤ ꯁꯤꯒꯤ ꯅꯤꯌꯥꯃꯠꯁꯤ ꯐꯪꯉꯤꯃꯦꯕ꯫ ꯑꯩꯈꯣꯏꯒꯤ ꯅꯖꯗꯤꯛꯇ ꯈ꯭ꯋꯥꯏꯗꯒꯤ ꯍꯟꯊꯕ ꯃꯣꯖꯤꯟ ꯁꯥꯕꯅꯦꯕ꯫ ꯑꯩꯈꯣꯏꯒꯤ ꯅꯖꯗꯤꯛꯇ ꯅꯪꯅ ꯍꯟꯊꯅ ꯈꯟꯒꯦꯔꯥ ꯈꯜꯂꯣꯏꯔꯥ, ꯚꯥꯏ, ꯑꯜꯂꯥꯍꯒꯤ ꯅꯖꯗꯤꯛꯇ ꯈ꯭ꯋꯥꯏꯗꯒꯤ ꯋꯥꯡꯕ ꯃꯤꯁꯛꯅꯤ ꯃꯣꯖꯤꯟ ꯍꯥꯏꯔꯤꯕ ꯄꯣꯠꯁꯛꯁꯦ꯫ ꯑꯗꯨꯅ ꯑꯩꯈꯣꯏꯅ ꯑꯖꯥꯟ ꯂꯥꯎꯕꯒꯤꯗꯃꯛꯇ ꯍꯥꯏꯅꯔꯛꯄ ꯃꯇꯝꯗ ꯐꯥꯎꯕ, ꯚꯥꯏ, ꯑꯩꯈꯣꯏꯁꯤ ꯑꯗꯨꯒꯤ ꯊꯕꯛꯇꯨꯗꯤ, ꯚꯥꯏ, ꯀꯩꯁꯨ ꯂꯩꯇꯕ ꯑꯗꯨꯒꯨꯝꯂꯕ ꯃꯤꯁꯛꯇꯨꯒꯤ ꯂꯥꯎꯒꯗꯕꯅꯤ, ꯑꯩꯈꯣꯏ ꯑꯗꯨꯒꯨꯝꯕ ꯊꯕꯛꯇꯨ ꯅꯠꯇꯦꯒ꯫ ꯚꯥꯏ, ꯇꯣꯕꯥ, ꯑꯁꯇꯒꯐꯤꯔꯨꯜꯂꯥꯍ, ꯑꯜꯂꯥꯍꯅ ꯃꯥꯐ ꯇꯧꯕꯤꯕ ꯑꯣꯏꯁꯅꯨ, ꯃꯣꯍꯇꯔꯝ ꯕꯨꯖꯨꯔꯒ ꯗꯣꯁꯇꯣ꯫ ꯌꯥꯝꯅ ꯃꯇꯤꯛ ꯃꯒꯨꯟ ꯂꯩꯅ ꯁꯤ ꯊꯥꯔꯛꯈ꯭ꯔꯕꯅꯦ ꯑꯜꯂꯥꯍꯅ ꯁꯤꯒꯤ ꯑꯍꯀꯥꯝꯁꯤ꯫ ꯀꯔꯤꯒꯨꯝꯕ ꯁꯤꯒꯤ ꯄꯣꯠꯁꯛ, ꯁꯤꯒꯤ ꯅꯃꯥꯖꯁꯤ, ꯁꯤ ꯐꯥꯎꯕ ꯑꯩꯈꯣꯏꯅ ꯌꯥꯎꯗ꯭ꯔꯒꯗꯤ ꯀꯔꯤꯅꯣꯕ ꯍꯌꯦꯡ ꯀꯌꯥꯃꯠꯀꯤ ꯅꯨꯃꯤꯠꯇ ꯍꯥꯏꯔꯤꯗꯅ, ꯀꯔꯤꯒꯨꯝꯕ ꯅꯃꯥꯖꯁꯤꯅ ꯆꯨꯝꯂꯒꯗꯤ ꯅꯪꯒꯤ ꯑꯃꯥꯜ ꯂꯣꯏꯅꯃꯛ ꯆꯨꯝꯒꯅꯤ, ꯅꯃꯥꯖꯁꯤꯅ ꯆꯨꯝꯗ꯭ꯔꯒꯗꯤ ꯅꯪꯒꯤ ꯑꯃꯥꯜ ꯑꯃ ꯐꯥꯎꯕ ꯆꯨꯝꯃꯣꯏꯅ꯫ ꯑꯗꯨꯅ ꯑꯩꯈꯣꯏ ꯅꯃꯥꯖ ꯁꯣꯟꯕ ꯗꯔꯀꯥꯔ ꯑꯣꯏꯌꯦꯕ꯫ ꯅꯃꯥꯖ ꯁꯣꯟꯒꯦꯅ ꯂꯥꯛꯀꯦꯅ ꯈꯜꯂꯒꯗꯤ ꯚꯥꯏ, ꯑꯍꯥꯟꯕ ꯁꯞꯇ ꯂꯦꯞꯅꯉꯥꯏꯒꯤ ꯈꯜꯂꯒ ꯂꯥꯛꯄꯤꯌꯣꯕ꯫ ꯑꯗꯨꯅ ꯑꯜꯂꯥꯍꯒꯤ ꯔꯁꯨꯜ ꯍꯥꯏꯔꯤꯕꯁꯤ ꯈ꯭ꯋꯥꯏꯗꯒꯤ ꯐꯕ ꯁꯞ ꯑꯍꯥꯟꯕ ꯁꯞ, ꯈ꯭ꯋꯥꯏꯗꯒꯤ ꯐꯠꯇꯕ ꯁꯞ ꯃꯅꯤꯡꯒꯤ ꯁꯞ꯫ ꯐꯠꯇꯕ ꯁꯞ ꯍꯥꯏꯕꯗꯤ ꯚꯥꯏ ꯂꯦꯞꯄꯤꯕ ꯁꯞ ꯃꯌꯥꯝꯁꯤꯡꯗꯨꯗ ꯍꯟꯊꯕ ꯁꯞ ꯍꯥꯏꯕꯅꯦꯕ꯫ ꯑꯗꯨ ꯂꯥꯁꯇ ꯂꯥꯛꯄꯤꯔꯤꯕ ꯁꯂꯥꯝ ꯐꯦꯔꯩꯕꯒꯤ ꯃꯅꯥꯛꯇ ꯆꯪꯁꯜꯂꯛꯑꯒ ꯁꯂꯥꯝ ꯐꯦꯔꯩꯕ ꯌꯥꯎꯃꯤꯟꯅꯅꯉꯥꯏꯒꯤꯅꯦꯅ ꯂꯥꯛꯏꯕ ꯀꯥꯡꯕꯨꯁꯤꯡꯗꯨꯁꯨ ꯒꯅꯤꯃꯠꯅꯤ ꯚꯥꯏ꯫ ꯂꯥꯛꯄꯨꯗꯤ ꯂꯥꯛꯏ, ꯂꯥꯛꯇꯕ ꯃꯤꯁꯤꯡꯗꯨ ꯑꯗꯨꯗꯒꯤ ꯃꯈꯣꯏꯅꯕꯨꯗꯤ ꯍꯦꯟꯅ ꯐꯔꯤꯃꯦꯕ꯫ ꯑꯗꯨꯅ ꯅꯃꯥꯖꯀꯤ ꯑꯍꯃꯤꯌꯠꯇ ꯌꯥꯝꯅ ꯃꯇꯤꯛ ꯃꯒꯨꯟ ꯂꯩ, ꯃꯇꯝꯁꯨ ꯂꯩꯇꯦ꯫ ꯅꯃꯥꯖꯁꯤ ꯆꯨꯝꯅꯉꯥꯏꯒꯤꯗꯃꯛꯇ, ꯆꯨꯝꯅ ꯁꯣꯟꯅꯉꯥꯏꯒꯤꯗꯃꯛꯇ ꯀꯅꯥꯒꯨꯝꯕ ꯃꯤꯁꯛ ꯑꯃ ꯅꯃꯥꯖꯁꯤ ꯆꯨꯝꯅ ꯁꯣꯟꯗ꯭ꯔꯕ, ꯈꯜꯂꯣ, ꯑꯩꯈꯣꯏꯅ ꯁꯣꯜꯂꯤꯕ ꯅꯃꯥꯖ ꯈꯨꯁꯣꯟꯁꯤ ꯀꯔꯤꯅꯣꯅ꯫ ꯅꯃꯥꯖꯇꯨꯅ ꯕꯗꯗꯨꯋꯥ ꯄꯤꯌꯦ, ꯕꯗꯗꯨꯋꯥ ꯄꯤꯕꯒꯤ ꯃꯍꯨꯠꯇ, "ꯑꯦ ꯑꯜꯂꯥꯍ, ꯑꯩꯕꯨ ꯕꯔꯕꯥꯗ ꯇꯧꯔꯤꯕ ꯁꯨꯃꯥꯏꯅ ꯃꯥꯕꯨꯁꯨ ꯕꯔꯕꯥꯗ ꯇꯧꯅ" ꯇꯥꯖꯜꯂꯒ ꯃꯥꯒꯤ ꯃꯃꯥꯏꯁꯤꯗ ꯂꯪꯁꯜꯂꯝꯃꯒ ꯆꯠꯈꯤꯑꯕ ꯐꯔꯤꯁꯇꯥꯁꯦ꯫ ꯆꯨꯝꯅ ꯁꯣꯟꯕ ꯗꯔꯀꯥꯔ ꯑꯣꯏꯌꯦꯕ꯫ ꯑꯗꯨꯅ ꯑꯩꯉꯣꯟꯗ ꯚꯥꯏ ꯗꯔꯈꯥꯁ, ꯔꯤꯀ꯭ꯋꯦꯁ ꯍꯥꯏꯔꯁꯨ ꯌꯥꯔꯦ, ꯍꯨꯀꯨꯝ ꯍꯥꯏꯔꯁꯨ ꯌꯥꯔꯦ ꯚꯥꯏ꯫ ꯑꯗꯨꯒ ꯑꯩꯒꯤ ꯃꯥꯏꯀꯩꯗꯒꯤꯁꯨ ꯖꯨꯝꯃꯦꯗꯥꯔꯤ, ꯑꯩꯈꯣꯏꯅ ꯁꯣꯜꯂꯤꯕ ꯈꯔ ꯈꯖꯤꯛꯁꯦ ꯁꯤ ꯆꯨꯝꯅ ꯁꯣꯟꯕ ꯗꯔꯀꯥꯔꯅꯦꯕ꯫ ꯀꯔꯤꯒꯤ? ꯍꯌꯦꯡ ꯀꯌꯥꯃꯠꯀꯤ ꯅꯨꯃꯤꯠꯇ ꯈꯔ ꯈꯖꯤꯛꯇ ꯑꯣꯏꯔꯁꯨ ꯂꯩꯍꯧꯅꯉꯥꯏꯒꯤꯗꯃꯛꯇ꯫ ꯁꯣꯝꯗꯅ ꯑꯜꯂꯥꯍꯒꯤ ꯔꯁꯨꯜ ꯍꯥꯏꯔꯤꯕꯁꯤ ꯖꯃꯥꯠꯀꯤ ꯑꯍꯃꯤꯌꯠ ꯑꯗꯨꯛ ꯌꯥꯝꯅ ꯆꯥꯎꯅ ꯂꯩꯔꯤꯃꯦꯕ꯫ ꯚꯥꯏ, ꯖꯃꯥꯠ ꯁꯣꯟꯗꯕ ꯃꯤꯗꯨ, ꯌꯨꯝꯗ ꯁꯣꯜꯂꯤꯕ ꯃꯤꯗꯨ, ꯌꯨꯝꯗ ꯁꯣꯜꯂꯤꯕ ꯃꯤꯗꯨꯒꯤ ꯃꯌꯨꯝꯗꯨ ꯐꯥꯎꯕ ꯆꯠꯂꯒ ꯃꯩ ꯊꯥꯗꯣꯛꯎ ꯆꯧ ꯍꯥꯏꯕꯒꯤ ꯋꯥꯈꯜꯂꯣꯟ ꯑꯩꯉꯣꯟꯗ ꯂꯩ ꯍꯥꯏꯔꯤꯃꯦꯕ꯫ ꯂꯩꯔꯤꯕ ꯅꯧꯖꯋꯥꯟꯁꯤꯡꯁꯦ ꯀꯧꯖꯜꯂꯅꯤ꯫ ꯑꯗꯨꯏꯗꯨꯒ ꯁꯤꯡ ꯄꯨꯔꯛꯎ ꯆꯧ, ꯂꯣꯏꯅꯃꯛ ꯁꯤꯡꯁꯦ ꯄꯩꯖꯜꯂꯒ ꯊꯝꯃꯨ꯫ ꯑꯗꯨꯒꯨꯝꯂꯕ ꯃꯤꯁꯤꯡ, ꯃꯌꯨꯝꯗ ꯅꯃꯥꯖ ꯁꯣꯜꯂꯤꯕ ꯃꯤꯁꯤꯡꯗꯨꯒꯤ ꯃꯌꯨꯝꯗꯨ ꯃꯩ ꯊꯥꯔꯨ ꯆꯧ ꯍꯥꯏꯕꯒꯤ ꯑꯩꯉꯣꯟꯗ ꯋꯥꯈꯜꯗ ꯂꯩꯔꯤꯃꯦꯕ꯫ ꯑꯜꯂꯥꯍꯒꯤ ꯔꯁꯨꯜꯗ ꯀꯔꯤꯒꯨꯝꯕ ꯌꯥꯔꯝꯃꯒꯗꯤ ꯃꯩ ꯊꯥꯔꯝꯒꯗꯕꯅꯦ ꯍꯥꯏꯔꯤꯃꯦꯕ꯫ ꯑꯜꯂꯥꯍꯒꯤ ꯔꯁꯨꯜ ꯔꯍꯃꯇꯨꯜ ꯂꯤꯜ ꯑꯥꯂꯃꯤꯟ, ꯇꯨꯔꯦ ꯑꯥꯂꯝꯗ ꯔꯍꯃꯠ ꯑꯣꯏꯅ ꯊꯥꯔꯛꯂꯤꯕ ꯑꯜꯂꯥꯍꯒꯤ ꯔꯁꯨꯜꯅ ꯁꯤꯒꯤ ꯋꯥꯈꯜꯁꯦ ꯈꯜꯂꯤꯃꯦꯕ꯫ ꯑꯗꯨ ꯑꯣꯏ ꯇꯥꯔꯒꯗꯤ ꯖꯤꯁ ꯏꯟꯁꯥꯟꯅ ꯅꯃꯥꯖ ꯊꯥꯗꯣꯛꯏꯕ ꯃꯤꯁꯤꯡꯗꯣ ꯑꯗꯨꯒꯤ ꯍꯥꯂꯠ ꯀꯔꯤ ꯑꯣꯏꯔꯝꯒꯗꯧꯔꯤꯕꯅꯣ ꯑꯩꯈꯣꯏ ꯉꯥꯏꯍꯥꯛꯇꯪ ꯈꯟꯊꯁꯦꯕ꯫ ꯌꯨꯝꯗ ꯁꯣꯟꯕ ꯅꯃꯥꯖꯇꯨꯒꯤꯅꯦꯕ ꯍꯥꯏꯔꯤꯕꯁꯤ꯫ ꯑꯗꯨꯒ ꯀꯔꯤꯒꯨꯝꯕ ꯅꯃꯥꯖ ꯊꯥꯗꯣꯛꯏꯕ ꯀꯥꯡꯕꯨꯁꯤꯡꯗꯣ ꯀꯔꯤ ꯍꯥꯂꯠ ꯑꯣꯏꯒꯗꯧꯔꯤꯕꯅꯣ? ꯑꯗꯨꯅ ꯄꯦꯍꯂꯤ ꯕꯥꯠꯇꯤ ꯑꯩꯈꯣꯏ ꯊꯃꯣꯏ ꯁꯦꯡꯅ ꯑꯖꯝ ꯇꯧꯁꯦꯕ, ꯏꯟꯁꯥ ꯑꯜꯂꯥꯍꯨ ꯇꯥꯂꯥ꯫ ꯀꯔꯤ ꯚꯥꯏ, ꯃꯇꯝ ꯃꯉꯥ ꯅꯃꯥꯖ ꯊꯥꯗꯣꯛꯇꯅꯉꯥꯏꯒꯤ ꯑꯩꯈꯣꯏ ꯑꯖꯝ ꯇꯧꯁꯦꯕ, ꯏꯟꯁꯥ ꯑꯜꯂꯥꯍ꯫ ꯑꯅꯤꯁꯨꯕꯗ ꯌꯦꯡꯉꯣꯕ, ꯅꯃꯥꯖ ꯊꯥꯗꯣꯛꯄꯒꯤ ꯏꯖꯥꯖꯠꯁꯤ ꯄꯤꯔꯝꯂꯕ ꯀꯔꯕꯂꯥꯒꯤ ꯃꯩꯗꯥꯟꯗ ꯍꯖꯔꯠ ꯏꯃꯥꯝ ꯍꯨꯁꯦꯟꯅ ꯅꯃꯥꯖꯁꯤ ꯊꯥꯗꯣꯛꯀꯗꯕꯅꯦ꯫ ꯂꯥꯟ ꯊꯦꯡꯅꯔꯤꯉꯩ ꯃꯇꯝ, ꯖꯨꯍꯣꯔ ꯃꯇꯝꯁꯤ ꯌꯧꯔꯛꯄ ꯃꯇꯝꯗ ꯖꯨꯍꯦꯔꯗꯅꯦ ꯍꯥꯏꯔꯤꯕꯁꯤ, "ꯑꯦ ꯖꯨꯍꯦꯔ, ꯁꯤꯃꯔꯗ ꯍꯥꯏꯔꯨꯆꯣ, ꯑꯩꯈꯣꯏ ꯉꯥꯏꯍꯥꯛꯇꯪ ꯂꯥꯟ ꯁꯣꯛꯅꯕꯁꯤ ꯂꯦꯞꯁꯤ, ꯅꯃꯥꯖ ꯑꯗꯥ ꯇꯧꯒꯦꯅ"꯫ ꯁꯤꯃꯔꯅ ꯍꯥꯏꯔꯛꯏꯃꯦ, "ꯅꯈꯣꯏ ꯅꯃꯥꯖ ꯁꯣꯟꯒꯦꯗꯤ ꯁꯣꯜꯂꯣ, ꯑꯩꯈꯣꯏꯗꯤ ꯁꯣꯜꯂꯔꯣꯏ, ꯅꯃꯥꯖ ꯂꯦꯞꯄ ꯌꯥꯔꯣꯏ, ꯑꯩꯈꯣꯏ ꯂꯥꯟ ꯊꯦꯡꯅꯒꯗꯕ ꯊꯦꯡꯅꯒꯅꯦꯅ"꯫ ꯑꯗꯨ ꯑꯣꯏꯇꯥꯔ ꯏꯃꯥꯝ ꯍꯨꯁꯦꯟꯅ ꯇꯪꯈꯥꯏ ꯑꯃꯅ ꯚꯥꯏ ꯖꯃꯥꯠꯀꯤ ꯁꯥꯠꯇ ꯁꯣꯟꯕ, ꯇꯪꯈꯥꯏ ꯑꯃꯅ ꯁꯣꯝꯗ ꯂꯥꯟ ꯁꯣꯛꯅꯔꯤꯕ, ꯁꯤꯒꯤꯁꯤꯅꯦ ꯚꯥꯏ ꯂꯥꯟꯗ ꯁꯣꯛꯅꯕꯒꯤ ꯅꯃꯥꯖ ꯑꯃ ꯑꯜꯂꯥꯍꯒꯤ ꯔꯁꯨꯜꯅ ꯊꯥꯔꯛꯂꯤꯕꯁꯤ꯫ ꯁꯤꯒꯤ ꯇꯔꯤꯀꯥꯁꯤꯗꯅꯦꯕ ꯅꯃꯥꯖ ꯑꯗꯥ ꯇꯧꯈ꯭ꯔꯤꯕꯁꯤ꯫ ꯑꯗꯨꯒ ꯄꯨꯔꯤ ꯎꯝꯃꯠꯇ ꯈꯪꯍꯟꯈ꯭ꯔꯤꯕꯁꯤ, ꯚꯥꯏ ꯍꯔ ꯍꯥꯜꯗ ꯅꯃꯥꯖ ꯊꯥꯗꯣꯛꯄ ꯁꯨꯛꯌꯥ ꯌꯥꯗꯦ ꯍꯥꯏꯔꯤꯁꯦ꯫ ꯚꯥꯏ ꯂꯪꯐꯩꯗ ꯆꯠꯀꯦꯔꯥ, ꯚꯥꯏ ꯑꯩꯅ ꯂꯧꯕꯨꯛꯇ ꯆꯠꯂꯨꯒꯦꯔꯥ, ꯆꯥꯍꯦ ꯐꯥꯝꯗ ꯂꯩꯒꯦꯔꯥ, ꯑꯦꯅꯤ ꯃꯐꯝ ꯑꯃꯗ ꯑꯩ ꯑꯦꯔꯣꯄ꯭ꯂꯦꯟ ꯃꯊꯛꯇ ꯇꯣꯡꯒꯦꯔꯥ ꯇꯣꯡꯉꯣꯏꯔꯥ, ꯚꯥꯏ ꯍꯔ ꯍꯥꯜꯗ ꯑꯩꯒꯤ ꯃꯊꯛꯇ ꯅꯃꯥꯖ ꯐꯔꯁ ꯑꯣꯏꯔꯦ, ꯊꯥꯗꯣꯛꯄ ꯁꯨꯛꯌꯥ ꯌꯥꯗ꯭ꯔꯦ ꯍꯥꯏꯕꯁꯦ ꯍꯥꯏꯔꯝꯂꯕꯅꯦꯕ꯫ ꯁꯣꯝꯅ ꯈꯛꯀꯤ ꯗꯨꯀꯥꯟ ꯊꯣꯛꯄꯒꯤꯗꯃꯛꯇ ꯅꯃꯥꯖ ꯊꯥꯗꯣꯛꯄ ꯉꯝꯕ ꯑꯩꯈꯣꯏꯒꯤ ꯏꯃꯥꯟꯁꯦ ꯍꯌꯦꯡ ꯀꯌꯥꯃꯠꯀꯤ ꯅꯨꯃꯤꯠꯇ ꯑꯜꯂꯥꯍꯒꯤ ꯃꯃꯥꯡꯗ ꯀꯔꯝ ꯍꯥꯏꯅꯅꯣꯕ ꯂꯦꯞꯀꯗꯧꯔꯤꯕꯁꯤ, ꯃꯨꯍꯇꯔꯝ ꯕꯨꯖꯨꯔꯒ ꯗꯣꯁꯇꯣ? ꯁꯣꯝꯅ ꯈꯛꯀꯤ ꯊꯕꯛ ꯃꯆꯥ ꯑꯃꯈꯛꯀꯤꯗꯃꯛꯇ ꯅꯃꯥꯖ ꯊꯥꯗꯣꯛꯄ ꯉꯝꯕ ꯑꯩꯒꯤ ꯏꯃꯥꯟꯁꯦ, ꯁꯤꯁꯤꯅ ꯑꯜꯂꯥꯍꯒꯤ ꯃꯃꯥꯡꯗ ꯂꯦꯞꯄꯒ ꯀꯔꯝ ꯍꯥꯏꯅꯅꯣꯕ ꯖꯟꯅꯠꯀꯤ ꯃꯨꯁꯇꯍꯤꯛ ꯑꯣꯏꯅꯉꯥꯏꯒꯤꯗꯃꯛꯇ ꯍꯥꯏꯔꯨꯗꯧꯔꯤꯁꯤ, ꯃꯨꯍꯇꯔꯝ ꯕꯨꯖꯨꯔꯒ ꯗꯣꯁꯇꯣ? ꯑꯗꯨꯅ ꯚꯥꯏ, ꯄꯨꯟꯁꯤ ꯂꯩꯔꯤ, ꯃꯇꯝ ꯄꯤꯔꯤ, ꯈꯔ ꯈꯖꯤꯛꯇ ꯑꯣꯏꯔꯁꯨ ꯇꯣꯕꯥ ꯇꯤꯂꯥ ꯇꯧꯍꯧꯔꯒ, ꯚꯥꯏ, ꯑꯗꯨꯒꯨꯝꯂꯕ ꯀꯔꯤꯒꯨꯝꯕ ꯃꯥꯐ ꯇꯧꯕꯤꯕꯒꯤ ꯑꯣꯏꯇꯥꯔꯒꯗꯤ ꯀꯔꯤ ꯃꯔꯝꯒꯤꯅꯣꯕ ꯑꯜꯂꯥꯍꯅ ꯐꯔꯁ ꯑꯣꯏꯔꯛꯀꯗꯧꯔꯤꯁꯤ? ꯉꯥꯛꯇꯪ ꯈꯟꯅꯁꯦꯕ꯫ ꯑꯁ, ꯑꯜꯂꯥꯍꯅ ꯑꯗꯨꯝ ꯃꯥꯐ ꯇꯧꯈ꯭ꯔꯗꯕꯅꯦꯅ꯫ ꯚꯥꯏ, ꯁꯣꯟꯒꯗꯕ ꯃꯤꯁꯤꯡꯗꯨ ꯂꯥꯛꯑꯣ, ꯁꯣꯟꯕꯤꯔꯣ, ꯁꯣꯜꯂꯣꯏꯗꯕ ꯃꯤꯁꯤꯡꯗꯨꯒꯤꯗꯤ ꯃꯥꯐ ꯑꯣꯏꯅ ꯀꯔꯝꯕ ꯃꯐꯝꯗ ꯌꯥꯎꯔꯤꯕꯅꯣꯕ? ꯀꯔꯝꯕ ꯎꯂꯃꯥꯅ ꯍꯥꯏꯈ꯭ꯔꯕꯅꯣꯕ, ꯃꯨꯍꯇꯔꯝ ꯕꯨꯖꯨꯔꯒ? ꯃꯥꯐꯤ ꯇꯂꯥꯐꯤ ꯂꯩꯇꯕꯩꯅꯤ ꯍꯔ ꯍꯥꯜꯗ ꯁꯣꯜꯂꯣ ꯍꯥꯏꯔꯤꯕꯁꯤ, ꯃꯨꯍꯇꯔꯝ ꯕꯨꯖꯨꯔꯒ ꯗꯣꯁꯇꯣ꯫ ꯑꯩꯈꯣꯏ ꯁꯤ ꯈꯪꯒꯗꯕꯅꯤ꯫ ꯑꯗꯨꯅ ꯅꯃꯥꯖ ꯆꯨꯝꯅꯉꯥꯏꯒꯤꯗꯃꯛꯇ ꯅꯃꯥꯖ ꯆꯨꯝꯕ ꯗꯔꯀꯥꯔꯅꯤ꯫ ꯑꯍꯥꯟꯕꯗ ꯚꯥꯏ, ꯅꯃꯥꯖ ꯆꯨꯝꯅꯉꯥꯏꯒꯤꯗꯃꯛꯇ ꯇꯍꯥꯔꯠ ꯗꯔꯀꯥꯔ, ꯕꯣꯍꯣꯠ ꯖꯔꯨꯔꯤꯅꯤ ꯇꯍꯥꯔꯠ꯫ ꯚꯥꯏ, ꯁꯤꯒꯤ ꯇꯍꯥꯔꯠꯁꯤ ꯑꯩꯈꯣꯏꯅ ꯁꯦꯡꯅ ꯋꯨꯖꯨ ꯇꯧꯗ꯭ꯔꯕ, ꯁꯦꯡꯅ ꯒꯨꯁꯜ ꯇꯧꯗ꯭ꯔꯕ, ꯑꯗꯨ ꯑꯣꯏꯇꯥꯔꯒꯗꯤ ꯀꯔꯤ ꯅꯃꯥꯖ ꯑꯣꯏꯔꯣꯏꯕ꯫ ꯑꯗꯨꯅ ꯅꯃꯥꯖꯀꯤ ꯇꯔꯤꯀꯥꯁꯤ ꯈꯔ ꯈꯖꯤꯛ ꯑꯩꯈꯣꯏ ꯈꯪꯃꯤꯟꯅꯁꯦꯅ ꯍꯥꯏꯕꯒꯤ ꯃꯃꯥꯡꯗ ꯂꯥꯛꯈꯤꯕꯅꯤ꯫ ꯉꯁꯤ ꯃꯃꯥꯡ ꯖꯨꯃꯥꯗꯁꯨ ꯑꯦꯂꯥꯟ ꯇꯧꯈꯤ, ꯀꯅꯥꯝꯇ ꯐꯤꯀꯔ ꯂꯩꯇꯦꯕ꯫ ꯃꯇꯝ ꯍꯦꯜꯂꯃꯤꯅ ꯍꯧꯖꯤꯛ ꯏꯁꯥꯔꯥ ꯇꯧꯅꯔꯛꯑꯅꯤ, ꯀꯔꯤ ꯇꯧꯅꯤ? ꯑꯍꯥꯟꯕ ꯇꯍꯥꯔꯠ ꯆꯨꯝꯅꯉꯥꯏꯗꯃꯛꯇ ꯚꯥꯏ, ꯒꯨꯁꯜꯁꯤ ꯆꯨꯝꯅꯉꯥꯏꯒꯤꯗꯃꯛꯇ ꯒꯨꯁꯜꯗ ꯁꯨꯟꯅꯠ ꯃꯉꯥꯅꯤ꯫ ꯅꯈꯣꯏꯅ ꯇꯥꯎ, ꯒꯨꯁꯜꯗ ꯁꯨꯟꯅꯠ, ꯒꯨꯁꯜꯗ ꯐꯔꯁ ꯑꯍꯨꯝ ꯍꯥꯏꯅ ꯃꯉꯥ ꯊꯤꯊꯕ ꯉꯝꯕ ꯃꯤ ꯑꯃꯈꯛꯇ ꯍꯧꯒꯠꯂꯛꯎꯅꯦ꯫ ꯖꯣ ꯖꯃꯥꯠꯀ ꯈꯣꯡꯗꯥꯔꯤꯕ ꯃꯤꯁꯤꯡꯗꯨꯒꯤ ꯑꯇꯣꯞꯄꯗ ꯃꯤ ꯑꯃꯈꯛꯇ ꯍꯧꯒꯠꯂꯛꯎꯕ꯫ ꯁꯨꯟꯅꯠ ꯃꯉꯥ ꯊꯤꯊꯕ ꯉꯝꯕ, ꯑꯩꯅ ꯄꯨꯟꯁꯤ ꯆꯨꯞꯄ ꯍꯅꯨꯗꯅ ꯈꯣꯗ꯭ꯔꯣꯛ ꯆꯟꯗ ꯂꯣꯏꯔꯦ, ꯁꯤꯗꯧꯔꯦ, ꯁꯨꯟꯅꯠ, ꯑꯩ ꯒꯨꯁꯜ ꯇꯧꯕꯒꯤ ꯁꯨꯟꯅꯠꯁꯦ, ꯁꯤꯒꯤ ꯃꯉꯥꯁꯤ ꯁꯤ ꯐꯥꯎꯕ ꯈꯪꯗ꯭ꯔꯤꯑꯕ, ꯃꯣꯍꯇꯔꯝ ꯕꯨꯖꯨꯔꯒꯣ ꯗꯣꯁꯇꯣ꯫ ꯑꯗꯨꯃꯥꯏꯅ ꯀꯔꯝ ꯍꯥꯏꯅꯅꯣꯕ ꯚꯥꯏ, ꯃꯀꯨꯜ ꯑꯣꯏꯕ ꯅꯃꯥꯖꯇꯣ ꯑꯣꯏꯒꯗꯧꯔꯤꯁꯤ, ꯃꯄꯨꯡ ꯐꯥꯕ ꯅꯃꯥꯖ ꯑꯣꯏꯒꯗꯧꯔꯤꯕꯁꯤ? ꯋꯨꯖꯨꯗ ꯚꯥꯏ ꯁꯨꯟꯅꯠ 13ꯅꯤ, ꯀꯅꯥ ꯈꯪꯉꯝꯃꯣꯕ? ꯇꯧꯔꯤꯅ ꯇꯧꯕꯅꯦ, ꯃꯣꯍꯇꯔꯝ ꯕꯨꯖꯨꯔꯒꯣ ꯗꯣꯁꯇꯣ꯫ ꯑꯗꯨꯅ ꯈꯪꯃꯤꯟꯅꯁꯤ, ꯒꯨꯁꯜꯗ ꯁꯨꯟꯅꯠ ꯃꯉꯥ, ꯐꯔꯁ ꯑꯍꯨꯝ, ꯚꯥꯏ ꯁꯨꯟꯅꯠ ꯋꯨꯖꯨꯒꯤ 13, ꯋꯨꯖꯨꯗ ꯐꯔꯁ ꯃꯔꯤ, ꯁꯤꯁꯤꯡꯁꯦ ꯈꯪꯉꯕ ꯃꯇꯨꯡꯗꯨꯗ ꯚꯥꯏ ꯅꯃꯥꯖ ꯀꯔꯝꯍꯥꯏꯅ ꯁꯣꯟꯒꯗꯒꯦ ꯍꯥꯏꯕꯗꯨ ꯑꯩꯈꯣꯏꯅ ꯑꯥꯗ ꯖꯃꯥꯠ ꯆꯠꯂꯒ ꯚꯥꯏ ꯇꯝꯃꯤꯟꯅꯔꯨꯁꯤ꯫ ꯐꯖꯔꯗ ꯁꯤꯒꯤꯁꯤꯗ ꯚꯥꯏ ꯅꯃꯥꯖꯀꯤ ꯇꯔꯤꯀꯥ ꯍꯥꯏꯔ ꯍꯥꯏꯔꯒ ꯂꯦꯞꯍꯜꯂꯒ ꯁꯣꯟꯕꯗ ꯌꯥꯎꯗꯕꯁꯤꯡꯗꯨ ꯖꯨꯃꯥꯗ ꯈꯪꯃꯤꯟꯅꯔꯁꯤ꯫ ꯑꯗꯨꯅ ꯖꯨꯃꯥꯁꯤ ꯈꯛꯇꯗꯤ ꯚꯥꯏ ꯈꯤꯇꯪ ꯉꯟꯅ ꯉꯟꯅ ꯂꯥꯛꯄꯤꯔꯒꯅꯦ, ꯚꯥꯏ ꯅꯃꯥꯖ ꯇꯔꯤꯀꯥ ꯀꯔꯝꯍꯥꯏꯅ ꯁꯣꯟꯒꯗꯒꯦ ꯍꯥꯏꯕꯁꯦ ꯁꯤ ꯈꯛꯇ ꯌꯦꯡꯕꯤꯈ꯭ꯔꯣ꯫ ꯑꯩꯒꯤ ꯃꯥꯏꯀꯩꯗꯒꯤ ꯖꯨꯝꯃꯦꯗꯥꯔꯤ ꯂꯣꯏꯈ꯭ꯔꯦꯅ ꯑꯩ ꯈꯟꯖꯔꯒꯦ꯫ ꯅꯈꯣꯏ ꯖꯨꯃꯥ ꯑꯅꯤ ꯑꯍꯨꯝꯁꯦ, ꯂꯥꯛꯀꯗꯧꯔꯤꯕ ꯖꯨꯃꯥ ꯑꯅꯤ ꯑꯍꯨꯝꯁꯦ ꯁꯤ ꯈꯛꯇ ꯉꯟꯅ ꯂꯥꯛꯄꯤꯔꯒꯅꯦ ꯚꯥꯏ ꯁꯣꯟꯕꯤꯔꯁꯤ꯫ ꯏꯟꯁꯥꯜꯂꯥ ꯂꯥꯛꯑꯁꯤꯔꯣ? ꯏꯟꯁꯥꯜꯂꯥ ꯈꯪꯃꯤꯟꯅꯔꯁꯤꯔꯣ? ꯏꯟꯁꯥꯜꯂꯥ ꯅꯃꯥꯖ ꯊꯥꯗꯣꯛꯇꯅꯉꯥꯏꯒꯤ ꯍꯣꯠꯅꯔꯁꯤ꯫ ꯑꯜꯂꯥꯍꯅ ꯑꯩꯈꯣꯏ ꯄꯨꯝꯅꯃꯛꯄꯨ ꯃꯇꯝ ꯆꯨꯞꯄꯗ ꯅꯃꯥꯖ ꯃꯇꯝ ꯃꯉꯥꯁꯤ ꯖꯃꯥꯠꯀꯤ ꯁꯥꯠꯇ ꯁꯣꯟꯕ ꯉꯝꯕꯒꯤ ꯇꯧꯐꯤꯛ ꯄꯤꯅ ꯄꯤꯕ ꯑꯣꯏꯁꯅꯨ꯫ ꯑꯗꯨꯅ ꯖꯦꯁꯦ ꯇꯦꯁꯦ ꯑꯩꯈꯣꯏꯅ ꯁꯣꯜꯂꯤꯕ ꯅꯃꯥꯖꯁꯤ, ꯖꯣ ꯉꯝꯖꯕ ꯈꯔ ꯈꯖꯤꯛ ꯁꯣꯜꯂꯤꯕꯁꯦ, ꯁꯤꯒꯤꯁꯤ ꯑꯜꯂꯥꯍꯒꯤ ꯃꯃꯥꯡꯗ ꯀꯔꯝ ꯍꯥꯏꯅ ꯆꯨꯝꯍꯟꯒꯗꯒꯦ ꯍꯥꯏꯕꯗꯨꯒꯤ ꯃꯇꯥꯡꯗꯅꯦꯕ ꯑꯩꯈꯣꯏꯅ ꯃꯃꯥꯡꯒꯤ ꯖꯨꯃꯥꯗꯒꯤꯁꯨ ꯅꯩꯅꯔꯒ ꯂꯥꯛꯂꯤꯕꯁꯤ꯫ ꯍꯖꯔꯠ ꯑꯂꯤ ꯔꯗꯤꯌꯜꯂꯥꯍꯨ ꯇꯥꯂꯥ ꯑꯟꯍꯨ ꯑꯃꯁꯨꯡ ꯁꯍꯥꯕꯥꯏ ꯀꯦꯔꯥꯝ ꯑꯃꯁꯨꯡ ꯕꯨꯖꯨꯔꯒꯥꯅꯦ ꯗꯤꯟꯒꯤ ꯅꯃꯥꯖ ꯁꯣꯟꯕꯒꯤ ꯇꯔꯤꯀꯥ ꯑꯩꯈꯣꯏꯅ ꯀꯩꯗꯧꯅꯨꯡꯗ ꯌꯧꯕ ꯉꯝꯃꯔꯣꯏꯗꯕꯅꯤ, ꯃꯣꯍꯇꯔꯝ ꯗꯣꯁꯇꯣ꯫ ꯑꯩꯈꯣꯏꯗꯤ ꯁꯍꯥꯕꯥꯒꯤ ꯅꯀꯜ ꯑꯃꯁꯨꯡ ꯕꯨꯖꯨꯔꯒꯥꯅꯦ ꯗꯤꯟꯁꯤꯡꯁꯤꯒꯤ ꯈꯔ ꯈꯖꯤꯛ ꯃꯈꯣꯏꯒꯤ ꯇꯨꯡ ꯏꯟꯅꯔꯒ ꯑꯩꯈꯣꯏꯒꯤ ꯅꯃꯥꯖꯁꯤꯁꯨ ꯃꯈꯣꯏꯒꯨꯝꯅ ꯃꯀꯕꯨꯜ ꯑꯣꯏꯕ ꯅꯃꯥꯖꯇꯨꯃꯛ ꯑꯣꯏꯗ꯭ꯔꯒꯁꯨ ꯑꯜꯂꯥꯍꯅ ꯌꯥꯕ ꯅꯃꯥꯖꯇꯨꯒꯤ ꯃꯅꯨꯡꯗ ꯆꯜꯍꯟꯅꯉꯥꯏ ꯍꯣꯠꯅꯕ ꯍꯥꯏꯕꯁꯦ ꯃꯨꯁꯜꯃꯥꯟ ꯑꯃꯒꯤ ꯃꯊꯧꯅꯦꯕ, ꯃꯣꯍꯇꯔꯝ ꯗꯣꯁꯇꯣ꯫ ꯑꯗꯨꯅ ꯍꯖꯔꯠ ꯑꯂꯤꯅ ꯍꯥꯏꯔꯤꯕꯁꯤ ꯀꯔꯤ? ꯅꯃꯥꯖꯀꯤ ꯃꯇꯥꯡꯁꯤꯗ, ꯚꯥꯏ, ꯖꯕꯤ ꯑꯩꯅ ꯑꯜꯂꯥꯍꯒ ꯋꯥꯔꯤ ꯁꯥꯟꯅꯒꯦ ꯈꯜꯂꯕ, ꯑꯗꯨ ꯑꯣꯏꯇꯥꯔꯒꯗꯤ ꯑꯩ ꯅꯃꯥꯖ ꯁꯣꯟꯅꯉꯥꯏꯒꯤꯗꯃꯛꯇ ꯅꯤꯌꯠ ꯂꯧꯏ ꯁꯤꯅꯦ꯫ ꯑꯗꯨꯒ ꯑꯜꯂꯥꯍꯅ ꯑꯩꯉꯣꯟꯗ ꯋꯥꯔꯤ ꯁꯥꯔꯛꯅꯉꯥꯏꯒꯤꯗꯃꯛꯇ, ꯑꯜꯂꯥꯍꯅ ꯋꯥꯔꯤ ꯁꯥꯔꯛꯄ ꯑꯩꯒ, ꯑꯗꯨ ꯑꯣꯏꯇꯥꯔꯒꯗꯤ ꯑꯗꯨꯒꯤ ꯃꯇꯝ ꯑꯗꯨꯗ ꯑꯩ ꯀꯨꯔꯥꯟ ꯇꯤꯂꯥꯋꯠ ꯇꯧꯋꯦ ꯍꯥꯏꯔꯤꯃꯦ꯫ ꯑꯗꯨꯅ ꯑꯜꯂꯥꯍꯒ ꯖꯣ ꯅꯛꯆꯤꯟꯅꯅ ꯀꯣꯟꯇꯦꯛ ꯂꯩꯅꯉꯥꯏꯒꯤ ꯃꯔꯤ ꯍꯥꯏꯔꯤꯁꯦ ꯅꯃꯥꯖꯁꯤꯅꯦꯕ꯫ ꯑꯗꯨꯅꯦꯕ ꯁꯍꯥꯕꯥꯏ ꯀꯦꯔꯥꯝꯁꯤꯡꯁꯤꯅ ꯖꯕ ꯅꯃꯥꯖꯁꯤ ꯂꯥꯛꯄ ꯃꯇꯝꯗ ꯃꯈꯣꯏꯗ ꯕꯦꯍꯗ ꯍꯔꯥꯎꯕ ꯑꯃ ꯄꯣꯛꯈ꯭ꯔꯤꯕꯁꯤ꯫ ꯀꯔꯤ ꯃꯔꯝꯒꯤ? ꯚꯥꯏ, ꯑꯩꯈꯣꯏꯒꯤ ꯄꯨꯔꯤ ꯖꯤꯟꯗꯒꯤꯁꯤꯗ ꯈ꯭ꯋꯥꯏꯗꯒꯤ ꯑꯩꯈꯣꯏꯗ ꯂꯥꯛꯀꯗꯕ ꯍꯔ ꯄ꯭ꯔꯣꯕ꯭ꯂꯦꯝ ꯈꯨꯗꯤꯡꯃꯛ, ꯑꯋꯥꯕ ꯅꯨꯡꯉꯥꯏꯇꯕ ꯈꯨꯗꯤꯡꯃꯛꯀꯤ ꯍꯜ ꯑꯣꯏꯅꯉꯥꯏꯒꯤ, ꯄ꯭ꯔꯣꯕ꯭ꯂꯦꯝ ꯁꯣꯜꯕ ꯑꯣꯏꯅꯉꯥꯏꯒꯤ ꯄꯣꯠꯁꯛꯁꯦ ꯅꯃꯥꯖꯁꯤꯗ ꯂꯩꯔꯦꯅ ꯃꯈꯣꯏ ꯍꯔꯥꯎꯈꯤ꯫ ꯑꯃꯁꯨꯡ ꯅꯃꯥꯖ ꯂꯥꯛꯑꯕ ꯃꯇꯨꯡꯗ ꯄꯨꯔꯤ ꯗꯨꯅꯤꯌꯥꯗ ꯃꯈꯣꯏꯒꯤ ꯃꯄꯨꯟꯁꯤꯗ ꯂꯥꯛꯄ ꯍꯔ ꯄ꯭ꯔꯣꯕ꯭ꯂꯦꯝ ꯈꯨꯗꯤꯡꯃꯛ ꯅꯃꯥꯖꯇꯅꯦ ꯍꯜ ꯇꯧꯈ꯭ꯔꯤꯕꯁꯤ꯫ ꯑꯩꯈꯣꯏꯅ ꯕꯥꯔ ꯕꯥꯔ ꯇꯥꯔꯕꯅꯦ꯫ ꯑꯗꯨꯅ ꯃꯣꯍꯇꯔꯝ ꯗꯣꯁꯇꯣ, ꯑꯩꯈꯣꯏꯒꯤꯗꯤ ꯆꯞ ꯃꯥꯟꯅꯩ꯫ ꯚꯥꯏ, ꯉꯜꯂꯁꯨ ꯉꯟꯗ꯭ꯔꯁꯨ ꯈꯤꯇꯪ ꯉꯟꯅ ꯂꯥꯛꯑꯒ ꯅꯃꯥꯖꯁꯤꯒꯤ ꯃꯇꯥꯡꯗ ꯅꯩꯅꯁꯤ ꯍꯥꯏꯕꯅꯤ꯫ ꯑꯩꯅ ꯏꯗꯔ ꯎꯗꯔꯒꯤ ꯅꯃꯥꯖꯀꯤ ꯐꯖꯤꯂꯠꯇ ꯍꯥꯏꯔꯒ ꯁꯨꯝ ꯃꯤꯁꯤ ꯆꯪꯉꯛꯄ ꯉꯥꯏꯕꯅꯤ꯫ ꯑꯗꯨꯕꯨ ꯕꯍꯔꯍꯥꯜ, ꯑꯩꯈꯣꯏꯅ ꯅꯃꯥꯖꯁꯤ ꯆꯨꯝꯅꯉꯥꯏꯒꯤꯗꯃꯛꯇ ꯀꯔꯤ ꯇꯧꯕ ꯃꯊꯧ ꯇꯥꯏ? ꯇꯍꯥꯔꯠ ꯑꯣꯏꯕ ꯃꯊꯧ ꯇꯥꯏꯌꯦꯕ꯫ ꯑꯗꯨꯅ ꯇꯍꯥꯔꯠꯇ ꯑꯍꯥꯟꯕꯗꯤ ꯑꯩꯈꯣꯏꯅ ꯈꯟꯅꯒꯗꯧꯔꯤꯁꯤ, ꯃꯣꯍꯇꯔꯝ ꯕꯨꯖꯨꯔꯒ ꯗꯣꯁꯇꯣ, ꯑꯩꯈꯣꯏꯅ ꯀꯔꯤ ꯇꯧꯕ ꯇꯥꯔꯦ? ꯒꯨꯁꯜ, ꯑꯍꯥꯟꯕ ꯒꯨꯁꯜꯒꯤ ꯇꯔꯤꯀꯥꯁꯤ ꯁꯤ ꯆꯨꯝꯕ ꯃꯊꯧ ꯇꯥꯏ ꯅꯃꯥꯖꯀꯤ ꯃꯃꯥꯡꯗ꯫ ꯑꯗꯨꯒ ꯑꯃꯨꯛꯀ ꯀꯔꯤ? ꯋꯨꯖꯨꯒꯤ ꯇꯔꯤꯀꯥꯁꯤ ꯃꯄꯨꯡ ꯐꯥꯅ ꯑꯩꯈꯣꯏ ꯈꯪꯕ ꯇꯥꯏ꯫ ꯅꯃꯥꯖꯀꯤ ꯃꯅꯨꯡ ꯃꯄꯥꯟ ꯐꯔꯖ ꯀꯌꯥꯅꯣ? ꯇꯔꯨꯛ ꯇꯔꯦꯠ ꯂꯩꯔꯤꯁꯤꯡꯁꯦ, ꯃꯄꯥꯟꯗ ꯇꯔꯨꯛ, ꯃꯅꯨꯡꯗ ꯇꯔꯦꯠ, 13꯫ ꯁꯤꯒꯤ ꯃꯄꯥꯟꯁꯤꯗ ꯇꯍꯥꯔꯠ ꯍꯥꯏꯕꯁꯤ ꯁꯔꯇꯅꯦꯕ꯫ ꯀꯔꯤꯒꯨꯝꯕ ꯇꯍꯥꯔꯠꯁꯤ ꯆꯨꯝꯗ꯭ꯔꯒꯗꯤ ꯑꯩꯈꯣꯏꯅ ꯅꯃꯥꯖ ꯁꯣꯜꯂꯤꯗꯨ ꯀꯔꯤꯒꯨꯝꯕ ꯄꯣꯠꯁꯛ ꯑꯃ ꯐꯥꯎꯕ ꯑꯣꯏꯔꯔꯣꯏꯕ ꯑꯜꯂꯥꯍꯒꯤ ꯅꯖꯗ꯫ ꯑꯗꯨꯝ ꯃꯤꯡꯒꯤꯅꯦꯕ ꯁꯣꯟꯒꯗꯧꯔꯤꯁꯦ꯫ ꯑꯗꯨꯅ ꯇꯍꯥꯔꯠ ꯁꯔꯇꯅꯤ, ꯁꯤꯒꯤ ꯃꯈꯥ ꯇꯥꯅ ꯂꯣꯏꯅꯃꯛ ꯂꯥꯛꯀꯗꯧꯔꯤꯕꯅꯦꯕ꯫ ꯑꯗꯨꯅ ꯑꯍꯥꯟꯕꯗ ꯑꯩꯈꯣꯏ ꯒꯨꯁꯜ, ꯚꯥꯏ, ꯒꯨꯁꯜꯗ ꯐꯔꯖ ꯀꯌꯥ? ꯒꯨꯁꯜꯗ ꯐꯔꯖ ꯑꯍꯨꯝ꯫ ꯈꯪꯍꯧꯔꯣ꯫ ꯁꯤꯒꯤ ꯃꯇꯨꯡꯗ ꯍꯥꯏꯔꯔꯣꯏꯁꯤ꯫ ꯑꯩꯈꯣꯏ ꯈꯪꯍꯟꯗꯦ꯫ ꯈꯪꯍꯟꯗꯕꯗꯤ ꯅꯨꯡꯇꯤ ꯈꯨꯗꯤꯡꯒꯤ ꯁꯤꯗ ꯅꯃꯥꯖ ꯈꯨꯗꯤꯡꯒꯤ ꯇꯥꯂꯤꯝ ꯇꯧꯔꯤ, ꯅꯃꯥꯖ ꯈꯨꯗꯤꯡꯒꯤ ꯁꯨꯟꯅꯠꯇ ꯅꯩꯅꯔꯤ, ꯅꯣꯡꯐꯥꯎ ꯐꯝꯗꯦ꯫ ꯑꯗꯨ ꯖꯨꯃꯥꯗ ꯅꯩꯅꯁꯤ, ꯅꯈꯣꯏ ꯈꯪꯗꯕꯁꯤꯡꯗꯨ ꯈꯪꯅꯉꯥꯏꯅꯦ ꯂꯥꯛꯄꯤꯗꯦ꯫ ꯐꯔꯦ, ꯒꯨꯁꯜꯗ ꯁꯨꯟꯅꯠ ꯑꯍꯨꯝ: ꯆꯤꯟ ꯇꯦꯡꯕ, ꯅꯥꯇꯣꯟ ꯇꯦꯡꯕ, ꯍꯛꯆꯥꯡ ꯄꯨꯟꯅ ꯆꯣꯠꯍꯟꯕ꯫ ꯒꯨꯁꯜꯗ ꯐꯔꯖ ꯑꯍꯨꯝ꯫ ꯀꯅꯥꯒꯨꯝꯕ ꯃꯤꯁꯛ ꯁꯤꯒꯤ ꯐꯔꯖ ꯑꯍꯨꯝꯁꯤꯗꯒꯤ ꯑꯃꯈꯛꯇ ꯅꯥꯟꯊꯣꯛꯄ, ꯃꯄꯨꯟꯁꯤ ꯆꯨꯞꯄ ꯒꯨꯁꯜ ꯇꯧꯔꯒ ꯂꯩꯌꯨ, ꯃꯄꯨꯟꯁꯤ ꯆꯨꯞꯄ ꯏꯁꯤꯡ ꯍꯩꯊꯔꯒ ꯂꯩꯌꯨ, ꯄꯨꯡ 24 ꯇꯨꯔꯦꯟ ꯃꯅꯨꯡ ꯑꯁꯤꯗ ꯂꯨꯞꯄꯒ ꯂꯩꯌꯨ, ꯄꯨꯈ꯭ꯔꯤ ꯃꯅꯨꯡꯗ ꯂꯨꯞꯄꯒ ꯂꯩꯌꯨ, ꯃꯥꯏ ꯒꯨꯁꯜ ꯑꯣꯏꯒꯗꯕ ꯅꯠꯇꯦ꯫ ꯀꯩꯗꯧꯅꯨꯡꯗ ꯑꯣꯏꯔꯔꯣꯏꯗꯕꯅꯤ꯫ ꯒꯨꯁꯜ ꯑꯣꯏꯗ꯭ꯔꯕ ꯃꯇꯨꯡꯗꯨꯗ ꯃꯥꯅ ꯅꯃꯥꯖ ꯁꯣꯟꯒꯦꯔꯥ, ꯑꯃ ꯐꯥꯎꯕ ꯀꯕꯨꯜ ꯑꯣꯏꯔꯔꯣꯏ꯫ ꯀꯨꯔꯥꯟ ꯇꯤꯂꯥꯋꯠ ꯇꯧꯒꯦꯔꯥ, ꯑꯃ ꯐꯥꯎꯕ ꯀꯕꯨꯜ ꯑꯣꯏꯔꯔꯣꯏ꯫ ꯖꯣ ꯋꯨꯖꯨꯒ ꯇꯍꯥꯔꯠꯀ ꯃꯔꯤ ꯂꯩꯅꯕ ꯏꯕꯥꯗꯠ ꯑꯃ ꯐꯥꯎꯕ ꯀꯕꯨꯜ ꯑꯣꯏꯒꯗꯕ ꯅꯠꯇꯦ, ꯃꯨꯍꯇꯔꯝ ꯕꯨꯖꯨꯔꯒ ꯗꯣꯁꯇꯣ꯫ ꯑꯗꯨꯅ ꯒꯨꯁꯜꯗ ꯐꯔꯁ ꯑꯍꯨꯝ, ꯆꯤꯟ ꯇꯦꯡꯕ꯫ ꯆꯤꯟ ꯇꯦꯡꯕ ꯍꯥꯏꯕꯁꯦ ꯑꯩꯈꯣꯏꯅ ꯀꯔꯝ ꯍꯥꯏꯅ ꯖꯣ ꯔꯣꯖꯥ ꯅꯠꯇꯕ ꯇꯥꯔꯕ, ꯑꯗꯨ ꯑꯣꯏ ꯇꯥꯔꯒꯗꯤ ꯆꯤꯟ ꯇꯦꯡꯕꯗ ꯃꯨꯕꯥꯂꯒꯥ ꯇꯧꯒꯅꯦꯕ, ꯒꯔꯒꯂꯥ ꯇꯧꯒꯅꯦꯕ꯫ ꯆꯤꯟ ꯇꯦꯡꯕ ꯑꯍꯥꯟꯕ ꯑꯍꯨꯝꯂꯛ꯫ ꯑꯅꯤꯁꯨꯕꯗ ꯅꯥꯇꯣꯟ ꯇꯦꯡꯕ, ꯅꯥꯇꯣꯟ ꯇꯦꯡꯕꯁꯤꯁꯨ ꯔꯣꯖꯥ ꯅꯠꯇ꯭ꯔꯒꯗꯤ ꯃꯨꯕꯥꯂꯒꯥ, ꯅꯥꯇꯣꯟꯁꯤꯁꯨ ꯐꯖꯅ ꯇꯦꯡꯒꯅꯦꯕ꯫ ꯑꯗꯨꯒ ꯑꯩꯈꯣꯏꯅ ꯋꯨꯖꯨ ꯇꯧꯕ ꯃꯇꯝꯗ ꯆꯤꯟ ꯇꯦꯡꯕꯗ, ꯅꯥꯇꯣꯟ ꯇꯦꯡꯕꯗ ꯃꯨꯕꯥꯂꯒꯥ ꯇꯧꯕꯁꯦ, ꯐꯖꯅ ꯅꯤꯡꯊꯤ ꯅꯨꯡꯉꯥꯏꯅ ꯆꯥꯝꯊꯣꯛꯄꯁꯤ, ꯁꯤ ꯁꯨꯟꯅꯠꯅꯦꯕ꯫ ꯑꯗꯨꯅ ꯁꯤ ꯑꯅꯤꯁꯤꯅꯦ꯫ ꯑꯗꯨꯒ ꯑꯍꯨꯝꯁꯨꯕꯗꯅ ꯀꯔꯤꯅꯣ ꯍꯥꯏꯕ ꯃꯇꯝꯗ, ꯍꯛꯆꯥꯡ ꯄꯨꯂꯞꯁꯤ ꯁꯤ ꯆꯣꯠꯍꯟꯕ꯫ ꯁꯤꯗ ꯊꯝꯕꯁꯤ ꯁꯤꯒꯤ ꯒꯨꯁꯜ ꯑꯍꯨꯝꯁꯦ ꯐꯔꯁ꯫ ꯑꯗꯨꯕꯨ ꯐꯔꯁ ꯑꯣꯏꯔꯒꯁꯨ ꯅꯃꯥꯖ ꯐꯔꯁꯅꯤ, ꯑꯗꯨ ꯑꯣꯏꯔꯒꯁꯨ ꯑꯩꯈꯣꯏꯅ ꯁꯨꯟꯅꯠꯀꯤ ꯁꯥꯠꯇ ꯑꯗꯥ ꯇꯧꯏ꯫ ꯑꯁꯨꯝ ꯇꯧꯗꯅ ꯒꯨꯁꯜꯗꯁꯨ ꯐꯔꯁ ꯑꯍꯨꯝꯁꯤ ꯈꯛꯇ ꯑꯣꯏꯔꯒꯁꯨ ꯑꯩꯈꯣꯏꯅ ꯁꯨꯟꯅꯠꯀꯤ ꯁꯥꯠꯇ ꯒꯨꯁꯜ ꯇꯧꯒꯅꯦꯕ꯫ ꯁꯨꯟꯅꯠ ꯀꯌꯥꯅꯣ ꯒꯨꯁꯜꯗ? ꯃꯉꯥꯅꯦꯕ, ꯃꯨꯍꯇꯔꯝ ꯕꯨꯖꯨꯔꯒ ꯗꯣꯁꯇꯣ꯫ ꯈꯪꯍꯧꯔꯣꯕ꯫ ꯅꯄꯨꯟꯁꯤꯗ ꯈꯪꯗ꯭ꯔꯤꯕ ꯑꯗꯨꯒꯨꯝꯂꯕ ꯄꯣꯠꯁꯛ ꯉꯥꯛꯇꯅꯦꯕ꯫ ꯊꯤꯗ꯭ꯔꯤꯕ ꯃꯤꯁꯤꯡꯗꯨꯒꯤꯗꯤ ꯃꯄꯨꯟꯁꯤꯗ ꯈꯪꯗ꯭ꯔꯤꯕ, ꯇꯥꯗ꯭ꯔꯤꯕ ꯉꯥꯛꯇꯅꯦꯅ ꯈꯜꯂꯣꯕ ꯉꯥꯏꯍꯥꯛꯇꯪꯗꯤ꯫ ꯑꯗꯨꯒ ꯖꯤꯁ ꯏꯟꯁꯥꯟꯅ ꯁꯨꯟꯅꯠꯀꯤ ꯁꯥꯠꯇ ꯍꯔ ꯑꯃꯜ ꯏꯕꯥꯗꯠ ꯇꯧꯔꯤꯕ ꯈꯨꯗꯤꯡꯃꯛ ꯑꯗꯣ ꯀꯕꯨꯜ ꯑꯣꯏꯕꯒꯤ ꯈꯨꯗꯝꯅꯦꯕ꯫ ꯑꯗꯨꯅ ꯑꯩꯈꯣꯏꯁꯤ ꯀꯔꯤ ꯇꯧꯒꯅꯦꯕ? ꯒꯨꯁꯜ ꯁꯨꯟꯅꯠꯀꯤ ꯁꯥꯠꯇ, ꯁꯨꯟꯅꯠꯇ ꯑꯍꯥꯟꯕꯗ ꯅꯤꯌꯠ ꯇꯧꯕꯁꯤꯁꯨ ꯁꯨꯟꯅꯠꯀꯤ ꯃꯅꯨꯡꯗ ꯆꯜꯍꯜꯂꯤ꯫ ꯑꯩ ꯄꯥꯛꯀꯤ ꯍꯥꯁꯤꯜ ꯇꯧꯖꯔꯤ ꯍꯥꯏꯕꯒꯤ ꯅꯤꯌꯠ ꯇꯧꯕꯁꯤ ꯑꯃ꯫ ꯃꯊꯪꯗ ꯁꯤꯒꯤ ꯅꯤꯌꯠ ꯇꯧꯕꯁꯤ ꯉꯥꯛꯇꯪ ꯊꯝꯈꯤꯁꯦꯕ꯫ ꯑꯗꯨꯒ ꯈꯨꯠ ꯈꯨꯖꯦꯡ ꯐꯥꯎꯕ ꯍꯥꯝꯕ, ꯈꯨꯠ ꯈꯨꯖꯦꯡ ꯐꯥꯎꯕ ꯁꯦꯡꯗ꯭ꯔꯤ ꯐꯥꯎꯕ ꯍꯥꯝꯕ, ꯈꯨꯠ ꯈꯨꯖꯦꯡ ꯑꯅꯤꯃꯛ꯫ ꯑꯅꯤꯁꯨꯕꯗ ꯅꯝꯕꯔ 1 ꯅꯠꯇ꯭ꯔꯒꯅ ꯅꯝꯕꯔ 2 ꯁꯤ ꯑꯩꯈꯣꯏꯅ ꯇꯧꯊꯣꯛꯄ ꯁꯨꯟꯅꯠꯅꯤꯀꯣ꯫ ꯑꯍꯨꯝꯁꯨꯕꯗꯅ ꯑꯩꯒꯤ ꯍꯛꯆꯥꯡꯗ ꯐꯠꯇꯕ ꯑꯃꯥꯡꯕ ꯇꯣꯠꯂꯤꯗꯣ ꯑꯗꯨ ꯐꯖꯅ ꯃꯔꯤꯛ ꯆꯨꯝꯅ ꯆꯥꯝꯊꯣꯛꯄ, ꯑꯍꯨꯝꯁꯨꯕ꯫ ꯃꯔꯤꯁꯨꯕꯗꯅ ꯋꯨꯖꯨ ꯇꯧꯊꯣꯛꯄ, ꯋꯨꯖꯨ ꯖꯦꯁꯥ ꯑꯩꯈꯣꯏꯅ ꯋꯨꯖꯨ ꯇꯧꯔꯤꯗꯣ ꯑꯗꯨꯃꯛ ꯇꯧꯊꯣꯛꯄ, ꯃꯔꯤꯁꯨꯕ꯫ ꯃꯉꯥꯁꯨꯕ ꯁꯨꯟꯅꯠ, ꯍꯛꯆꯥꯡ ꯄꯨꯂꯞꯅ ꯆꯣꯠꯍꯟꯕ꯫ ꯁꯤ ꯒꯨꯁꯜꯗ ꯁꯨꯟꯅꯠ ꯃꯉꯥ, ꯖꯤꯁ ꯏꯟꯁꯥꯟꯅ ꯒꯨꯁꯜ ꯁꯨꯟꯅꯠꯀꯤ ꯁꯥꯠꯇ ꯇꯧꯔꯕ, ꯑꯗꯨ ꯑꯣꯏꯇꯥꯔꯒꯗꯤ ꯃꯥꯒꯤ ꯒꯨꯁꯜꯗꯣ ꯇꯍꯥꯔꯠꯇꯨ ꯃꯄꯨꯡ ꯐꯥꯕꯒꯤ ꯈꯨꯗꯝ ꯑꯃꯅꯦꯕ꯫ ꯑꯗꯨꯅ ꯑꯍꯥꯟꯕꯗ ꯑꯃꯨꯛꯀ ꯍꯜꯂꯛꯁꯦꯕ, ꯃꯨꯟꯅ ꯇꯥꯁꯦꯕ, ꯀꯔꯤ ꯀꯥꯟꯅꯕꯅꯣ ꯍꯥꯏꯕꯗꯨ, ꯁꯨꯟꯅꯠꯇ ꯀꯔꯤ ꯀꯥꯟꯅꯕꯅꯣ ꯍꯥꯏꯕꯗꯨ ꯑꯗꯨꯁꯨ ꯑꯩꯈꯣꯏ ꯈꯪꯁꯦꯕ꯫ ꯑꯍꯥꯟꯕꯗ ꯈꯨꯠ ꯈꯨꯖꯤꯡ ꯐꯥꯎꯕ ꯍꯥꯝꯃꯦꯀꯣ꯫ ꯈꯨꯠ ꯈꯨꯖꯤꯡ ꯐꯥꯎꯕ ꯍꯥꯝꯃꯤꯁꯤ ꯀꯔꯤ ꯃꯔꯝꯒꯤꯅꯣ ꯍꯥꯏꯕ ꯃꯇꯝꯗ, ꯃꯨꯍꯇꯔꯝ ꯕꯨꯖꯨꯔꯒꯣ ꯗꯣꯁꯇꯣ, ꯑꯩꯈꯣꯏꯅ ꯑꯍꯤꯡ ꯇꯨꯝꯕ ꯃꯇꯝꯗ ꯑꯩꯒꯤ ꯈꯨꯠꯁꯤ ꯀꯔꯥꯏꯗ ꯂꯩꯈ꯭ꯔꯤꯕꯅꯣ, ꯀꯔꯥꯏꯗ ꯆꯠꯈ꯭ꯔꯤꯕꯅꯣ, ꯀꯔꯥꯏꯗ ꯃꯥꯔꯨꯕꯅꯣ, ꯀꯔꯥꯏꯗ ꯄꯥꯏꯔꯨꯕꯅꯣ, ꯀꯔꯤꯝꯇ ꯈꯪꯗꯦ꯫ ꯑꯗꯨꯅ ꯑꯩꯒꯤ ꯈꯨꯠꯁꯤ ꯁꯦꯡꯉꯤ ꯑꯃꯁꯨꯡ ꯁꯦꯡꯗꯦ ꯈꯪꯗꯕꯅꯤꯅ, ꯑꯍꯥꯟꯕꯗ ꯁꯤ ꯈꯨꯠ ꯑꯅꯤꯁꯦ ꯐꯖꯅ ꯅꯤꯡꯊꯤ ꯅꯨꯡꯉꯥꯏꯅ ꯆꯥꯝꯊꯣꯛꯄ꯫ ꯒ꯭ꯌꯥꯟ ꯇꯥꯔꯦ? ꯑꯅꯤꯁꯨꯕꯗ, ꯑꯩꯈꯣꯏꯅ ꯅꯝꯕꯔ 1 ꯑꯃꯁꯨꯡ ꯅꯝꯕꯔ 2, ꯖꯣ ꯚꯤ, ꯁꯤ ꯚꯥꯏ ꯇꯧꯅꯤꯡꯗ꯭ꯔꯒꯁꯨ ꯇꯧꯅꯉꯥꯏꯒꯤ ꯍꯣꯠꯅꯧ꯫ ꯁꯤ ꯁꯨꯟꯅꯠꯅꯦꯕ, ꯑꯜꯂꯥꯍꯒꯤ ꯔꯁꯨꯜꯒꯤ ꯁꯨꯟꯅꯠꯁꯤ ꯀꯔꯤ ꯃꯔꯝꯒꯤꯅꯣ ꯍꯥꯏꯕ ꯃꯇꯝꯗ, ꯚꯥꯏ, ꯑꯩꯒꯤ ꯒꯨꯁꯜ ꯇꯧꯒꯗꯧꯔꯤꯁꯤ ꯀꯔꯝꯕ ꯃꯇꯝꯗ? ꯑꯩꯁꯤ ꯅꯥꯄꯥꯛ ꯑꯣꯏꯔꯕ ꯃꯇꯨꯡꯗ, ꯑꯩ ꯅꯨꯄꯤꯒ ꯂꯩꯃꯤꯟꯅꯔꯨꯕ, ꯅꯠꯇ꯭ꯔꯒꯅ ꯃꯪꯊꯤꯕ, ꯅꯠꯇ꯭ꯔꯒꯅ ꯚꯥꯏ, ꯖꯣ ꯚꯤ, ꯑꯦꯅꯤ ꯂꯥꯏꯟꯗ ꯑꯩꯒꯤ ꯃꯅꯤꯁꯤ ꯈꯥꯔꯤꯖ ꯇꯧꯕꯗꯨꯕꯨ ꯀꯔꯤꯅꯦꯕ? ꯒꯨꯁꯜ ꯋꯥꯖꯤꯕ, ꯃꯥꯒꯤ ꯃꯊꯛꯇ ꯐꯔꯁ, ꯑꯗꯨꯅꯤ ꯒꯨꯁꯜ ꯇꯧꯕ ꯍꯥꯏꯕꯁꯤ꯫ ꯅꯥꯄꯥꯛꯀꯤ ꯍꯥꯁꯤꯜ ꯇꯧꯗꯕꯤꯗ ꯑꯩ ꯇꯍꯥꯔꯠ ꯈꯛꯇ ꯍꯛꯆꯥꯡ ꯁꯦꯡꯅꯉꯥꯏꯒꯤ ꯒꯨꯁꯜ ꯇꯧꯕꯗꯣ, ꯑꯗꯨꯅ ꯇꯣꯉꯥꯟꯕꯅꯤ꯫ ꯍꯧꯖꯤꯛ ꯅꯩꯅꯔꯤꯁꯤꯅ ꯑꯩꯁꯤ ꯅꯥꯄꯥꯛꯀꯤ ꯑꯣꯏꯔꯕ ꯃꯇꯨꯡꯗ ꯒꯨꯁꯜ ꯇꯧꯕꯗꯨꯅꯦꯕ, ꯑꯗꯨꯅꯦꯕ ꯅꯩꯅꯒꯗꯧꯔꯤꯁꯤ꯫ ꯑꯗꯨꯅ ꯑꯍꯥꯟꯕꯗ ꯈꯨꯠ ꯈꯨꯖꯤꯡ ꯑꯅꯤꯃꯛ ꯁꯦꯡꯗꯣꯛꯅꯉꯥꯏ ꯍꯥꯝꯈ꯭ꯔꯦ꯫ ꯃꯊꯪꯗ ꯅꯝꯕꯔ 1, ꯅꯝꯕꯔ 2 ꯇꯧꯊꯣꯛꯀꯗꯧꯔꯤꯕꯁꯤ, ꯖꯤꯁ ꯋꯛꯇ ꯚꯥꯏ ꯃꯅꯤꯒꯤ ꯅꯨꯠꯐꯥꯁꯦ, ꯗ꯭ꯔꯣꯞꯁꯦ ꯑꯗꯨꯛꯀꯤ ꯃꯇꯤꯛ ꯀꯟꯕ ꯊꯧꯕꯒꯤ ꯆꯥꯡꯁꯤ, ꯁꯤ ꯊꯣꯛꯈ꯭ꯔ ꯃꯇꯨꯡꯗ ꯍꯛꯆꯥꯡꯗ ꯑꯋꯥꯕ ꯑꯃ, ꯍꯛꯆꯥꯡꯗ ꯑꯩꯈꯣꯏꯒꯤ ꯀꯝꯖꯣꯔꯤ ꯑꯃ, ꯍꯛꯆꯥꯡꯁꯤ ꯄꯠꯊꯕ ꯁꯤꯁꯇꯦꯝ ꯑꯃ ꯌꯥꯎꯔꯤꯃꯦꯕ꯫ ꯁꯤꯒꯤꯁꯤ ꯑꯜꯂꯥꯍꯅ ꯑꯗꯨꯛꯀꯤ ꯃꯇꯤꯛ ꯄꯋꯥꯔꯐꯨꯜ ꯑꯣꯏꯌꯦꯕ꯫ ꯑꯗꯨꯅꯦꯕ ꯁꯤꯒꯤ ꯄꯣꯠꯁꯛꯁꯤꯗꯩꯅꯦꯕ ꯑꯜꯂꯥꯍ ꯇꯥꯂꯥꯅ ꯏꯟꯁꯥꯟꯁꯤ ꯁꯦꯝꯃꯤꯕꯁꯤ꯫ ꯑꯗꯣ ꯁꯤꯒꯤꯁꯤ ꯎꯇꯣꯡꯁꯤꯗꯒꯤ ꯊꯣꯛꯂꯛꯄ ꯃꯇꯝꯗ ꯑꯩꯒꯤ ꯎꯇꯣꯡꯁꯤꯗ ꯀꯔꯤꯒꯨꯝꯕ ꯈꯔ ꯈꯖꯤꯛꯇ ꯂꯦꯝꯍꯧꯕ ꯍꯥꯏꯕꯁꯦ, ꯁꯤꯁꯤꯅ ꯑꯩꯒꯤ ꯍꯛꯆꯥꯡꯗ ꯑꯀꯥꯏꯕ ꯑꯣꯏꯍꯜꯂꯤ, ꯑꯩꯒꯤ ꯌꯨꯔꯤꯟꯁꯤꯗ, ꯌꯨꯔꯤꯟꯒꯤ ꯂꯥꯏꯟꯁꯤꯗ ꯑꯀꯥꯏꯕ ꯑꯣꯏꯍꯜꯂꯦꯕ꯫ ꯁꯤꯁꯤꯅ ꯅꯨꯡ ꯐꯣꯝ ꯇꯧꯕꯒꯤ ꯁꯤꯁꯇꯦꯝ ꯑꯃꯁꯨ ꯑꯣꯏꯍꯜꯂꯤ꯫ ꯑꯗꯨꯅ ꯑꯜꯂꯥꯍꯒꯤ ꯔꯁꯨꯜꯒꯤ ꯁꯨꯟꯅꯠꯁꯤ ꯀꯔꯤ? ꯚꯥꯏ, ꯅꯪꯒꯤ ꯅꯝꯕꯔ 1ꯗꯨꯒꯤ ꯖꯔꯤꯌꯥꯗꯒꯤ ꯑꯗꯨꯒꯨꯝꯂꯕ ꯎꯇꯣꯡꯗ ꯌꯥꯎꯔꯤꯕ ꯐꯠꯇꯕꯁꯤꯡꯗꯣ ꯆꯥꯝꯊꯣꯛꯈꯤꯅꯉꯥꯏꯒꯤ ꯅꯝꯕꯔ 1 ꯇꯧꯕꯁꯦ ꯁꯨꯟꯅꯠ ꯑꯣꯏꯍꯟꯕꯅꯦꯕ, ꯃꯨꯍꯇꯔꯝ ꯗꯣꯁ꯫ ꯒ꯭ꯌꯥꯟ ꯇꯥꯔꯦꯀꯣ? ꯁꯤꯃ꯫ ꯅꯝꯕꯔ 2 ꯇꯧꯕꯁꯨ ꯑꯗꯨꯃ꯫ ꯑꯗꯨꯅ ꯍꯔ ꯍꯥꯜꯗ ꯁꯤ ꯁꯨꯟꯅꯠꯁꯨꯅꯤ, ꯅꯝꯕꯔ 1 ꯇꯧꯊꯣꯛ꯫ ꯑꯗꯨꯒ ꯍꯛꯆꯥꯡꯒꯤ ꯀꯥꯟꯅꯉꯥꯏꯁꯨ꯫ ꯑꯍꯨꯝꯁꯨꯕꯗꯅ, ꯚꯥꯏ, ꯖꯍꯥ ꯑꯩꯒꯤ ꯅꯥꯄꯥꯛꯀꯤ ꯇꯣꯠꯂꯤꯕ ꯃꯐꯝꯁꯤ, ꯆꯥꯍꯦ ꯐꯩꯒꯟꯗ ꯑꯣꯏꯒꯦꯔꯥ, ꯆꯥꯍꯦ ꯈꯨꯠꯇ ꯑꯣꯏꯒꯦꯔꯥ, ꯈꯣꯡꯗ ꯑꯣꯏꯒꯦꯔꯥ, ꯖꯍꯥ, ꯚꯥꯏ, ꯇꯨꯝꯃꯤꯉꯩꯗ ꯃꯪ ꯊꯤꯕ, ꯅꯥꯏꯠ ꯐꯣꯜ ꯍꯥꯏꯕꯁꯤꯗꯤ ꯀꯔꯥꯏ ꯀꯔꯥꯏꯗꯅꯣ ꯑꯗꯨꯝ ꯄꯪꯀꯥꯞꯇꯅꯤ ꯀꯥꯞꯆꯟꯅꯔꯤꯁꯤ, ꯀꯔꯤꯝ ꯈꯪꯕ ꯅꯠꯇꯦ꯫ ꯑꯗꯨꯅ ꯖꯍꯥ ꯑꯩꯅ ꯒꯨꯁꯜ ꯇꯧꯗ꯭ꯔꯤꯉꯩ ꯃꯃꯥꯡꯗ ꯑꯩꯅ ꯁꯦꯠꯀꯗꯧꯔꯤꯕ ꯐꯤꯁꯦ, ꯁꯤꯁꯤꯅ ꯑꯃꯥꯡꯕꯗꯨꯒ ꯇꯣꯠꯆꯟꯅꯈ꯭ꯔꯒꯗꯤ ꯁꯦꯠꯂꯤꯕ ꯐꯤꯗꯨꯁꯨ ꯃꯥꯡꯒꯗꯧꯔꯤꯕ꯫ ꯑꯗꯨꯅ ꯒꯨꯁꯜꯗꯨꯁꯨ ꯑꯣꯏꯕ ꯑꯣꯏꯗꯕ ꯑꯩꯒꯤ ꯑꯃꯥꯡꯕ ꯀꯔꯤꯝ ꯈꯪꯕ ꯅꯠꯇꯦ꯫ ꯑꯗꯨꯅ ꯑꯜꯂꯥꯍꯒꯤ ꯔꯁꯨꯜ ꯍꯥꯏꯔꯤꯕꯁꯤ ꯅꯪꯒꯤ ꯊꯃꯣꯏ ꯃꯅꯨꯡꯗ ꯆꯤꯡꯅꯕꯗꯨ ꯄꯣꯛꯇꯅꯉꯥꯏꯒꯤ ꯑꯍꯥꯟꯕꯗ ꯀꯔꯤ ꯇꯧ ꯇꯥꯔꯦ? ꯚꯥꯏ, ꯑꯃꯥꯡꯕ ꯇꯣꯠꯈ꯭ꯔꯤꯕ ꯃꯐꯝꯁꯤꯡꯁꯦ ꯐꯖꯅ ꯆꯥꯝꯊꯣꯛꯄꯤꯕ꯫ ꯌꯥꯔꯦꯗꯅ? ꯃꯔꯤꯁꯨꯕ ꯁꯨꯟꯅꯠꯇ, ꯚꯥꯏ, ꯋꯨꯖꯨ ꯃꯄꯨꯡ ꯐꯥꯅ ꯇꯧꯕ꯫ ꯋꯨꯖꯨ ꯃꯄꯨꯡ ꯐꯥꯅ ꯇꯧꯕ꯫ ꯁꯤ ꯀꯔꯤ ꯃꯔꯝꯒꯤꯅꯣ ꯍꯥꯏꯕ ꯃꯇꯝꯗ, ꯖꯤꯁ ꯏꯟꯁꯥꯟ, ꯃꯤꯑꯣꯏꯁꯤꯡꯁꯤꯅ ꯑꯗꯨꯒꯨꯝꯂꯕ ꯖꯣ ꯏꯪꯕ ꯌꯥꯗꯕ ꯁꯤꯁꯇꯦꯝ ꯃꯤꯁꯤꯡꯗꯣ, ꯑꯗꯨ ꯑꯩꯅ ꯒꯨꯁꯜ ꯇꯧꯕꯒꯤ ꯗꯥꯏꯔꯦꯛ ꯍꯩꯊꯕ ꯃꯇꯝꯗ ꯃꯉꯣꯟꯗ ꯑꯀꯤꯕ ꯑꯈꯪꯕ ꯌꯥꯎꯒꯅꯤ꯫ ꯁꯤꯁꯤꯅ ꯃꯥꯒꯤ ꯍꯛꯆꯥꯡꯗ ꯂꯥꯏꯅꯥ ꯊꯣꯛꯂꯛꯄ ꯌꯥꯏ, ꯇꯤꯅꯥ ꯊꯣꯛꯂꯛꯄ ꯌꯥꯏ꯫ ꯑꯗꯨꯅ ꯑꯜꯂꯥꯍꯒꯤ ꯔꯁꯨꯜꯅ ꯍꯥꯏꯔꯤꯕꯁꯤ, ꯅꯪꯅ ꯋꯨꯖꯨ ꯇꯧꯔꯕ, ꯑꯗꯨ ꯑꯣꯏ ꯇꯥꯔꯒꯗꯤ ꯅꯪꯒꯤ ꯍꯛꯆꯥꯡꯁꯦ ꯇꯪꯈꯥꯏ ꯑꯃ ꯒꯨꯁꯜ ꯇꯧꯕꯒ ꯆꯞ ꯃꯥꯟꯅꯈ꯭ꯔꯕꯅꯤ, ꯇꯪꯈꯥꯏ ꯑꯃ ꯆꯣꯠꯈ꯭ꯔꯕꯅꯦꯕ꯫ ꯑꯗꯨꯅ ꯅꯪꯒꯤ ꯍꯛꯆꯥꯡꯗ ꯑꯗꯨꯒꯨꯝꯂꯕ ꯁꯤꯁꯇꯦꯝꯒꯤ ꯂꯥꯏꯅꯥ ꯇꯤꯟꯅꯥ ꯄꯣꯛꯄꯒꯤ, ꯈꯪꯕꯒꯤ, ꯀꯤꯕꯒꯤ ꯁꯤꯁꯇꯦꯝꯁꯤꯡꯗꯣ ꯋꯨꯖꯨꯗꯨꯒꯤ ꯖꯔꯤꯌꯥꯗꯤ ꯂꯧꯊꯣꯛꯈ꯭ꯔꯕꯅꯤ꯫ ꯑꯗꯨꯅ ꯁꯤꯒꯤ ꯒꯨꯁꯜ ꯇꯧꯗ꯭ꯔꯤꯉꯩ ꯃꯃꯥꯡꯗ ꯋꯨꯖꯨ ꯇꯧꯕꯒꯤ ꯁꯨꯟꯅꯠꯁꯤ ꯄꯥꯡꯊꯣꯛꯑꯣ, ꯑꯗꯨꯒꯨꯝꯂꯕ ꯅꯪꯒꯤ ꯍꯛꯆꯥꯡꯗ ꯂꯥꯏꯅꯥ ꯇꯤꯟꯅꯥꯗꯨ ꯄꯣꯛꯇꯅꯉꯥꯏꯒꯤꯅꯦ꯫ ꯃꯔꯤ ꯁꯨꯈ꯭ꯔꯦꯀꯣ꯫ ꯃꯉꯥꯁꯨꯕꯗ, ꯍꯛꯆꯥꯡ ꯄꯨꯂꯞꯅ ꯆꯣꯠꯍꯟꯕ꯫ ꯀꯔꯤ ꯍꯛꯆꯥꯡ ꯄꯨꯂꯞꯅ ꯆꯣꯠꯍꯟꯕꯁꯤꯗ, ꯃꯣꯍꯇꯔꯝ ꯕꯨꯖꯨꯔꯒꯣ ꯗꯣꯁꯇꯣ, ꯍꯛꯆꯥꯡ ꯄꯨꯂꯞꯅ ꯍꯩꯊꯕꯁꯤ, ꯁꯤꯗꯁꯨ ꯑꯍꯥꯟꯕ ꯁꯨꯟꯅꯠꯁꯤ ꯀꯔꯤ? ꯌꯦꯠꯂꯣꯝꯗꯒꯤ ꯁꯥꯒꯜꯂꯣꯝꯗ ꯍꯥꯟꯅ ꯍꯩꯊꯕ꯫ ꯑꯅꯤꯁꯨꯕꯗꯅ ꯑꯣꯏꯔꯣꯝꯗ ꯑꯃꯨꯛꯀ ꯍꯩꯊꯕ꯫ ꯑꯗꯨꯒ ꯑꯍꯨꯝꯁꯨꯕꯗ ꯚꯥꯏ ꯀꯣꯛꯇ ꯍꯩꯊꯕ꯫ ꯁꯤꯁꯤ ꯁꯨꯟꯅꯠꯅꯤ꯫ ꯑꯗꯨꯒ ꯍꯩꯊꯔꯕ ꯃꯇꯨꯡꯁꯤꯗ ꯀꯔꯤꯅ ꯍꯥꯏꯔꯤ? ꯖꯍꯥ ꯑꯩꯒꯤ ꯈꯨꯠꯁꯤꯅ ꯅꯥꯟꯕ ꯃꯐꯝ ꯈꯨꯗꯤꯡꯃꯛꯇ ꯇꯛꯄ꯫ ꯑꯗꯨꯒ ꯈꯥꯁ ꯇꯣꯔ ꯄꯔ ꯖꯣ ꯏꯁꯤꯡꯁꯤ, ꯁꯤꯒꯤꯁꯤ ꯆꯪꯕꯗ ꯋꯥꯒꯗꯕ ꯃꯐꯝ ꯃꯐꯝꯁꯤꯡꯗꯣ ꯈꯨꯠꯁꯤꯅ ꯊꯤꯟꯖꯟ ꯊꯤꯟꯖꯜꯂꯒ ꯃꯥꯔ ꯃꯥꯔꯒ ꯇꯛꯀꯅꯤ꯫ ꯀꯔꯤꯒꯨꯝꯕ ꯑꯩꯅ ꯍꯛꯆꯥꯡ ꯄꯨꯂꯞꯅ ꯆꯣꯠꯍꯟꯈ꯭ꯔꯤꯕ ꯃꯐꯝꯁꯤꯗ ꯁꯨꯞꯅꯈꯛꯀꯤ ꯁꯝꯂꯥꯡ ꯑꯃꯒꯤ ꯕꯔꯥꯕꯔ ꯀꯪꯉꯒ ꯂꯩꯍꯧꯔꯕ, ꯅꯪꯒꯤ ꯒꯨꯁꯜ ꯑꯣꯏꯗ꯭ꯔꯦ, ꯃꯣꯍꯇꯔꯝ ꯕꯨꯖꯨꯔꯒꯣ ꯗꯣꯁꯇꯣ꯫ ꯅꯪꯒꯤ ꯒꯨꯁꯜ ꯁꯨꯡꯑꯣꯏ ꯑꯣꯏꯗ꯭ꯔꯦ꯫ ꯑꯗꯨꯅ ꯀꯔꯤꯅ ꯍꯥꯏꯔꯦ ꯑꯜꯂꯥꯍꯒꯤ ꯔꯁꯨꯜꯅ? ꯅꯪꯒꯤ ꯈꯨꯠꯇꯨꯅ ꯐꯪꯕ ꯃꯐꯝ ꯃꯐꯝ, ꯚꯥꯏ, ꯈꯣꯏꯒꯤ ꯃꯅꯨꯡꯒꯨꯝꯕ, ꯊꯨꯟ ꯑꯅꯤ ꯀꯔꯛꯀꯨꯝꯕ, ꯚꯥꯏ, ꯁꯥꯒꯥ ꯑꯅꯤꯁꯤ, ꯑꯗꯨꯒ ꯑꯩꯈꯣꯏꯒꯤ ꯀ꯭ꯔꯥꯡꯒꯨꯝꯕ, ꯁꯨꯒꯨꯝꯕ ꯃꯐꯝꯁꯤꯡꯁꯦ ꯈꯨꯠꯁꯤꯅ ꯊꯤꯟꯖꯟ ꯊꯤꯟꯖꯜꯂ ꯃꯥꯔ ꯃꯥꯔ ꯇꯛꯀꯅꯤ꯫ ꯀꯔꯤ ꯃꯔꯝꯒꯤ? ꯑꯗꯨꯒꯨꯝꯂꯕ ꯁꯝꯂꯥꯡ ꯑꯃꯒꯤ ꯕꯔꯥꯕꯔꯁꯦ ꯑꯀꯪꯕꯗꯨ ꯂꯩꯍꯧꯗꯅꯉꯥꯏꯒꯤꯗꯃꯛꯇ꯫ ꯀꯔꯤꯒꯨꯝꯕ ꯁꯤꯒꯤ ꯒꯨꯁꯜꯒꯤ ꯁꯨꯟꯅꯠ ꯃꯉꯥꯒꯤ ꯁꯤꯒꯤ ꯁꯥꯠꯇ ꯇꯧꯔꯕ ꯑꯗꯨ ꯑꯣꯏ ꯇꯥꯔꯒꯗꯤ, ꯑꯩꯈꯣꯏ ꯅꯃꯥꯖ ꯁꯣꯟꯕ ꯃꯇꯝꯗ ꯑꯜꯂꯥꯍꯅ ꯃꯛꯕꯨꯜ ꯑꯣꯏꯍꯟꯒꯗꯧꯔꯤꯃꯦꯕ꯫ ꯑꯗꯨ ꯁꯤꯒꯤ ꯃꯔꯛꯁꯤꯗ ꯑꯩꯈꯣꯏꯅ ꯑꯅꯤꯃꯛ ꯇꯧꯕ, ꯀꯔꯝꯕ? ꯎꯖꯨꯁꯨ ꯇꯧꯔꯕ ꯃꯇꯨꯡꯗꯨꯗ ꯑꯃꯨꯛꯀ ꯑꯩꯈꯣꯏꯅ ꯆꯤꯟ ꯇꯦꯡꯕ, ꯅꯥꯇꯣꯟ ꯇꯦꯡꯕꯗꯨꯁꯨ ꯇꯧꯔꯁꯨ ꯌꯥꯏ꯫ ꯀꯔꯤꯒꯨꯝꯕ ꯑꯩꯈꯣꯏꯅ ꯎꯖꯨꯗꯨ ꯇꯧꯈ꯭ꯔꯕ ꯃꯇꯨꯡꯗ ꯎꯖꯨꯗ ꯌꯥꯎꯈ꯭ꯔꯦ ꯁꯨꯟꯅꯠꯇꯨ, ꯉꯁꯥꯏꯒꯤ ꯐꯔꯁ ꯑꯅꯤꯗꯨ ꯀꯔꯝꯕ? ꯆꯤꯟ ꯇꯦꯡꯕꯁꯨ ꯌꯥꯎꯈ꯭ꯔꯦ, ꯅꯥꯇꯣꯟ ꯇꯦꯡꯕꯁꯨ ꯌꯥꯎꯔꯦ꯫ ꯑꯗꯨꯅ ꯑꯃ ꯍꯜꯂꯒ ꯐꯔꯁꯇꯨ ꯄꯥꯡꯊꯣꯛꯇ꯭ꯔꯁꯨ ꯌꯥꯔꯦ꯫ ꯁꯤ ꯂꯣꯏꯔꯦ꯫ ꯁꯤꯒꯤꯁꯤ ꯈꯪꯉꯕ ꯃꯇꯨꯡꯗ ꯃꯍꯥꯏ ꯃꯣꯍꯇꯔꯝ ꯕꯨꯖꯨꯔꯒ ꯗꯣꯁꯇꯣ, ꯃꯊꯪꯗ ꯂꯥꯛꯀꯗꯧꯔꯤꯁꯤ ꯀꯔꯝꯕ? ꯚꯥꯏ, ꯎꯖꯨꯅꯤ꯫ ꯎꯖꯨꯗ ꯐꯔꯁ ꯃꯔꯤ꯫ ꯎꯖꯨꯗ ꯐꯔꯁ ꯃꯔꯤ꯫ ꯅꯈꯣꯏꯅ ꯍꯧꯖꯤꯛꯇ ꯂꯥꯛꯑꯦ, ꯃꯇꯝ ꯂꯣꯏꯔꯦ, ꯍꯧꯖꯤꯛ ꯀꯔꯤ ꯇꯧꯅꯤ? ꯒꯨꯁꯜꯒꯤ ꯁꯨꯟꯅꯠ ꯈꯛꯇ ꯅꯩꯅꯕꯗꯅꯦꯕ꯫ ꯃꯃꯥꯡꯗꯁꯨ ꯍꯥꯏꯈꯤꯕ, ꯈꯤꯇꯪ ꯉꯟꯅ ꯂꯥꯛꯑꯒ ꯅꯩꯅꯁꯦꯅ꯫ ꯑꯗꯩ ꯈꯪꯗ꯭ꯔꯕ ꯃꯇꯨꯡꯗꯗꯤ ꯍꯥꯏꯔꯛꯇꯦ, ꯇꯧꯔꯛꯇꯦ ꯍꯥꯏꯒꯅꯦꯕ꯫ ꯅꯨꯡꯇꯤ ꯈꯨꯗꯤꯡꯒꯤ ꯁꯤꯗ ꯇꯧꯔꯤꯃꯦ, ꯑꯗꯨꯗꯤ ꯀꯅꯥꯝ ꯐꯝꯕꯤꯌꯨ ꯌꯥꯗꯦ꯫ ꯑꯗꯨ ꯑꯣꯏ ꯇꯥꯔꯒꯗꯤ ꯖꯨꯃꯥꯁꯤꯗ ꯈꯔ ꯈꯔ ꯅꯩꯅꯁꯦ ꯍꯥꯏꯕꯅꯤꯅ, ꯚꯥꯏ, ꯑꯜꯂꯥꯍꯒꯤ ꯋꯥꯁꯇꯦ ꯈꯤꯇꯪ ꯉꯟꯅ ꯂꯥꯛꯄꯤꯌꯨ꯫ ꯑꯗꯨꯒꯅꯦ, ꯖꯨꯃꯥ ꯑꯅꯤꯁꯤꯗꯅꯦ, ꯅꯃꯥꯖ ꯀꯔꯝꯍꯥꯏꯅ ꯁꯣꯟꯒꯅꯤ, ꯀꯔꯝꯍꯥꯏꯅ ꯔꯨꯀꯨ ꯇꯥꯒꯅꯤ, ꯁꯖꯗꯥ ꯇꯥꯒꯅꯤ, ꯑꯜꯂꯥꯍꯅ ꯄꯥꯝꯕ ꯅꯃꯥꯖꯇꯣ ꯈꯪꯁꯦ꯫ ꯅꯈꯣꯏꯅ ꯖꯨꯃꯥ ꯖꯨꯃꯥ ꯈꯛꯇ ꯂꯥꯛꯏꯕ ꯅꯃꯥꯖꯇꯣ, ꯑꯗꯨꯒꯤꯗꯣ ꯑꯜꯂꯥꯍꯒꯤ ꯃꯅꯥꯛꯇ ꯂꯩꯔꯝꯗ꯭ꯔꯗꯤ ꯀꯔꯝꯍꯥꯏꯅ ꯇꯧꯅꯤ ꯃꯍꯥꯏ? ꯑꯗꯨꯅ ꯖꯨꯃꯥ ꯈꯛꯇ ꯂꯥꯛꯏꯕ ꯅꯃꯥꯖꯇꯣ, ꯖꯨꯃꯥ ꯈꯛꯀꯤ ꯁꯣꯟꯈꯤꯕ ꯅꯃꯥꯖꯇꯨ ꯈꯛꯇ ꯑꯣꯏꯔꯒꯁꯨ ꯑꯜꯂꯥꯍꯅ ꯄꯩꯖꯜꯂꯒ ꯊꯝꯍꯧꯈꯤꯅꯉꯥꯏꯒꯤ ꯚꯥꯏ, ꯈꯤꯇꯪ ꯉꯟꯅ ꯂꯥꯛꯄꯤꯁꯤ꯫ ꯍꯧꯖꯤꯛ ꯃꯇꯝ ꯂꯣꯏꯔꯦ꯫ ꯃꯊꯪꯗꯅꯦ, ꯎꯖꯨꯒꯤ ꯁꯨꯟꯅꯠ ꯅꯩꯅꯅꯤ, ꯎꯖꯨꯗ ꯐꯔꯁ ꯅꯩꯅꯅꯤ, ꯈꯪꯍꯧꯔꯣ ꯍꯧꯖꯤꯛ꯫ ꯑꯗꯨꯒꯤ ꯃꯇꯨꯡꯗꯨꯗ ꯑꯃꯨꯛꯀ ꯎꯖꯨ ꯀꯥꯏꯕꯗ ꯄꯣꯠꯂꯝ ꯀꯌꯥꯅꯣ? ꯅꯤꯄꯥꯟꯅꯤ꯫ ꯁꯤ ꯅꯩꯅꯅꯤ꯫ ꯑꯗꯨꯒꯤ ꯃꯇꯨꯡ ꯑꯗꯨꯗ ꯑꯃꯨꯛꯀ ꯐꯔꯁꯀꯤ ꯅꯃꯥꯖꯀꯤ ꯃꯄꯥꯟꯗ ꯀꯌꯥꯅꯣ ꯑꯃꯁꯨꯡ ꯃꯅꯨꯡꯗ ꯀꯌꯥꯅꯣ, ꯁꯨꯟꯅꯠ 51ꯁꯦ ꯁꯤꯝꯁꯨ ꯅꯩꯅꯔꯛꯀꯗꯧꯔꯤꯃꯤ, ꯃꯣꯍꯇꯔꯝ ꯕꯨꯖꯨꯔꯒ ꯗꯣꯁꯇꯣ꯫ ꯑꯗꯨꯅ ꯚꯥꯏ, ꯈꯤꯇꯪ ꯉꯟꯅ ꯂꯥꯛꯁꯤ ꯃꯊꯪꯒꯤ ꯖꯨꯃꯥꯗ꯫ ꯑꯗꯨꯒꯤ ꯃꯊꯪꯒꯤ ꯖꯨꯃꯥꯗ ꯁꯤꯒꯤ ꯅꯃꯥꯖꯀꯤ ꯇꯔꯤꯀꯥꯁꯤ ꯂꯣꯏꯔ ꯃꯇꯨꯡꯗ ꯑꯇꯣꯞꯄ ꯇꯔꯤꯀꯥ ꯑꯃ ꯌꯦꯡꯁꯤ꯫ ꯑꯜꯂꯥꯍꯅ ꯑꯩꯈꯣꯏ ꯄꯨꯝꯅꯃꯛꯄꯨ ꯉꯟꯅ ꯂꯥꯛꯄꯒꯤ ꯇꯧꯐꯤꯛ ꯄꯤꯅꯕꯤꯕ ꯑꯣꯏꯁꯅꯨ꯫ ꯑꯩꯈꯣꯏ ꯄꯨꯝꯅꯃꯛꯄꯨ ꯚꯥꯏ, ꯅꯃꯥꯖ ꯃꯇꯝ ꯃꯉꯥ ꯖꯃꯥꯠꯀꯤ ꯁꯥꯠꯇ ꯁꯣꯟꯕꯒꯤ ꯇꯧꯐꯤꯛꯁꯨ ꯑꯜꯂꯥꯍꯅ ꯄꯤꯅꯕꯤꯕ ꯑꯣꯏꯁꯅꯨ꯫ ꯑꯗꯨꯅ ꯅꯃꯥꯖꯁꯤ ꯀꯔꯝꯍꯥꯏꯅ ꯆꯨꯝꯒꯗꯒꯦ ꯍꯥꯏꯕꯒꯤ ꯃꯇꯥꯡꯗꯅꯦꯕ ꯅꯩꯅꯔꯛꯏꯕꯁꯤ꯫ ꯁꯤꯒꯤ ꯃꯇꯥꯡꯗ ꯑꯍꯥꯟꯕ ꯑꯩꯈꯣꯏ ꯇꯍꯥꯔꯠ ꯆꯨꯝꯕ ꯗꯔꯀꯥꯔ ꯑꯣꯏꯌꯦꯕ꯫ ꯇꯍꯥꯔꯠꯀꯤ ꯃꯇꯥꯡꯗ ꯃꯃꯥꯡꯒꯤ ꯖꯨꯃꯥꯗ ꯂꯥꯛꯈ꯭ꯔꯦ꯫ ꯉꯁꯤ ꯑꯩꯈꯣꯏꯅ ꯅꯩꯅꯒꯗꯧꯔꯤꯕꯁꯤꯅ ꯀꯔꯝꯕꯅꯣ ꯍꯥꯏꯕ ꯃꯇꯝꯗ, ꯃꯣꯍꯇꯔꯝ ꯗꯣꯁꯇꯣ, ꯎꯖꯨꯗ ꯐꯔꯁ ꯃꯔꯤ, ꯑꯍꯥꯟꯕꯗ ꯃꯥꯏ ꯇꯥꯕ꯫ ꯃꯥꯏꯁꯤ ꯀꯗꯥꯏꯗꯒꯤ? ꯚꯥꯏ ꯁꯝꯈꯣꯡꯗꯒꯤꯅ ꯈꯗꯥꯡ ꯃꯈꯥ ꯐꯥꯎꯕ, ꯑꯗꯨꯒ ꯅꯥ ꯃꯆꯥ ꯑꯃꯗꯒꯤꯅ ꯅꯥ ꯃꯆꯥ ꯑꯃ ꯐꯥꯎꯁꯦ ꯃꯄꯨꯡ ꯐꯥꯅ ꯁꯝ ꯑꯃꯒꯤ ꯕꯔꯥꯕꯔ ꯐꯥꯎꯕ ꯑꯀꯪꯕ ꯂꯩꯇꯅꯉꯥꯏꯒꯤ ꯐꯖꯅ ꯅꯤꯡꯊꯤ ꯅꯨꯡꯉꯥꯏꯅ ꯃꯄꯨꯡ ꯐꯥꯅ ꯆꯥꯝꯊꯣꯛꯄ꯫ ꯑꯅꯤꯁꯨꯕ ꯐꯔꯁ, ꯈꯨꯠ ꯍꯥꯝꯕ ꯈꯨꯅꯤꯡ ꯊꯨꯝꯅ, ꯈꯨꯠ ꯑꯅꯤꯃꯛ ꯈꯨꯅꯤꯡ ꯊꯨꯝꯅ ꯍꯥꯝꯕꯁꯦ, ꯁꯤ ꯐꯔꯁ ꯑꯅꯤꯁꯨꯕ꯫ ꯑꯍꯨꯝꯁꯨꯕ ꯐꯔꯁ, ꯀꯣꯛ ꯃꯁꯥ ꯇꯧꯕ꯫ ꯀꯣꯛ ꯃꯁꯥ ꯀꯔꯥꯏ ꯌꯧ ꯐꯥꯎꯕ ꯇꯧꯒꯅꯤ ꯍꯥꯏꯕ ꯃꯇꯝꯗ, ꯃꯨꯍꯇꯔꯝ ꯗꯣꯁꯇꯣ, ꯁꯔꯨꯛ ꯃꯔꯤ ꯊꯣꯛꯄꯒꯤ ꯁꯔꯨꯛ ꯑꯃ ꯃꯁꯥ ꯇꯧꯕꯁꯦ ꯐꯔꯁ꯫ ꯑꯗꯨꯒ ꯃꯔꯤꯁꯨꯕꯗꯅ ꯈꯣꯡꯁꯦ ꯈꯨꯃꯤꯠ ꯊꯨꯝꯅ ꯍꯥꯝꯕꯁꯤ, ꯁꯤ ꯐꯔꯁꯅꯦꯕ꯫ ꯐꯔꯁ ꯀꯌꯥ ꯁꯨꯈ꯭ꯔꯦ? ꯃꯔꯤꯅꯦꯕ꯫ ꯀꯔꯤꯒꯨꯝꯕ ꯁꯤꯒꯤ ꯐꯔꯁꯁꯤꯗ ꯀꯔꯤꯒꯨꯝꯕ ꯈꯔ ꯈꯖꯤꯛ ꯈꯛꯇꯪ, ꯃꯆꯦꯠ ꯑꯃꯈꯛꯇꯪ ꯒꯔꯕꯔ ꯑꯣꯏꯈ꯭ꯔꯕ, ꯑꯩꯒꯤ ꯋꯨꯖꯨ ꯑꯃ ꯐꯥꯎꯕ ꯑꯣꯏꯗ꯭ꯔꯦ꯫ ꯋꯨꯖꯨ ꯃꯄꯨꯡ ꯐꯥꯕ ꯍꯥꯏꯕꯗꯨ ꯑꯣꯏꯗ꯭ꯔꯦ, ꯕꯜꯀꯦ ꯋꯨꯖꯨ ꯍꯜꯂꯒ ꯇꯧꯕ ꯗꯔꯀꯥꯔ ꯑꯣꯏꯒꯅꯦꯕ꯫ ꯑꯩꯒꯤ ꯀꯣꯛ ꯃꯁꯥ ꯇꯧꯒꯗꯧꯔꯤꯕꯁꯦ, ꯁꯤꯒꯤ ꯁꯔꯨꯛ ꯃꯔꯤ ꯊꯣꯛꯄꯒꯤ ꯑꯃꯁꯤꯗ ꯌꯧꯍꯧꯗ꯭ꯔꯕ ꯑꯗꯨ ꯑꯣꯏ ꯇꯥꯔꯒꯗꯤ ꯋꯨꯖꯨ ꯑꯣꯏꯗ꯭ꯔꯦ꯫ ꯃꯥꯏ ꯇꯥꯕꯁꯤꯗ ꯃꯆꯦꯠ ꯑꯃꯈꯛꯇꯪ ꯑꯍꯥꯡꯕ ꯂꯩꯈ꯭ꯔꯕ ꯑꯗꯨ ꯑꯣꯏ ꯇꯥꯔꯒꯗꯤ ꯋꯨꯖꯨ ꯑꯣꯏꯗ꯭ꯔꯦ꯫ ꯈꯣꯡ ꯈꯨꯃꯤꯠ ꯊꯨꯝꯕ ꯍꯥꯏꯕꯁꯤꯗ ꯑꯩꯈꯣꯏꯅ ꯈꯨꯃꯤꯠ ꯐꯥꯎꯇ ꯍꯥꯝꯈ꯭ꯔꯕ ꯑꯗꯨ ꯑꯣꯏ ꯇꯥꯔꯒꯗꯤ ꯋꯨꯖꯨ ꯑꯣꯏꯗ꯭ꯔꯦ꯫ ꯑꯗꯨꯅ ꯑꯍꯥꯟꯕꯗ ꯑꯩꯈꯣꯏꯅ ꯈꯌꯥꯜ ꯇꯧꯒꯗꯧꯔꯤꯁꯤ ꯐꯔꯁ ꯃꯔꯤꯁꯦ ꯐꯖꯅ ꯃꯄꯨꯡ ꯐꯥꯅ ꯇꯧꯕꯒꯤ ꯈꯌꯥꯜꯅꯦꯕ꯫ ꯑꯗꯨꯕꯨ ꯁꯤꯅ ꯐꯔꯁ ꯃꯔꯤꯅꯦꯕ꯫ ꯑꯩꯈꯣꯏꯅ ꯇꯧꯔꯤꯕ ꯋꯨꯖꯨꯁꯤ ꯃꯄꯨꯡ ꯐꯥꯔꯕ ꯑꯗꯨ ꯑꯣꯏ ꯇꯥꯔꯒꯗꯤ ꯅꯃꯥꯖꯇꯨꯁꯨ ꯃꯄꯨꯡ ꯐꯥꯒꯗꯧꯔꯤꯕꯅꯤ꯫ ꯋꯨꯖꯨ ꯃꯄꯨꯡ ꯐꯥꯒꯗꯧꯔꯤꯁꯤ ꯀꯔꯝꯕ ꯃꯇꯝꯗꯅꯣ ꯍꯥꯏꯕ ꯃꯇꯝꯗ ꯑꯩꯈꯣꯏꯅ ꯁꯨꯟꯅꯠꯀꯤ ꯁꯥꯠꯇ ꯋꯨꯖꯨ ꯇꯧꯔꯕ ꯃꯇꯨꯡꯗꯅꯦ꯫ ꯁꯨꯟꯅꯠꯀꯤ ꯁꯥꯠꯇ ꯋꯨꯖꯨ꯫ ꯑꯗꯨ ꯑꯣꯏ ꯇꯥꯔꯒꯗꯤ ꯋꯨꯖꯨꯗ ꯁꯨꯟꯅꯠ ꯀꯌꯥꯅꯣ? ꯋꯨꯖꯨꯗ ꯁꯨꯟꯅꯠ 13, 14, 15꯫ ꯁꯤꯁꯤꯡꯁꯤꯅꯦ꯫ ꯑꯌꯥꯝꯕꯒꯤ ꯀꯣꯜꯒꯤ ꯃꯇꯨꯡ ꯏꯟꯅ 13꯫ ꯑꯗꯨ ꯇꯁꯦꯡꯅꯃꯛꯀꯤ ꯑꯩꯈꯣꯏꯅ ꯇꯧꯔꯤꯕ ꯋꯨꯖꯨꯁꯤꯡꯁꯦ ꯂꯣꯏꯅꯃꯛ ꯁꯨꯟꯅꯠꯀꯤ ꯁꯥꯠꯇ ꯇꯧꯔꯤꯃꯦꯕ, ꯑꯩꯈꯣꯏꯅ ꯙ꯭ꯌꯥꯟ ꯇꯧꯗꯕꯒꯤ ꯋꯥꯅꯦꯕ, ꯑꯩꯈꯣꯏꯅ ꯋꯥꯈꯜ ꯇꯧꯗꯕꯒꯤ ꯋꯥꯅꯦꯕ꯫ ꯑꯗꯣ ꯉꯁꯤ ꯍꯥꯏꯔꯤꯕ ꯅꯨꯃꯤꯠ ꯑꯁꯤꯗꯒꯤ ꯖꯣ ꯇꯥꯔꯤꯕ ꯍꯖꯔꯥꯠꯁꯤꯡꯁꯦ, ꯇꯥꯗꯕꯗꯨꯅ ꯇꯥꯗ꯭ꯔꯦ ꯃꯈꯣꯏꯒꯤ꯫ ꯇꯥꯔꯤꯕ ꯍꯖꯔꯥꯠꯁꯤꯡꯁꯦ ꯉꯁꯤ ꯍꯥꯏꯔꯤꯕ ꯅꯨꯃꯤꯠ ꯑꯁꯤꯗꯒꯤ ꯏꯟꯁꯥ ꯑꯜꯂꯥꯍꯨ ꯇꯥꯂꯥ ꯋꯨꯖꯨ ꯇꯧꯕ ꯃꯇꯝꯗ ꯐꯖꯅ ꯃꯄꯨꯡ ꯐꯥꯅ ꯇꯧꯒꯅꯦꯅ ꯑꯩꯈꯣꯏ ꯏꯔꯥꯗ ꯇꯧꯕ ꯇꯥꯕ꯫ ꯑꯍꯥꯟꯕꯗ ꯌꯦꯡꯉꯣꯕ, ꯑꯍꯥꯟꯕ ꯋꯨꯖꯨꯒꯤ ꯁꯨꯟꯅꯠ, ꯋꯨꯖꯨꯒꯤ ꯅꯤꯌꯠ ꯇꯧꯕ꯫ ꯅꯤꯌꯠ ꯇꯧꯕ ꯍꯥꯏꯕꯁꯤ ꯆꯤꯟꯁꯤꯅ ꯍꯥꯏꯕ ꯖꯔꯨꯔꯤ ꯅꯠꯇꯦ, ꯕꯜꯀꯦ ꯊꯃꯣꯏꯁꯤꯗ ꯑꯩ ꯅꯃꯥꯖ ꯁꯣꯟꯒꯗꯧꯔꯤꯃꯤ, ꯑꯗꯨꯒꯤ ꯋꯨꯖꯨ ꯇꯧꯒꯗꯧꯔꯤꯃꯤ ꯍꯥꯏꯕꯁꯦ ꯁꯤ ꯈꯛꯇꯅ ꯀꯥꯐꯤꯅꯦꯕ꯫ ꯑꯩ ꯄꯥꯛꯀꯤ ꯍꯥꯁꯤꯜ ꯇꯧꯖꯔꯤ ꯅꯃꯥꯖꯀꯤꯗꯃꯛꯇ, ꯀꯨꯔꯥꯟ ꯇꯤꯂꯥꯋꯠꯀꯤꯗꯃꯛꯇ, ꯑꯇꯣꯞꯄ ꯅꯋꯥꯐꯤꯜꯒꯤꯗꯃꯛꯇ, ꯁꯤꯒꯤ ꯅꯤꯌꯠ ꯇꯧꯔꯤꯁꯦ ꯁꯤ ꯈꯛꯇꯅ ꯀꯥꯐꯤꯅꯦꯕ, ꯆꯤꯟꯅ ꯍꯥꯏꯕ ꯖꯔꯨꯔꯤ ꯅꯠꯇꯦꯕ꯫ ꯑꯍꯥꯟꯕꯗ ꯅꯤꯌꯠ ꯇꯧꯕ, ꯑꯅꯤꯁꯨꯕꯗ ꯈꯨꯠ ꯈꯨꯖꯦꯡ ꯐꯥꯎꯕ ꯑꯍꯨꯝꯂꯛ ꯍꯥꯝꯕ, ꯑꯅꯤ, ꯑꯍꯨꯝꯁꯨꯕꯗ ꯆꯤꯟ ꯇꯦꯡꯕ, ꯃꯔꯤꯁꯨꯕꯗ ꯅꯥꯇꯣꯟ ꯇꯦꯡꯕ, ꯆꯤꯟ ꯇꯦꯡꯕꯁꯤꯒꯤ ꯃꯊꯪꯗ ꯃꯔꯤꯁꯨꯕꯗ ꯃꯤꯁꯋꯥꯛ ꯇꯧꯕ꯫ ꯃꯔꯤꯁꯨꯕꯗ ꯃꯤꯁꯋꯥꯛ ꯇꯧꯕꯁꯤ ꯀꯔꯤꯅꯦꯕ? ꯁꯨꯟꯅꯠꯅꯦꯕ꯫ ꯃꯤꯁꯋꯥꯛ ꯀꯅꯥ ꯀꯅꯥ ꯂꯩꯅꯩ ꯚꯥꯏ ꯌꯨꯝꯗ? ꯃꯤꯁꯋꯥꯛ ꯂꯩꯅꯗꯦꯕ꯫ ꯀꯔꯤꯒꯨꯝꯕ ꯃꯤꯁꯋꯥꯛ ꯂꯩꯇ꯭ꯔꯦꯅꯦ, ꯑꯗꯨ ꯑꯣꯏ ꯇꯥꯔꯒꯗꯤ ꯁꯨꯟꯅꯠ ꯑꯗꯥ ꯇꯧꯅꯉꯥꯏꯒꯤꯗꯃꯛꯇ ꯑꯣꯏꯔꯣꯝꯒꯤ ꯅꯥꯀꯟꯁꯤꯅ ꯌꯦꯠꯀꯤ ꯈꯨꯗꯣꯝꯕꯤꯁꯤꯅ ꯇꯛꯀꯗꯕ ꯌꯥꯁꯤꯗ, ꯑꯗꯨꯒ ꯑꯣꯏꯔꯣꯝꯒꯤ ꯌꯦꯠꯂꯣꯝꯒꯤ ꯅꯥꯀꯟꯁꯤꯅ ꯁꯤꯒꯤ ꯈꯨꯄꯤꯁꯤꯅ ꯇꯛꯀꯗꯕ꯫ ꯁꯤ ꯁꯨꯟꯅꯠ ꯑꯗꯥ ꯑꯣꯏꯔꯗꯕꯅꯤ, ꯁꯤ ꯍꯥꯏꯍꯧꯔꯤꯁꯤ꯫ ꯑꯗꯨꯒ ꯖꯤꯁ ꯘꯔꯒꯤ ꯕ꯭ꯔꯁ ꯏꯁꯇꯤꯃꯥꯜ ꯇꯧꯕꯁꯤꯁꯨ ꯑꯩꯈꯣꯏꯅ ꯄꯥꯛꯀꯤ ꯍꯥꯁꯤꯜ ꯇꯧꯅꯉꯥꯏꯒꯤꯗꯃꯛꯇ, ꯆꯤꯟ ꯌꯥ ꯁꯦꯡꯅꯉꯥꯏꯒꯤꯗꯃꯛꯇꯅꯦꯅ ꯈꯜꯂꯒ ꯑꯩꯈꯣꯏꯅ ꯕ꯭ꯔꯁ ꯁꯤꯖꯤꯟꯅꯕꯁꯦ, ꯁꯤꯁꯨ ꯁꯨꯟꯅꯠꯀꯤ ꯃꯅꯨꯡꯗꯅꯦꯕ ꯆꯟꯒꯗꯧꯔꯤꯕꯁꯤ꯫ ꯀꯕꯤ ꯀꯕꯤꯗ ꯑꯩꯈꯣꯏꯒꯤ ꯌꯥꯁꯦ ꯍꯧꯖꯤꯛ ꯑꯩꯈꯣꯏꯅ ꯆꯥꯔꯤꯕ ꯆꯤꯟꯖꯥꯛ, ꯀꯦꯃꯤꯀꯦꯜꯒꯤ ꯑꯣꯏꯕ ꯄꯣꯠꯁꯛ ꯃꯌꯥꯝꯁꯤꯡꯁꯤ ꯁꯤꯅ ꯆꯥꯗꯅ ꯉꯁꯥꯏꯒꯤ ꯍꯥꯟꯅꯒꯤ ꯃꯤꯁꯋꯥꯛꯁꯤꯅꯅꯦ, ꯃꯤꯁꯋꯥꯛ ꯇꯧꯕꯗ ꯆꯠꯇꯕ ꯃꯆꯨꯗꯣ ꯑꯗꯨꯒꯨꯝꯕ ꯃꯌꯥꯝ ꯑꯃ ꯂꯩꯈ꯭ꯔꯦꯕ ꯍꯧꯖꯤꯛꯇꯤ꯫ ꯍꯧꯖꯤꯛ ꯑꯩꯅ ꯆꯥꯔꯤꯕ ꯀꯣꯡꯀ꯭ꯋꯥ, ꯑꯩꯅ ꯆꯥꯔꯤꯕ ꯀ꯭ꯋꯥ, ꯑꯩꯅ ꯆꯥꯔꯤꯕ ꯇꯂꯞꯁꯦ ꯃꯤꯁꯋꯥꯛꯁꯤꯅ ꯏꯟꯕꯗ ꯉꯝꯗ꯭ꯔꯦꯕ꯫ ꯁꯦꯡꯅꯉꯥꯏꯅꯦꯅ ꯏꯟꯕ ꯃꯇꯝꯗ ꯚꯥꯏ, ꯑꯗꯨꯒꯨꯝꯂꯕ ꯗꯥꯛꯇꯔ, ꯌꯥꯒꯤ ꯗꯥꯛꯇꯔꯗꯨꯅꯗꯤ ꯊꯤꯅ ꯉꯥꯡꯊꯠꯄꯤꯔꯛꯑꯦ꯫ "ꯀꯔꯝꯕ ꯈꯨꯐꯦꯡꯅꯣ ꯐꯦꯡꯉꯤꯁꯤ? ꯂꯣꯏꯅꯃꯛ ꯆꯥꯊꯠꯂꯦ, ꯅꯪꯒꯤ ꯌꯥꯔꯤꯗꯨ ꯂꯣꯏꯅꯃꯛ ꯄꯠꯂꯦ ꯄꯨꯝꯃꯦ" ꯍꯥꯏꯔꯛꯑꯅꯦꯕ꯫ ꯁꯤ ꯃꯁꯥꯅ ꯇꯥꯕꯅꯦꯕ ꯍꯥꯏ꯫ ꯔꯨꯜ ꯂꯩꯔꯤꯃꯦ, ꯇꯔꯤꯀꯥ ꯂꯩꯔꯤꯃꯦ ꯁꯤꯒꯤꯁꯨ꯫ ꯉꯁꯤ ꯐꯥꯎꯗ ꯌꯥ ꯈꯔꯥꯞ ꯑꯣꯏꯔꯦꯅ ꯆꯠꯄ ꯃꯇꯝꯗ ꯖꯃꯥꯇꯤꯁꯤꯡꯁꯦ ꯑꯌꯥꯝꯕꯅ ꯃꯤꯁꯋꯥꯛ ꯇꯧꯕꯒꯤ ꯍꯩꯅꯕꯤ, ꯑꯜꯍꯝꯗꯨꯂꯤꯜꯂꯥꯍ, ꯌꯥꯝ ꯐꯕ ꯄꯣꯠꯁꯛꯅꯦꯕ꯫ ꯌꯥꯒꯤ ꯗꯥꯛꯇꯔꯁꯤꯡꯁꯤꯅꯗꯤ ꯁꯥꯎꯋꯦ, "ꯂꯣꯏꯔꯦ, ꯅꯪꯒꯤ ꯖꯥꯔꯤꯗꯨ ꯄꯨꯡꯂꯣꯏ ꯂꯣꯏꯔꯦꯅ"꯫ ꯁꯤꯒꯤ ꯎꯁꯤꯅꯅꯦ ꯇꯛꯄ ꯖꯥꯔꯤꯗꯨ ꯍꯧꯖꯤꯛ ꯑꯣꯏꯗ꯭ꯔꯦꯕ꯫ ꯀꯔꯤꯒꯤ? ꯑꯩꯈꯣꯏꯅ ꯀꯦꯃꯤꯀꯦꯜ ꯊꯥꯖꯤꯟꯕ ꯃꯌꯥꯝꯁꯤꯡꯁꯤꯅ꯫ ꯑꯩꯅ ꯆꯥꯔꯤꯕ ꯀ꯭ꯋꯥ, ꯑꯩꯅ ꯆꯥꯔꯤꯕ ꯇꯂꯞꯁꯤꯅ ꯃꯤꯁꯋꯥꯛꯁꯦ ꯁꯤꯁꯤꯅ ꯇꯛꯄꯗ ꯆꯠꯇ꯭ꯔꯦꯕ꯫ ꯑꯗꯨ ꯑꯣꯏ ꯇꯥꯔꯒꯗꯤ ꯃꯤꯁꯋꯥꯛꯇꯨꯁꯨ ꯊꯝꯒꯗꯕꯅꯦꯕ꯫ ꯀꯔꯤ ꯃꯔꯝꯒꯤ? ꯚꯥꯏ, ꯃꯤꯁꯋꯥꯛꯀꯤ ꯐꯖꯤꯂꯠꯇꯨ ꯐꯪꯅꯉꯥꯏꯒꯤꯗꯃꯛꯇ꯫ ꯖꯣ ꯑꯜꯂꯥꯍꯒꯤ ꯔꯁꯨꯜꯅ ꯃꯤꯁꯋꯥꯛ ꯇꯧꯔꯤꯁꯤꯗ ꯑꯗꯨꯒꯨꯝꯂꯕ 70 ꯀꯥꯟꯅꯕ ꯑꯩꯈꯣꯏꯗ ꯄꯤꯔꯤꯕ ꯃꯤꯁꯋꯥꯛꯀꯤ ꯂꯥꯏꯅꯥ ꯇꯤꯟꯅꯥ ꯀꯌꯥ ꯃꯤꯁꯋꯥꯛꯀꯤ ꯖꯔꯤꯌꯥꯗꯒꯤ ꯀꯣꯛꯍꯜꯂꯤꯃꯦꯕ꯫ ꯑꯗꯨꯒ ꯈ꯭ꯋꯥꯏꯗꯒꯤ ꯍꯟꯊꯕ ꯀꯥꯟꯅꯕ, ꯑꯗꯨꯛ ꯌꯥꯝꯅ ꯌꯥꯝꯈ꯭ꯔꯕ ꯀꯥꯟꯅꯕꯗꯣ, ꯑꯗꯨ ꯈ꯭ꯋꯥꯏꯗꯒꯤ ꯍꯟꯊꯕ ꯀꯥꯟꯅꯕꯁꯤ ꯀꯔꯤꯅꯣ ꯍꯥꯏꯕ ꯃꯇꯝ, ꯁꯤꯔꯝꯗꯥꯏꯗ ꯀꯂꯤꯃꯥꯒꯤ ꯁꯥꯠꯇ, ꯏꯃꯥꯟꯒꯤ ꯁꯥꯠꯇ ꯑꯜꯂꯥꯍꯅ ꯁꯤꯍꯜꯂꯦꯕ꯫ ꯁꯤ ꯃꯤꯁꯋꯥꯛ ꯇꯧꯕꯒꯤ ꯕꯔꯀꯠ, ꯀꯥꯟꯅꯕ ꯗꯨꯅꯤꯌꯥ ꯑꯃꯁꯨꯡ ꯑꯥꯈꯤꯔꯠꯀꯤ꯫ ꯑꯗꯨ ꯑꯣꯏ ꯇꯥꯔꯒꯗꯤ ꯑꯩꯈꯣꯏ ꯀꯔꯤ ꯇꯧꯕ ꯇꯥꯏ ꯍꯥꯏꯕ ꯃꯇꯝꯗ, ꯚꯥꯏ, ꯃꯤꯁꯋꯥꯛꯁꯦ ꯁꯤꯒꯤꯁꯤ ꯁꯨꯟꯅꯠ ꯑꯗꯥ ꯇꯧꯅꯉꯥꯏꯒꯤꯅꯦꯅ ꯋꯨꯖꯨ ꯇꯧꯔꯝꯗꯥꯏꯒꯤ ꯆꯤꯟ ꯇꯦꯡꯉꯕ ꯃꯇꯨꯡꯁꯤꯗ ꯃꯤꯁꯋꯥꯛ ꯇꯧꯕ ꯁꯤ ꯁꯨꯟꯅꯠ꯫ ꯑꯗꯨꯒ ꯌꯥ ꯑꯩꯈꯣꯏꯒꯤ ꯃꯨꯖꯟꯈ꯭ꯔꯤꯕ, ꯀꯥꯖꯟꯈ꯭ꯔꯤꯕ, ꯉꯥꯡꯖꯟꯈ꯭ꯔꯤꯕ, ꯑꯩꯈꯣꯏꯅ ꯆꯥꯔꯤꯕ ꯀꯦꯃꯤꯀꯦꯜ ꯃꯌꯥꯝꯁꯤꯡ ꯁꯤꯁꯤꯅ, ꯑꯗꯨꯗꯤ ꯇꯣꯉꯥꯟꯅ ꯇꯨꯝꯃꯝꯗꯥꯏꯗ ꯕ꯭ꯔꯁ ꯇꯛꯑꯣ, ꯇꯨꯝꯕ ꯍꯧꯒꯠꯂꯛꯑꯀꯥꯟꯗ ꯕ꯭ꯔꯁ ꯇꯛꯑꯣ꯫ ꯁꯤꯁꯨ ꯀꯔꯤꯒꯨꯝꯕ ꯁꯨꯟꯅꯠꯅꯦꯅ ꯈꯜꯂꯒ ꯇꯛꯑꯕ, ꯑꯗꯨ ꯑꯣꯏ ꯇꯥꯔꯒꯗꯤ ꯌꯥ ꯁꯦꯡꯅꯉꯥꯏꯒꯤꯅꯦꯅ, ꯚꯥꯏ, ꯑꯩꯒꯤ ꯌꯥꯁꯤ ꯐꯖꯔꯒ ꯃꯤꯒꯤ ꯅꯨꯄꯤꯒꯤ ꯃꯃꯥꯡꯗ ꯎꯀꯥꯟꯗ ꯌꯥ ꯐꯖꯅꯉꯥꯏꯅꯦꯅ ꯈꯜꯂꯕ ꯒꯨꯅꯥ ꯄꯨꯔꯦ꯫ ꯑꯗꯨ ꯅꯠꯇꯕ, ꯑꯩꯒꯤ ꯌꯥꯁꯦ ꯁꯦꯡꯕ, ꯅꯃꯥꯖ ꯁꯣꯟꯕ ꯃꯇꯝꯗ ꯊꯪꯅꯔꯤꯕ ꯃꯤꯁꯤꯡꯗꯣ ꯃꯅꯝ ꯅꯝꯊꯤꯕ ꯂꯥꯛꯇꯅꯉꯥꯏꯒꯤꯅꯦꯅ ꯈꯜꯂꯒ ꯕ꯭ꯔꯁꯁꯤ ꯇꯧꯔꯕ, ꯑꯗꯨ ꯑꯣꯏ ꯇꯥꯔꯒꯗꯤ ꯁꯋꯥꯕ ꯐꯪꯉꯦꯕ꯫ ꯅꯠꯇꯕ ꯇꯥꯔꯒꯗꯤ ꯊꯪꯅꯔꯤꯕ ꯃꯤ, ꯈꯤꯇꯪ ꯃꯁꯥ ꯅꯥꯟꯕ ꯃꯤꯗꯨꯗꯤ ꯊꯪꯅꯅꯤꯡꯗꯦꯕ꯫ ꯄꯨꯔꯥ ꯑꯩꯈꯣꯏꯒꯤ ꯑꯄꯨꯝ ꯑꯁꯥ ꯃꯅꯝ ꯂꯥꯛꯑꯦꯕ꯫ ꯋꯥꯔꯤ ꯁꯥꯟꯅꯕ ꯃꯇꯝꯁꯤꯗ ꯑꯄꯨꯝ ꯑꯁꯥ ꯃꯅꯝꯅꯦꯕ ꯂꯥꯛꯀꯗꯧꯔꯤꯁꯤ꯫ ꯁꯤꯒꯤ ꯈꯜꯂꯒ ꯑꯩꯒꯤ ꯏꯃꯥꯟꯅꯕ, ꯑꯩꯒꯤ ꯂꯩꯔꯤꯕ ꯀꯩꯔꯣꯏ ꯂꯩꯀꯥꯏꯁꯤꯡꯁꯤꯗ ꯑꯩꯒ ꯂꯣꯟꯅꯔꯤꯕ ꯑꯃꯁꯨꯡ ꯃꯁꯖꯤꯗꯀꯤ ꯑꯁꯨꯛ ꯌꯥꯝꯅ ꯁꯦꯡꯈ꯭ꯔꯕ ꯃꯐꯝꯁꯤꯗ ꯆꯪꯕ ꯃꯇꯝꯗ ꯑꯩꯁꯦ ꯃꯅꯝ ꯅꯝꯊꯤꯗꯅꯉꯥꯏꯒꯤ, "ꯑꯦ ꯑꯜꯂꯥꯍ, ꯅꯍꯥꯛꯀꯤ ꯁꯨꯟꯅꯠ ꯑꯗꯥ ꯑꯃ ꯇꯧꯖꯔꯤꯃꯦꯅ" ꯈꯜꯂꯒ ꯃꯤꯁꯋꯥꯛ ꯇꯧꯔꯕ, ꯁꯨꯟꯅꯠ ꯕ꯭ꯔꯁ ꯇꯧꯔꯕ, ꯑꯗꯨ ꯑꯣꯏ ꯇꯥꯔꯒꯗꯤ ꯁꯨꯟꯅꯠꯀꯤ ꯃꯅꯨꯡꯗꯅꯦꯕ ꯆꯟꯒꯗꯧꯔꯤꯕꯁꯤ꯫ ꯅꯨꯄꯤꯒꯤ ꯋꯥꯈꯜ ꯈꯟꯗꯕꯤꯗ꯫ ꯁꯤ ꯃꯨꯟꯅ ꯈꯟꯖꯜꯍꯧꯔꯣ꯫ ꯌꯥꯔꯦꯀꯣ, ꯁꯤ ꯑꯃꯐꯥꯎꯗꯤ ꯒ꯭ꯌꯥꯟ ꯇꯥꯔꯦꯀꯣ ꯅꯈꯣꯏ? ꯃꯤꯁꯋꯥꯛ ꯇꯧꯕꯒꯤꯁꯨ ꯒ꯭ꯌꯥꯟ ꯇꯥꯔꯣ, ꯕ꯭ꯔꯁ ꯇꯧꯕꯒꯤꯁꯨ ꯒ꯭ꯌꯥꯟ ꯇꯥꯔꯣ꯫ ꯑꯍꯥꯟꯕꯗ ꯀꯔꯤ? ꯅꯤꯌꯠ ꯇꯧꯕ꯫ ꯑꯅꯤꯁꯨꯕꯗ ꯈꯨꯠ ꯈꯨꯖꯦꯡ ꯐꯥꯎꯕ ꯍꯥꯝꯕ꯫ ꯑꯍꯨꯝꯁꯨꯕꯗ ꯆꯤꯟ ꯇꯦꯡꯕ꯫ ꯃꯊꯪꯗ ꯃꯤꯁꯋꯥꯛ ꯇꯧꯕ꯫ ꯃꯤꯁꯋꯥꯛ ꯇꯧꯔꯦꯀꯣ, ꯑꯗꯨꯒꯤ ꯃꯇꯨꯡ ꯑꯗꯨꯗ ꯑꯃꯨꯛꯀ ꯅꯥꯇꯣꯟ ꯇꯦꯡꯕ꯫ ꯁꯤ ꯃꯉꯥ꯫ ꯁꯤꯒꯤ ꯃꯉꯥꯁꯤ ꯁꯨꯔꯦ꯫ ꯑꯗꯨꯒꯤ ꯃꯇꯨꯡ ꯑꯗꯨꯗ ꯑꯃꯨꯛꯀ ꯍꯥꯏꯔꯤꯕꯁꯤ, ꯑꯩꯅ ꯆꯥꯝꯃꯤꯕ ꯑꯥꯖꯥ ꯈꯨꯗꯤꯡꯃꯛ ꯑꯁꯦ ꯑꯍꯨꯝꯂꯛ ꯑꯍꯨꯝꯂꯛ ꯆꯥꯝꯕ, ꯁꯤ ꯁꯨꯟꯅꯠ, ꯇꯔꯨꯛ ꯁꯨꯈ꯭ꯔꯦ꯫ ꯑꯗꯨꯒ ꯃꯊꯪ ꯃꯅꯥꯎ ꯅꯥꯏꯅ ꯇꯧꯕꯁꯤ, ꯁꯤꯁꯨ ꯁꯨꯟꯅꯠ꯫ ꯖꯣ ꯀꯨꯔꯥꯟꯗ ꯍꯥꯏꯔꯤꯕꯁꯤ ꯃꯊꯪ ꯃꯅꯥꯎ ꯅꯥꯏꯅ, ꯚꯥꯏ, ꯃꯥꯏ ꯇꯥꯔꯦ, ꯑꯗꯨꯒ ꯈꯨꯠ ꯍꯥꯝꯃꯦ, ꯑꯗꯨꯒꯤ ꯃꯇꯨꯡ ꯑꯗꯨꯗ ꯑꯃꯨꯛꯀ ꯀꯣꯛ ꯃꯁꯥ ꯇꯧꯔꯦ꯫ ꯁꯤ ꯀꯨꯔꯥꯟꯒꯤ ꯇꯔꯇꯤꯞꯅꯦꯕ꯫ ꯁꯤꯒꯤ ꯇꯔꯇꯤꯞꯀꯤ ꯍꯤꯁꯥꯞꯇ ꯋꯨꯖꯨ ꯇꯧꯕꯁꯤꯁꯨ ꯁꯨꯟꯅꯠꯅꯤ, ꯇꯔꯦꯠ ꯁꯨꯈ꯭ꯔꯦ꯫ ꯑꯗꯨꯒ ꯑꯃꯅ ꯑꯩꯅ ꯆꯥꯝꯃꯤꯕ ꯑꯥꯖꯥꯁꯦ, ꯑꯖꯨ ꯑꯃꯁꯤ, ꯄꯥꯔꯠ ꯑꯃꯁꯤ, ꯁꯤꯁꯤꯅ ꯀꯪꯗ꯭ꯔꯤꯉꯩꯗ ꯃꯊꯪ ꯑꯃ ꯑꯃꯨꯛꯀ ꯆꯥꯝꯕ꯫ ꯑꯃ ꯍꯧꯖꯤꯛ ꯆꯥꯝꯈ꯭ꯔꯦ, ꯃꯤꯅꯠ 5ꯃꯨꯛ ꯂꯩꯔꯦ, ꯄꯨꯡꯀꯪ ꯀꯪꯈ꯭ꯔ ꯃꯇꯨꯡꯗꯨꯗ ꯑꯃ ꯑꯃꯨꯛ ꯃꯊꯪ ꯑꯃꯨꯛ ꯆꯥꯝꯃꯦ꯫ ꯁꯤ ꯁꯨꯟꯅꯠꯀꯤ ꯈꯤꯂꯥꯐꯅꯦꯕ꯫ ꯑꯃ ꯀꯪꯗ꯭ꯔꯤꯉꯩꯗ, ꯑꯖꯨ ꯑꯃ ꯀꯪꯗ꯭ꯔꯤꯉꯩꯗ, ꯄꯥꯔꯠ ꯑꯃ ꯀꯪꯗ꯭ꯔꯤꯉꯩꯗ ꯑꯃ ꯆꯥꯝꯕ, ꯁꯤꯁꯨ ꯁꯨꯟꯅꯠ, ꯅꯤꯄꯥꯟ ꯁꯨꯈ꯭ꯔꯦ꯫ ꯃꯥꯄꯟ ꯁꯨꯕꯁꯤꯅ, ꯃꯣꯍꯇꯔꯝ ꯕꯨꯖꯨꯔꯒꯣ ꯗꯣꯁꯇꯣ, ꯀꯣꯛꯀꯤ ꯃꯁꯥ, ꯀꯣꯛ ꯃꯁꯥ ꯄꯨꯝꯅꯃꯛꯀꯤ ꯃꯁꯥ ꯇꯧꯕꯁꯤ ꯁꯨꯟꯅꯠ꯫ ꯑꯍꯥꯟꯕꯗ ꯍꯥꯏꯈꯤꯗꯨꯅ ꯐꯔꯁꯇ ꯀꯣꯛꯀꯤ ꯁꯔꯨꯛ ꯃꯔꯤ ꯊꯣꯛꯄꯒꯤ ꯁꯔꯨꯛ ꯑꯃ ꯆꯥꯝꯕꯁꯤ ꯐꯔꯁ, ꯑꯗꯨꯒ ꯀꯣꯛ ꯃꯁꯥ ꯄꯨꯂꯞꯅ ꯇꯧꯕꯁꯦ, ꯁꯤꯒꯤꯁꯤꯅ ꯀꯔꯤꯅꯦꯕ ꯚꯥꯏ? ꯁꯨꯟꯅꯠꯅꯤ꯫ ꯑꯗꯨꯅꯅꯤ ꯎꯂꯃꯥꯏ ꯀꯦꯔꯥꯝꯁꯤꯡꯁꯤꯅ ꯁꯨꯃꯥꯏꯅ ꯈꯨꯠ ꯑꯅꯤ ꯑꯍꯨꯝꯁꯤ ꯁꯨꯃꯥꯏꯅ ꯊꯝꯃꯅꯤ, ꯑꯗꯨꯏꯗꯨꯒ ꯑꯃꯨꯛꯀꯤ ꯅꯥꯟꯈ꯭ꯔꯅꯤ, ꯑꯃꯨꯛꯀ ꯍꯜꯂꯛꯀꯅꯤ, ꯑꯗꯨꯏ ꯃꯇꯨꯡ ꯑꯗꯨꯗ ꯑꯃꯨꯛꯀ ꯈꯨꯠ ꯑꯅꯤꯁꯤꯅ ꯅꯥꯇꯣꯟ ꯇꯦꯡꯒꯅꯤ, ꯁꯤ ꯈꯨꯄꯤꯁꯤꯅ ꯑꯃꯨꯛꯀ ꯁꯤ ꯇꯧꯒꯅꯤꯅ ꯑꯩꯈꯣꯏꯅ ꯎꯔꯤꯗꯅ꯫ ꯁꯤꯒꯤ ꯁꯤꯁꯇꯦꯝꯁꯦ ꯕꯨꯖꯨꯔꯒꯥꯅꯤ ꯗꯤꯟꯁꯤꯡꯁꯤꯅ ꯄꯨꯔꯥ ꯀꯣꯛ ꯃꯁꯥ ꯄꯨꯝꯅꯃꯛꯀꯤ ꯃꯁꯥꯗꯨ ꯃꯄꯨꯡ ꯐꯥꯅ ꯇꯧꯅꯉꯥꯏꯒꯤꯗꯃꯛꯇꯅꯦꯕ꯫ ꯑꯗꯨꯒꯨꯝꯂꯕ ꯖꯣ ꯍꯖꯔꯥꯠ, ꯖꯣ ꯁꯨꯟꯅꯠꯀꯤ ꯃꯨꯇꯥꯕꯤꯛꯇ ꯃꯁꯝ ꯈꯥꯛꯆꯔꯤꯕ ꯍꯖꯔꯥꯠ, ꯃꯥꯒꯤ ꯃꯁꯝꯁꯦ ꯄꯣꯁ ꯀꯥꯏꯈꯤꯅꯦꯅ ꯈꯜꯂꯕ, ꯅꯠꯇ꯭ꯔꯒꯅ ꯃꯥꯒꯤ ꯄꯒড়ꯤ ꯌꯥꯎꯔꯤꯁꯦ ꯄꯣꯁ ꯀꯥꯏꯈꯤꯅꯦꯅ ꯈꯟꯖꯔꯕ, ꯁꯤꯁꯨ ꯏꯖꯥꯖꯠ ꯄꯤꯔꯤꯃꯤ ꯗꯤꯟꯗ, ꯏꯁꯂꯥꯝꯗ ꯑꯔꯨꯕ ꯄꯣꯠꯁꯛ ꯂꯩꯇꯦ ꯍꯥꯏꯕꯗꯨ ꯑꯗꯨꯅꯤ ꯈꯪꯍꯜꯂꯤꯁꯦ꯫ ꯑꯗꯨ ꯑꯣꯏ ꯇꯥꯔꯒꯗꯤ ꯑꯃꯛꯀꯤ ꯌꯥꯏ ꯐꯥꯎꯕ ꯅꯥꯟꯊꯈ꯭ꯔꯣꯏꯌꯦ ꯄꯨꯂꯞꯅ꯫ ꯀꯔꯤꯒꯨꯝꯕ ꯍꯪꯂꯛꯑꯒꯗꯤ ꯅꯪꯒꯤ ꯁꯝꯒꯤ ꯄꯣꯁꯇꯨ ꯀꯥꯏꯔꯣꯏꯗ꯭ꯔꯣ? ꯍꯥ? ꯑꯗꯨꯒꯤ ꯗꯤꯟꯅ ꯂꯩꯍꯜꯂꯤꯃꯦ ꯍꯥꯏꯕ꯫ ꯁꯤ ꯑꯃꯈꯛꯇꯪ ꯄꯨꯊꯈ꯭ꯔꯣ, ꯂꯣꯏꯈ꯭ꯔꯦ ꯄꯨꯂꯞ꯫ ꯑꯗꯨꯏꯗꯨ ꯈꯨꯠ ꯂꯦꯝꯍꯧꯔꯤꯁꯦ, ꯁꯤꯁꯤꯅ ꯀꯣꯛ, ꯅꯥꯀꯣꯡꯁꯤ ꯐꯖꯅ ꯃꯨꯕꯥꯂꯒꯥꯒꯤ ꯁꯥꯠꯇ ꯁꯥꯐ ꯇꯧꯔꯣ, ꯈꯨꯄꯤ ꯑꯅꯤꯁꯤꯅ ꯁꯤ ꯁꯥꯐ ꯇꯧꯔꯣ, ꯑꯗꯨꯒ ꯒꯔꯗꯟ ꯃꯁꯥ ꯇꯧꯔꯣ꯫ ꯒꯔꯗꯟ ꯃꯁꯥ ꯇꯧꯕꯁꯤꯁꯨ ꯁꯨꯟꯅꯠ꯫ ꯑꯗꯨꯒ ꯑꯩꯈꯣꯏꯒꯤ ꯒꯔꯗꯟ ꯃꯁꯥ ꯇꯧꯕ, ꯅꯥꯀꯣꯡ ꯃꯁꯥ ꯇꯧꯕ, ꯑꯗꯒꯤ ꯈꯨꯠꯁꯤ ꯃꯁꯥ ꯇꯧꯕꯁꯦ, ꯁꯤꯁꯤꯡꯁꯤ ꯂꯣꯏꯅꯃꯛ ꯁꯨꯟꯅꯠꯅꯦꯕ꯫ ꯄꯨꯂꯞꯅ ꯁꯨꯟꯅꯠ 13ꯅꯦꯕ ꯁꯨꯔꯤꯕꯁꯤ, ꯃꯣꯍꯇꯔꯝ ꯕꯨꯖꯨꯔꯒꯣ ꯗꯣꯁꯇꯣ꯫ ꯁꯤꯒꯤ ꯃꯔꯛꯇ ꯕꯤꯁꯃꯤꯜꯂꯥ ꯁꯣꯟꯕ ꯋꯥꯠꯍꯧꯔꯦꯕ꯫ ꯅꯤꯌꯠ ꯇꯧꯕ, ꯑꯗꯨꯒꯤ ꯃꯇꯨꯡ ꯑꯗꯨꯗ ꯕꯤꯁꯃꯤꯜꯂꯥ ꯁꯣꯟꯕ꯫ ꯅꯤꯌꯠ ꯇꯧꯕ, ꯕꯤꯁꯃꯤꯜꯂꯥ ꯁꯣꯟꯕ, ꯆꯤꯟ ꯇꯦꯡꯕ, ꯃꯤꯁꯋꯥꯛ ꯇꯧꯕ, ꯅꯥꯇꯣꯟ ꯇꯦꯡꯕ, ꯑꯍꯨꯝꯂꯛ ꯑꯍꯨꯝꯂꯛ ꯆꯥꯝꯕ, ꯑꯗꯨꯒ ꯃꯊꯪ ꯃꯅꯥꯎ ꯅꯥꯏꯅ ꯆꯥꯝꯕ, ꯑꯃ ꯀꯪꯗ꯭ꯔꯤꯉꯩꯗ ꯑꯃ ꯆꯥꯝꯕ, ꯀꯣꯛ ꯃꯁꯥ ꯄꯨꯂꯞꯅ ꯇꯧꯕ, ꯒꯔꯗꯟ ꯃꯁꯥ ꯇꯧꯕ, ꯁꯤ ꯈꯨꯠꯀꯤ ꯃꯁꯥ ꯇꯧꯕ, ꯁꯤꯁꯤꯡꯁꯨ ꯂꯣꯏꯅꯃꯛ ꯁꯨꯟꯅꯠꯅꯦꯕ, ꯃꯣꯍꯇꯔꯝ ꯕꯨꯖꯨꯔꯒꯣ ꯗꯣꯁꯇꯣ꯫ ꯁꯤꯒꯤ ꯃꯅꯨꯡꯗ ꯖꯣ ꯃꯀ꯭ꯔꯨ ꯑꯣꯏꯔꯤꯕ ꯁꯨꯟꯅꯠꯁꯤꯡꯁꯦ, ꯃꯀ꯭ꯔꯨ ꯑꯣꯏꯔꯤꯕ ꯁꯨꯟꯅꯠꯁꯤꯡꯁꯤ ꯀꯔꯝꯕꯅꯣ ꯍꯥꯏꯕ ꯃꯇꯝꯗ, ꯃꯀ꯭ꯔꯨꯗ ꯑꯩꯈꯣꯏꯅ ꯋꯨꯖꯨ ꯇꯧꯕ ꯃꯇꯝꯗ ꯐꯠꯇꯕ ꯃꯐꯝꯗ ꯐꯝꯕ, ꯅꯥꯄꯥꯛꯀꯤ ꯃꯐꯝꯗ ꯋꯨꯖꯨ ꯇꯧꯕ, ꯁꯤ ꯃꯀ꯭ꯔꯨ꯫ ꯏꯁꯤꯡ ꯀꯩꯁꯨ ꯃꯔꯝ ꯂꯩꯇꯅ ꯄꯪꯁꯤꯟꯗ ꯁꯤꯖꯤꯟꯅꯕ ꯋꯨꯖꯨꯗ, ꯁꯤ ꯕꯤꯜꯀꯨꯜ ꯁꯨꯟꯅꯠꯀꯤ ꯈꯤꯂꯥꯐ, ꯃꯀ꯭ꯔꯨꯅꯤ꯫ ꯑꯗꯨꯒ ꯁꯨꯟꯅꯠꯀꯤ ꯈꯤꯂꯥꯐ ꯋꯨꯖꯨ ꯇꯧꯕ, ꯑꯣꯏꯒꯤ ꯈꯨꯠꯅ ꯄꯥꯏꯔꯒ ꯅꯥꯇꯣꯟ ꯁꯦꯡꯕ, ꯁꯤꯒꯤꯁꯤ ꯃꯀ꯭ꯔꯨ꯫ ꯃꯥꯏ ꯇꯥꯕ ꯃꯇꯝꯗ ꯚꯥꯏ, ꯃꯥꯏ ꯍꯥꯏꯔꯤꯁꯤ ꯃꯌꯥꯝꯒꯤ ꯌꯦꯡꯐꯝꯅꯤ, ꯃꯤꯡꯁꯦꯟꯒꯨꯝꯕꯅꯤ꯫ ꯁꯤꯗ ꯑꯩꯈꯣꯏꯅ ꯌꯩꯖꯟꯗꯕ, ꯃꯥꯏ ꯇꯥꯕ ꯃꯇꯝꯗ ꯇꯞꯅ ꯐꯖꯅ ꯏꯪꯅ ꯇꯥꯕ, ꯌꯩꯖꯜꯂꯕ ꯑꯗꯨ ꯑꯣꯏ ꯇꯥꯔꯒꯗꯤ ꯃꯀ꯭ꯔꯨꯅꯦꯕ꯫ ꯋꯨꯖꯨ ꯇꯧꯕ ꯃꯇꯝꯗ ꯑꯍꯨꯝꯂꯛꯇꯒꯤ ꯍꯦꯟꯅ ꯋꯨꯖꯨ ꯇꯧꯕꯁꯦ, ꯑꯍꯨꯝꯂꯛꯇꯒꯤ ꯍꯦꯟꯅ ꯆꯥꯝꯕꯁꯦ, ꯁꯤꯁꯨ ꯃꯀ꯭ꯔꯨꯒꯤ ꯃꯅꯨꯡꯗꯅꯦꯕ ꯆꯜꯍꯜꯂꯤꯕꯁꯤ꯫ ꯑꯗꯨ ꯀꯔꯤꯒꯨꯝꯕ ꯃꯁꯀꯨꯛ ꯑꯣꯏꯔꯤꯕ ꯃꯤꯁꯛ, ꯌꯥꯝꯅ ꯁꯛ ꯑꯣꯏꯕ, ꯌꯥꯝꯅ ꯆꯤꯡꯅꯕ, ꯑꯩꯅ ꯆꯥꯝꯈ꯭ꯔꯤꯁꯦ ꯑꯍꯨꯝꯂꯛ ꯁꯨꯔꯁꯨ ꯀꯣꯟꯅꯩ ꯀꯣꯟꯅꯗꯦꯅ ꯈꯜꯂꯤꯕ ꯃꯤꯁꯛꯁꯤꯡꯗꯣ, ꯑꯗꯨꯒꯤꯗꯃꯛꯇꯗꯤ ꯃꯔꯤꯔꯛ ꯆꯥꯝꯃꯁꯨ ꯀꯩꯁꯨ ꯀꯥꯏꯗꯦ, ꯃꯉꯥꯔꯛ ꯆꯥꯝꯃꯁꯨ ꯀꯩꯁꯨ ꯀꯥꯏꯗꯦ꯫ ꯇꯨꯔꯦꯟ ꯑꯁꯤꯗ ꯂꯩꯔ ꯑꯗꯨꯝ ꯂꯨꯞꯄꯒ ꯂꯩꯔꯨꯔꯁꯨ ꯃꯥꯒꯤꯗꯤ ꯀꯔꯤ ꯇꯧꯅꯤ? ꯂꯥꯏꯅꯥꯅꯤ ꯑꯗꯨ꯫ ꯖꯕ ꯇꯛꯀꯤ ꯃꯥꯒꯤ ꯊꯃꯣꯏꯁꯤꯅ ꯌꯥꯗ꯭ꯔꯤ ꯐꯥꯎꯕ ꯑꯗꯨꯝ ꯆꯥꯝꯕꯗ ꯀꯩꯁꯨ ꯑꯀꯥꯏꯕ ꯂꯩꯇꯦ ꯃꯥꯒꯤꯗꯤ꯫ ꯑꯗꯨꯒ ꯖꯣ ꯅꯣꯔꯃꯦꯜ, ꯖꯣ ꯆꯤꯡꯅꯗ꯭ꯔꯤꯕ ꯃꯤꯁꯛꯁꯤꯡꯗꯣ ꯑꯍꯨꯝꯂꯛ ꯆꯥꯝꯈ꯭ꯔꯕ ꯍꯥꯏꯕꯁꯤ ꯁꯨꯛꯁꯣꯏ ꯁꯣꯏꯗꯅꯃꯛꯀꯤ ꯑꯜꯂꯥꯍꯅ ꯊꯨꯡꯍꯜꯂꯝꯃꯗꯕꯅꯦ꯫ ꯁꯤ ꯈꯟꯕ ꯃꯤꯗꯣ ꯑꯍꯨꯝꯂꯛꯇꯒꯤ ꯍꯦꯟꯗꯕ, ꯑꯍꯨꯝꯂꯛꯇꯒꯤ ꯍꯦꯜꯂꯕ ꯑꯗꯨ ꯑꯣꯏ ꯇꯥꯔꯒꯗꯤ ꯃꯀ꯭ꯔꯨꯅꯦꯕ, ꯃꯨꯍꯇꯔꯝ ꯗꯣꯁꯇꯣ꯫ ꯁꯤ ꯑꯩꯈꯣꯏꯅ ꯈꯟꯕ꯫ ꯁꯤꯒꯤ ꯋꯨꯖꯨꯒꯤ, ꯁꯤꯒꯤ ꯁꯥꯠꯇ ꯑꯩꯈꯣꯏꯅ ꯋꯨꯖꯨ ꯇꯧꯔꯕ, ꯑꯗꯨꯒ ꯋꯨꯖꯨ ꯇꯧꯔꯤꯉꯩ ꯃꯔꯛꯇ ꯗꯨꯅꯤꯌꯥꯒꯤ ꯋꯥꯔꯤ ꯁꯥꯟꯅꯕꯁꯦ, ꯁꯤꯒꯤꯁꯤꯁꯨ ꯃꯀ꯭ꯔꯨ꯫ ꯃꯀ꯭ꯔꯨ ꯑꯃꯅ ꯑꯩꯉꯣꯟꯗ ꯄꯥꯡꯒꯜ ꯂꯩꯅ ꯂꯩꯅ ꯃꯤꯉꯣꯟꯗꯒꯤ ꯋꯨꯖꯨꯒꯤ ꯃꯇꯦꯡ ꯂꯧꯕ꯫ ꯑꯩꯉꯣꯟꯗ ꯄꯥꯡꯒꯜ ꯂꯩꯅ ꯂꯩꯅ ꯃꯤꯉꯣꯟꯗꯒꯤ ꯋꯨꯖꯨꯒꯤ ꯃꯇꯦꯡ ꯂꯧꯕꯁꯦ, ꯁꯤꯁꯨ ꯃꯀ꯭ꯔꯨ, ꯃꯨꯍꯇꯔꯝ ꯗꯣꯁꯇꯣ꯫ ꯁꯤꯒꯤ ꯋꯨꯖꯨꯒꯤ ꯁꯨꯟꯅꯠ 13ꯁꯦ, ꯁꯤꯒꯤ ꯁꯥꯠꯇ ꯋꯨꯖꯨ ꯇꯧꯔꯕ ꯑꯗꯨ ꯑꯣꯏ ꯇꯥꯔꯒꯗꯤ ꯋꯨꯖꯨ ꯃꯄꯨꯡ ꯐꯥꯕ ꯋꯨꯖꯨꯗꯨꯅꯦꯕ ꯑꯣꯏꯒꯗꯧꯔꯤꯕꯁꯤ꯫ ꯑꯗꯨꯒ ꯑꯩꯈꯣꯏꯅ ꯁꯤꯒꯤ ꯋꯨꯖꯨꯁꯤ ꯐꯖꯅ ꯃꯄꯨꯡ ꯐꯥꯅ ꯇꯧꯔꯦ, ꯑꯗꯨꯒꯤ ꯃꯇꯨꯡ ꯑꯗꯨꯗ ꯑꯩꯈꯣꯏ ꯅꯃꯥꯖꯀꯤꯅꯦꯕ ꯍꯧꯒꯗꯧꯔꯤꯕꯁꯤ꯫ ꯅꯃꯥꯖꯀꯤ ꯃꯄꯥꯟꯗ ꯐꯔꯖ ꯇꯔꯨꯛ, ꯃꯅꯨꯡꯗ ꯇꯔꯦꯠ, ꯁꯤꯒꯤ 13ꯁꯦ ꯁꯤꯗ ꯑꯃꯨꯛꯀ ꯅꯩꯅꯔꯛꯀꯗꯧꯔꯤꯕꯅꯦꯕ꯫ ꯁꯤꯒꯤ ꯃꯃꯥꯡꯗ ꯑꯩꯈꯣꯏꯅ ꯑꯃꯨꯛꯀ ꯈꯪꯒꯗꯧꯔꯤꯕꯁꯤ ꯋꯨꯖꯨ ꯀꯥꯏꯍꯟꯒꯗꯧꯔꯤꯕ ꯄꯣꯠꯂꯝꯁꯤ ꯀꯌꯥꯅꯣ ꯍꯥꯏꯕꯗꯨ ꯑꯃꯨꯛꯀ ꯅꯩꯅꯈꯤꯅꯤ꯫ ꯋꯨꯖꯨꯗ ꯀꯥꯏꯍꯜꯂꯤꯁꯦ ꯄꯣꯠꯂꯝ ꯅꯤꯄꯥꯟꯅꯦꯕ꯫ ꯁꯤꯗ ꯑꯃꯨꯛꯀ ꯅꯩꯅꯔꯒꯗꯤ ꯃꯊꯪꯒꯤ ꯖꯨꯃꯥꯗ ꯑꯩꯈꯣꯏꯅ ꯅꯩꯅꯒꯗꯧꯔꯤꯁꯤ, ꯋꯨꯖꯨꯗ ꯀꯥꯏꯍꯟꯒꯗꯧꯔꯤꯁꯤ ꯄꯣꯠꯂꯝ ꯅꯤꯄꯥꯟ ꯁꯤ ꯑꯃ, ꯑꯗꯨꯒ ꯋꯨꯖꯨꯒꯤ ꯐꯔꯁ ꯃꯅꯨꯡ ꯃꯄꯥꯟ ꯁꯤ ꯑꯃ, ꯅꯃꯥꯖꯀꯤ꯫ ꯑꯗꯨꯒꯤ ꯃꯇꯨꯡ ꯑꯗꯨꯗ ꯑꯃꯨꯛꯀ ꯀꯔꯤ ꯂꯥꯛꯀꯅꯤ? ꯋꯥꯖꯤꯕꯥꯠ ꯂꯥꯛꯀꯅꯤ, ꯁꯨꯟꯅꯠ 53, 51ꯁꯦ ꯁꯤꯃ ꯅꯩꯅꯔꯛꯈꯤꯅꯤ꯫ ꯁꯤ ꯐꯥꯎꯗꯤ ꯚꯥꯏ, ꯃꯣꯍꯇꯔꯝ ꯖꯨꯒꯣ ꯗꯣꯁꯇꯣ, ꯅꯃꯥꯖ ꯍꯥꯏꯔꯤꯕ ꯄꯣꯠꯁꯛꯇꯤ ꯑꯃꯥꯜ ꯂꯣꯏꯅꯃꯛꯇꯒꯤ ꯈ꯭ꯋꯥꯏꯗꯒꯤ ꯐꯕ, ꯕꯦꯍꯇꯔꯤꯟ ꯑꯣꯏꯕ ꯑꯃꯜꯅꯤ ꯍꯥꯏꯔꯒꯗꯤ, ꯑꯩꯈꯣꯏꯅ ꯈꯔ ꯈꯖꯤꯛꯇ ꯁꯣꯜꯂꯤꯕ, ꯖꯨꯃꯥ ꯈꯛꯇ ꯂꯥꯛꯑꯒ ꯁꯣꯜꯂꯤꯕ ꯍꯖꯔꯥꯠꯁꯤꯡꯗꯣ, ꯑꯗꯨꯁꯨ ꯑꯩꯒꯤ ꯖꯨꯃꯥꯁꯦ ꯍꯌꯦꯡ ꯀꯌꯥꯃꯠꯀꯤ ꯅꯨꯃꯤꯠꯇ ꯚꯥꯏ ꯐꯖꯅ ꯇꯦꯛꯇ ꯀꯥꯏꯗꯅ ꯂꯩꯍꯜꯂꯝꯅꯉꯥꯏꯒꯤꯗꯃꯛꯇ ꯁꯤꯒꯤ ꯅꯃꯥꯖ ꯂꯣꯏꯗ꯭ꯔꯤ ꯐꯥꯎꯒꯤꯁꯦ ꯁꯤꯗ ꯇꯝꯃꯤꯟꯅꯁꯤ꯫